ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯂꯥꯏꯔꯕ ꯄꯥꯈꯪ ꯑꯃꯗꯤ ꯔꯥꯖꯀꯨꯃꯥꯔꯤ꯫ ꯋꯥꯔꯤ ꯑꯁꯤꯕꯨ ꯏꯕꯤꯔꯛꯄꯅ ꯑꯜꯄꯅꯥ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯃꯊꯥꯏ ꯊꯥꯏꯅꯉꯩꯒꯤ ꯃꯇꯝ ꯑꯃꯗ ꯌꯥꯝꯅ ꯐꯖꯔꯕ, ꯆꯥꯎꯔꯕ ꯈꯨꯜ ꯑꯃꯈꯛ ꯂꯩꯔꯝꯃꯤ꯫ ꯃꯤꯁꯨ ꯌꯥꯝꯅ ꯇꯥꯏ, ꯁꯦꯟꯖꯥ ꯊꯨꯝꯖꯥ ꯄꯥꯏꯕ ꯃꯤꯑꯣꯏꯗꯤ ꯌꯥꯝꯅ ꯂꯩꯔꯝꯗꯦ꯫ ꯍꯥꯏꯔꯤꯕ ꯈꯨꯜ ꯑꯗꯨꯗ ꯃꯁꯛ ꯃꯇꯧ ꯌꯥꯝꯅ ꯐꯖꯈ꯭ꯔꯕ ꯄꯥꯈꯪ ꯑꯃꯈꯛ ꯂꯩꯔꯝꯃꯤ꯫ ꯃꯃꯤꯡꯅ ꯏꯕꯣꯍꯜ ꯀꯧꯏ꯫ ꯃꯥꯒꯤ ꯃꯁꯛ ꯌꯥꯝꯅ ꯐꯖꯕ ꯑꯗꯨꯒ ꯃꯥꯒꯤ ꯊꯣꯜꯂꯤꯕ ꯃꯃꯤꯡ ꯑꯗꯨꯒ ꯃꯤꯌꯥꯝꯅ ꯌꯥꯝꯅ ꯆꯥꯟꯅꯗꯦ ꯍꯥꯏꯅ ꯈꯟꯖꯔꯝꯃꯤ꯫ ꯍꯥꯏꯔꯤꯕ ꯈꯨꯜ ꯑꯗꯨꯗ ꯏꯕꯣꯍꯜ ꯃꯁꯛ ꯌꯥꯝꯅ ꯈꯪꯕ ꯃꯥꯏꯕ ꯑꯃꯈꯛ ꯂꯩꯔꯝꯃꯤ꯫ ꯃꯍꯥꯛ ꯃꯤꯌꯥꯝꯅꯗꯤ ꯐꯖꯅ ꯈꯪꯅꯗꯦ, ꯃꯔꯝꯗꯤ ꯃꯍꯥꯛ ꯌꯥꯝꯅ ꯂꯥꯏꯔꯕ ꯃꯤꯑꯣꯏ ꯑꯃꯈꯛꯅꯤ꯫ ꯃꯥꯒꯤ ꯅꯨꯄꯤ ꯑꯃꯗꯤ ꯑꯉꯥꯡꯁꯨ ꯑꯃꯠꯇ ꯂꯩꯖꯗꯦ꯫ ꯅꯥꯏꯇꯣꯝ ꯌꯨꯝ ꯃꯆꯥ ꯑꯃꯗ ꯂꯩꯕꯅꯤ꯫ ꯏꯕꯣꯍꯜꯒꯤ ꯆꯤꯔꯕ ꯃꯇꯝ ꯀꯌꯥꯗ ꯃꯥꯏꯕ ꯅꯥꯎꯕꯅ ꯃꯇꯦꯡ ꯄꯥꯡꯕꯤ, ꯃꯥꯕꯨ ꯊꯧꯅꯥ ꯍꯥꯞꯄꯤ ꯑꯃꯗꯤ ꯏꯕꯣꯍꯜꯅꯁꯨ ꯃꯥꯕꯨ ꯏꯁꯣꯔꯃꯛꯅꯤ ꯈꯟꯗꯨꯅ ꯌꯥꯝꯅ ꯊꯥꯖꯩ꯫ ꯏꯕꯣꯍꯜꯒꯤ ꯃꯃꯥ ꯃꯄꯥ ꯑꯅꯤꯃꯛ ꯂꯩꯇ꯭ꯔꯦ, ꯃꯆꯤꯜ ꯃꯅꯥꯎꯁꯨ ꯑꯅꯤ ꯁꯨꯖꯗꯦ꯫ ꯃꯥꯁꯨ ꯃꯗꯣꯝ ꯍꯤꯡꯖꯕꯅꯤ꯫ ꯍꯣꯠꯅꯕꯗꯤ ꯌꯥꯝꯅ ꯀꯜꯂꯤ꯫ ꯃꯤꯒꯤ ꯂꯧꯎ ꯁꯤꯡꯎꯕ ꯇꯧꯗꯨꯅ ꯁꯦꯜ ꯇꯥꯜꯂꯤ꯫ ꯅꯣꯡꯃꯗꯤ ꯅꯨꯡꯁꯥ ꯈꯔ ꯃꯌꯥꯏ ꯋꯥꯏꯔꯞ ꯁꯥꯕ ꯃꯇꯝꯗꯅꯤ꯫ ꯏꯕꯣꯍꯜ ꯅꯨꯄꯥ ꯑꯅꯤꯒ ꯀꯟꯅ ꯂꯧꯕꯨꯛꯇ ꯊꯕꯛ ꯁꯨꯔꯤ꯫ ꯇꯥꯂꯛ ꯑꯗꯨꯗ ꯀꯦꯕꯤꯁꯅꯥ ꯆꯦꯜꯂꯛꯂꯝꯃꯤ꯫ "ꯏꯕꯣꯍꯜ!" ꯀꯦꯕꯤꯁꯅꯥꯅ ꯆꯦꯜꯂꯛꯄꯗꯨ ꯎꯕꯗ ꯏꯕꯣꯍꯜ ꯑꯃꯗꯤ ꯅꯨꯄꯥ ꯑꯅꯤꯗꯨ ꯌꯦꯡꯅꯩ꯫ ꯅꯨꯄꯥ ꯑꯅꯤꯗꯨꯗꯤ ꯈꯪꯂꯦ ꯀꯦꯕꯤꯁꯅꯥꯒ ꯏꯕꯣꯍꯜꯒ ꯀꯣꯏꯅꯩ ꯍꯥꯏꯕ꯫ ꯀꯦꯕꯤꯁꯅꯥꯅ ꯏꯕꯣꯍꯜꯕꯨ ꯌꯥꯝꯅ ꯄꯥꯝꯖꯩ꯫ ꯏꯕꯣꯍꯜꯅꯁꯨ ꯃꯥꯕꯨ ꯑꯗꯨꯝ ꯅꯨꯡꯁꯤꯕꯤꯔꯝꯃꯤ꯫ ꯃꯈꯣꯏ ꯑꯅꯤꯒꯤ ꯃꯔꯤ ꯂꯩꯀꯥꯏꯒꯤ ꯃꯤꯅꯁꯨ ꯈꯪꯏ꯫ ꯀꯦꯕꯤꯁꯅꯥ ꯂꯥꯛꯄꯗꯨ ꯎꯕꯗ ꯃꯔꯨꯞ ꯑꯅꯤꯗꯨ ꯂꯛꯅꯔꯛꯏ꯫ "ꯂꯥꯛꯑꯦꯗꯣ, ꯂꯥꯛꯑꯦꯗꯣ꯫ ꯃꯤꯒꯤꯗꯤ ꯅꯨꯡꯁꯥ ꯈꯤꯇꯪ ꯁꯥꯕꯒ꯫" ꯇꯣꯝꯕꯅ ꯑꯃꯨꯛ ꯍꯥꯏꯔꯛꯏ, "ꯁꯤꯅꯤꯅꯦ ꯁꯛ ꯐꯖꯕ ꯃꯤꯒꯤ ꯀꯥꯟꯅꯕ ꯍꯥꯏꯁꯦ꯫ ꯑꯩꯈꯣꯏꯒꯤ ꯂꯥꯏꯕꯛꯁꯤꯗꯗꯤ ꯇꯝꯕꯤꯔꯝꯗ꯭ꯔꯦꯗꯣ꯫ ꯂꯥꯏꯕꯛꯁꯦ ꯑꯣꯟꯊꯣꯛꯅ ꯊꯤꯈ꯭ꯔꯦꯗꯀꯣ꯫" "ꯊꯤꯕ ꯍꯥꯏꯕꯨ ꯍꯥꯏꯒꯠꯇꯅ ꯌꯥꯗ꯭ꯔꯕꯅꯤꯅꯦ꯫ ꯅꯨꯡꯁꯥꯁꯤꯗꯒ ꯁꯨꯕꯒ ꯏꯇꯥꯎ ꯏꯕꯣꯍꯜꯒꯤ ꯀꯨꯆꯨꯁꯤꯅ ꯀꯔꯤꯅꯣ? ꯀꯔꯤꯕꯨ ꯄꯨꯕꯅꯣ ꯈꯪꯗꯦ꯫ ꯐꯅ ꯌꯥꯝꯅ ꯅꯨꯡꯁꯥꯗ ꯁꯨꯔꯁꯨ ꯆꯠꯂꯁꯨ ꯃꯌꯦꯡ ꯁꯨꯛꯇꯥ ꯇꯥꯗꯦ꯫ ꯑꯉꯧꯕꯁꯦ ꯑꯗꯨꯝ ꯂꯩ꯫" ꯃꯥꯕꯨ ꯁꯦꯝꯃꯛꯄ ꯂꯥꯏꯗꯨꯒ ꯑꯩꯕꯨ ꯁꯦꯝꯃꯛꯄ ꯂꯥꯏꯗꯨꯒ ꯃꯥꯟꯅꯗꯕ ꯖꯥꯠꯂꯥ? ꯈꯦꯠꯅꯔꯝ ꯇꯥꯔꯤ꯫ ꯀꯥꯟꯅꯔꯣꯏ, ꯀꯥꯟꯅꯔꯣꯏ꯫ ꯁꯦꯜꯗꯣ ꯀꯟꯅ ꯑꯗꯨꯝ ꯇꯥꯟꯁꯤꯜꯂꯨ꯫ ꯑꯗꯨꯒ ꯃꯥꯏꯕ ꯑꯃ ꯇꯥꯟꯅꯔꯣ꯫ ꯀꯨꯆꯨ ꯉꯧꯊꯣꯛꯅꯕ ꯂꯥꯏꯋꯥ ꯈꯔ ꯇꯥꯛꯄꯤꯌꯨ ꯍꯥꯏꯔꯨꯆꯣ꯫ ꯑꯗꯨꯅ ꯐꯔꯅꯤ꯫" ꯊꯣꯝꯕꯅ, "ꯑꯦ, ꯑꯩ ꯈꯛꯇ ꯍꯥꯏꯔꯤꯁꯤꯕꯨ ꯅꯪꯁꯨ ꯃꯔꯨꯅꯤ꯫ ꯑꯩꯅꯕꯨ ꯀꯨꯆꯨꯒꯤ ꯋꯥꯗꯤ ꯈꯔ ꯉꯥꯜꯂꯤ꯫ ꯅꯪꯗꯤ ꯌꯥꯗ꯭ꯔꯕꯅꯤ꯫ ꯅꯨꯄꯤ ꯑꯝꯇꯅ ꯌꯥꯕꯤꯔꯛꯇ꯭ꯔꯕꯗꯣ꯫ ꯀꯤꯗꯅ ꯆꯦꯟꯈ꯭ꯔꯤꯗꯣ꯫ ꯅꯨꯃꯤꯗꯥꯡꯗꯗꯤ ꯌꯥ ꯉꯥꯛꯇꯕꯨ ꯎꯏꯅꯦ꯫" "ꯏꯁꯥ ꯃꯨꯔꯁꯨ ꯔꯥꯁꯤꯗꯤ ꯑꯩꯅ ꯍꯦꯜꯂꯤ꯫ ꯅꯉꯣꯟꯗꯒꯤ ꯃꯤꯅ ꯉꯥꯎꯅꯔꯤꯅꯤ꯫ ꯉꯥꯎꯕ ꯈꯛꯇꯅ ꯑꯣꯏꯕ ꯌꯥꯕ꯭ꯔꯣ? ꯇꯥꯏꯕꯪꯄꯥꯜꯁꯤꯗ ꯐꯪꯈꯤꯅꯤ ꯑꯩꯒꯤꯁꯨ ꯅꯨꯄꯤ ꯑꯃ꯫" ꯃꯈꯣꯏ ꯑꯅꯤꯒꯤ ꯋꯥꯔꯤꯗꯨꯗ ꯏꯕꯣꯍꯜꯅ, "ꯑꯁ, ꯌꯥꯔꯦꯍꯦ ꯅꯣꯏ ꯑꯅꯤꯒꯤ ꯋꯥꯔꯤꯁꯤꯗꯤ꯫ ꯋꯥꯔꯦ ꯑꯋꯣꯏꯕ, ꯇꯥꯕ ꯌꯥꯗ꯭ꯔꯦ꯫ ꯑꯣ ꯏꯕꯨꯡꯉꯣ, ꯅꯪꯅꯗꯤ ꯊꯤꯕꯒꯤ ꯑꯋꯥꯕꯁꯦ ꯈꯪꯉꯔꯣꯏꯗꯣ꯫ ꯋꯥꯈ꯭ꯔꯕꯖꯥꯠꯅꯤ ꯃꯩꯆꯥꯛꯁꯦ ꯈꯥꯡꯅꯕ ꯍꯣꯠꯅꯕꯗ꯫" ꯏꯕꯣꯍꯜꯅ ꯈꯨꯝꯂꯛꯏ, "ꯅꯨꯡꯁꯤꯕ ꯍꯥꯏꯕꯁꯤꯗꯤꯅꯦ, ꯁꯛꯇ ꯅꯠꯇꯕꯅꯤ, ꯇꯥꯟꯅꯕꯗ ꯀꯜꯂꯨ, ꯑꯗꯨꯝ ꯌꯥꯖꯔꯛꯆꯅꯤ꯫" ꯊꯣꯝꯕꯅ, "ꯊꯤꯕ ꯑꯩꯈꯣꯏꯅ ꯅꯨꯄꯤ ꯌꯥꯅꯅꯕ ꯇꯛꯁꯤꯟꯕ, ꯑꯊꯤꯕ ꯅꯨꯄꯤꯅ ꯐꯖꯕ ꯅꯨꯄꯥꯗ ꯌꯥꯅꯅꯕ ꯇꯛꯁꯤꯟꯕ꯫ ꯑꯁ, ꯑꯣꯟꯅ ꯇꯩꯅꯔꯒ ꯂꯩꯔꯦꯅꯦ ꯄꯨꯟꯁꯤꯁꯦ꯫" "ꯑꯗꯨꯗꯤ ꯍꯥꯏꯅꯨꯗ꯫ ꯀꯦꯕꯤꯁꯅꯥꯕꯨ ꯀꯅꯥꯅ ꯊꯤ ꯍꯥꯏꯅꯣ? ꯑꯁꯨꯛ ꯐꯖꯔꯤꯁꯤꯕꯣ? ꯑꯩꯒꯤ ꯃꯤꯠꯇꯗꯤ ꯁꯅꯥꯒꯨꯝꯕꯅꯤ꯫" "ꯐꯖꯔꯛꯈꯤꯅꯤ ꯅꯪꯒꯤ ꯃꯤꯠꯇꯗꯤ꯫ ꯌꯥꯔꯦꯁꯦ, ꯃꯁꯤꯒꯤ ꯋꯥꯔꯤꯁꯦ ꯁꯥꯟꯅꯔꯒꯨꯝꯁꯦ꯫ ꯃꯥ ꯂꯥꯛꯏꯁꯦ ꯀꯩꯒꯤꯅꯣ ꯑꯝꯇ ꯍꯪꯉꯨꯈꯤꯒꯦ꯫ ꯀꯨꯏꯔꯣꯏꯌꯦ꯫ ꯊꯕꯛ ꯍꯧꯔꯝꯃꯣꯀꯣ꯫" "ꯆꯨꯝꯃꯦ, ꯆꯨꯝꯃꯦ꯫ ꯍꯪꯕ ꯂꯥꯛꯄꯗꯤ ꯃꯥꯟꯗꯦꯀꯣ, ꯃꯈꯨꯠꯇ ꯀꯩꯅꯣꯝꯃ ꯄꯥꯏꯔꯒ ꯆꯦꯜꯂꯛꯏꯁꯦ꯫ ꯅꯥꯇꯣꯝꯇꯗꯤ ꯆꯥꯈꯤꯅꯨ꯫ ꯑꯩꯈꯣꯏꯁꯨ ꯁꯔꯨꯛ ꯊꯨꯡꯉꯛꯎꯀꯣ, ꯋꯥꯕꯅ ꯇꯠꯂꯖꯥꯠꯅꯤ꯫ ꯅꯠꯇ꯭ꯔꯗꯤ ꯑꯩꯈꯣꯏꯁꯨ ꯃꯇꯝ ꯂꯥꯛꯑꯀꯥꯟꯗ ꯅꯤꯡꯉꯝꯖꯍꯧꯔꯣꯏ꯫ ꯑꯁ, ꯅꯣꯏ ꯑꯅꯤꯁꯤꯗꯤꯕ꯫" ꯏꯕꯣꯍꯜꯗꯨ ꯂꯧꯔꯤ ꯇꯝꯅ ꯆꯠꯈꯤꯔꯝꯃꯤ꯫ ꯀꯦꯕꯤꯁꯅꯥꯁꯨ ꯉꯥꯏꯗꯨꯅ ꯂꯩꯔꯝꯃꯤ꯫ "ꯑꯩ ꯂꯥꯛꯑꯗꯤ ꯊꯨꯅ ꯂꯥꯛꯎ ꯌꯥꯗ꯭ꯔꯣ? ꯋꯥꯔꯤ ꯑꯃꯨꯛ ꯁꯥꯟꯅꯗꯅ꯫" "ꯌꯥꯗꯗꯣꯏꯅꯤ꯫ ꯀꯩꯅꯣ ꯅꯪ ꯄꯨꯔꯛꯏꯁꯤꯕꯣ?" "ꯆꯥꯅꯕꯅꯤ ꯀꯩꯅꯣ꯫ ꯅꯪꯅ ꯄꯪꯄꯨꯗ ꯄꯨꯔꯛꯑꯦ꯫ ꯁꯣꯝꯗ ꯑꯅꯤꯁꯤꯅ ꯑꯩꯉꯣꯟꯗ ꯁꯥꯟꯅꯕꯗ ꯂꯣꯏꯔꯦ꯫" "ꯍꯥꯏꯅꯤꯡ ꯍꯥꯏꯖꯁꯅꯨ, ꯃꯣꯏꯗꯤ ꯂꯩꯇꯗꯨꯅ ꯇꯧꯔꯤꯅꯤ꯫ ꯂꯩꯔꯕ ꯑꯩꯈꯣꯏꯗꯤ ꯑꯗꯨꯝ ꯅꯨꯡꯁꯤꯅꯕ ꯇꯥꯕ꯫" ꯏꯕꯣꯍꯜ ꯃꯈ꯭ꯋꯥꯡ ꯃꯦꯠꯂꯒ, "ꯅꯪꯁꯦ ꯂꯥꯏꯔꯕ ꯑꯩꯉꯣꯟꯗ ꯂꯩꯒꯦ ꯈꯜꯂꯤꯁꯦ ꯀꯩꯒꯤꯅꯣꯕ? ꯁꯦꯜ ꯄꯥꯏꯕ ꯅꯨꯄꯥꯁꯨ ꯃꯌꯥꯝ ꯂꯩꯔꯤ, ꯃꯣꯏꯗ ꯅꯨꯡꯉꯥꯏꯅ ꯂꯩꯒꯦꯗꯤ ꯍꯥꯏꯗꯦ꯫" ꯀꯦꯕꯤꯁꯅꯥ ꯏꯕꯣꯍꯜꯒꯤ ꯃꯁꯝꯗꯨ ꯆꯤꯡꯂꯛꯏ꯫ "ꯀꯔꯤꯕ? ꯅꯪꯒꯤꯁꯦ ꯑꯩ ꯄꯥꯝꯃꯛꯇ꯭ꯔꯤꯔꯕ? ꯅꯍꯥꯟꯈꯩ ꯍꯥꯏꯗꯕ ꯋꯥ ꯉꯥꯛꯇ꯫ ꯑꯇꯣꯞꯄ ꯅꯨꯄꯤꯒ ꯂꯩꯔꯕꯕ? ꯅꯔꯣꯟ ꯆꯨꯝꯃꯨ, ꯑꯣꯏꯗꯕ ꯉꯥꯡꯒꯅꯨ꯫ ꯅꯥꯊꯩꯅꯕ ꯍꯣꯠꯅꯔꯤꯗꯣ ꯌꯥꯝ ꯀꯥꯏꯅꯅꯤꯡꯉꯕꯣ ꯑꯩꯒ? ꯌꯥꯝ ꯍꯩꯅꯗ꯭ꯔꯕꯕ?" "ꯑꯁ, ꯅꯪꯁꯤꯗꯤꯕ, ꯁꯥꯎꯒꯟꯈ꯭ꯔꯦꯍꯦ, ꯐꯥꯒꯤ ꯇꯧꯕꯅꯦꯕ꯫ ꯅꯪ ꯅꯠꯇꯕ ꯑꯇꯣꯞꯄ ꯅꯨꯄꯤꯒ ꯎꯅꯕ ꯆꯠꯃꯤꯟꯅꯕ ꯎꯈ꯭ꯔꯕꯣ?" "ꯑꯗꯨꯗꯤ ꯀꯩꯒꯤ ꯑꯩꯒꯤ ꯊꯃꯣꯏ ꯀꯥꯏꯅꯅꯕ ꯋꯥ ꯍꯥꯏꯔꯤꯅꯣ?" ꯋꯥꯁꯤ ꯍꯥꯏꯔꯒ ꯀꯦꯕꯤꯁꯅꯥꯗꯣ ꯑꯣꯟꯊꯣꯛꯇꯨꯅ ꯂꯩꯈꯤꯔꯝꯃꯤ꯫ "ꯍꯩꯃꯥ, ꯁꯥꯎꯔꯅꯨꯕꯁꯦ, ꯐꯥꯒꯤ ꯇꯧꯕꯅꯦꯕ꯫ ꯑꯩꯗꯤ ꯅꯪ ꯅꯠꯇ꯭ꯔꯗꯤ ꯀꯅꯥꯝꯇꯗ ꯂꯨꯍꯣꯡꯉꯔꯣꯏꯅ ꯂꯦꯞꯆꯔꯕꯅꯤ꯫ ꯅꯪ ꯈꯛꯇꯅꯤ ꯑꯩꯅ ꯄꯥꯝꯖꯕ ꯅꯨꯄꯤ ꯍꯥꯏꯕꯕꯨ꯫" "ꯊꯥꯖꯗꯦ ꯆꯤꯟꯊꯤꯕ, ꯅꯪꯅꯦ ꯌꯥꯔꯦ ꯍꯥꯏꯁꯤꯅꯤ꯫" ꯏꯕꯣꯍꯜ ꯃꯤ ꯌꯦꯡꯉꯤ, ꯃꯤ ꯂꯩꯇꯕ ꯇꯥꯟꯖꯥ ꯌꯦꯡꯂꯒ ꯃꯥꯒꯤ ꯃꯈꯨꯠ ꯄꯥꯏꯁꯤꯜꯂꯛꯏ꯫ ꯈꯨꯠꯁꯤꯅ ꯃꯔꯣꯜ ꯑꯃ ꯊꯣꯠꯂꯤꯕ, ꯃꯥꯏꯊꯣꯡꯅ ꯃꯔꯣꯜ ꯑꯃ ꯊꯣꯠꯂꯤꯕ, ꯊꯃꯣꯏꯅ ꯃꯔꯣꯜ ꯑꯃ ꯊꯣꯠꯂꯤꯕ꯫ ꯊꯃꯣꯏꯒꯁꯦ ꯄꯨꯝꯊꯣꯠ ꯊꯣꯠꯍꯜꯂꯦ꯫ ꯂꯩꯕꯥꯛꯀꯨꯝꯅ ꯀꯜꯂꯝꯕꯁꯦ ꯂꯣꯏꯅ ꯊꯣꯠꯍꯜꯂꯦ ꯅꯪꯅ꯫ ꯌꯥꯔꯦ, ꯊꯦꯝꯕꯤꯔꯅꯨ꯫ ꯅꯪꯗꯤꯅꯦ, ꯅꯣꯡꯃꯗ ꯑꯩꯉꯣꯟꯗ ꯅꯨꯡꯁꯤ ꯅꯨꯡꯁꯤꯕ ꯋꯥꯒ ꯑꯝꯇ ꯍꯥꯏꯗꯦ꯫ ꯅꯨꯡꯁꯤꯕ ꯃꯁꯛ ꯈꯪꯗꯕ ꯄꯥꯈꯪꯅꯦ ꯅꯪꯁꯦ꯫ ꯅꯣꯡꯃꯗ ꯀꯣꯏꯕ ꯆꯠꯂꯨꯁꯤꯁꯨ ꯌꯥꯗꯦ꯫ ꯊꯕꯛꯇ ꯍꯥꯏ ꯂꯩ꯫ ꯅꯪꯅꯦ, ꯊꯕꯛ ꯇꯧꯔꯒ ꯑꯗꯨꯝ ꯂꯩꯍꯧꯔꯣ꯫ ꯍꯩꯃꯥ, ꯅꯪꯁꯤꯗꯤ ꯁꯥꯎꯒꯟꯈ꯭ꯔꯦꯍꯦ꯫ ꯁꯦꯜ ꯇꯥꯜꯂꯤꯁꯤꯕꯨ ꯑꯩ ꯏꯇꯣꯝꯇꯒꯤ ꯑꯣꯏꯗꯣꯏꯔꯣ? ꯅꯪꯒꯤꯁꯨ ꯌꯥꯎꯗꯣꯏ ꯅꯠꯇ꯭ꯔꯣ? ꯈꯪꯗꯦ, ꯈꯪꯗꯦ, ꯑꯩ ꯆꯠꯂꯦ꯫ ꯁꯦ, ꯆꯥꯍꯧꯔꯣ꯫ ꯀꯦꯕꯤꯁꯅꯥꯗꯨ ꯆꯠꯈ꯭ꯔꯦ꯫ ꯏꯕꯣꯍꯜ ꯁꯣꯔ ꯁꯥꯡꯅ ꯍꯣꯟꯊꯔꯒ ꯂꯩꯍꯧꯏ꯫ ꯏꯕꯣꯍꯜꯅ ꯆꯥꯅꯕꯗꯨ ꯄꯨꯔꯒ ꯂꯥꯛꯏ꯫ "ꯀꯔꯤ ꯀꯔꯤꯅꯣ ꯄꯨꯔꯛꯏꯗꯨꯕꯣ? ꯆꯥꯔꯁꯦ꯫" "ꯆꯥꯕꯒꯤ ꯂꯥꯏꯔꯤꯗ ꯁꯥꯎꯔꯒ ꯆꯠꯈ꯭ꯔꯦ ꯑꯩꯅ ꯋꯥꯆꯣꯏ ꯉꯥꯡꯉꯨꯕꯒꯤ꯫" "ꯆꯥꯅꯤꯡꯗ꯭ꯔꯗꯤ ꯐꯔꯦꯗ, ꯑꯩꯈꯣꯏ ꯆꯥꯊꯣꯛꯀꯦ꯫" "ꯏꯕꯨꯡꯉꯣ, ꯌꯥꯝ ꯈꯜꯂꯨꯅꯨ꯫ ꯅꯨꯄꯤꯅ ꯁꯥꯎꯕꯕꯨ ꯀꯌꯥꯝ ꯀꯨꯏꯅ ꯁꯥꯎꯗꯣꯏꯅꯣ? ꯉꯥꯏꯍꯥꯛꯀꯤꯅꯤ꯫ ꯅꯪꯁꯨ ꯅꯣꯡꯃꯇ ꯃꯇꯝꯗꯣ ꯀꯥꯏꯊꯣꯛꯄꯤꯔꯒ ꯃꯤꯅ ꯍꯔꯥꯎ ꯍꯔꯥꯎ ꯆꯥꯅꯅꯕ ꯊꯤꯟꯕꯤꯔꯛꯏꯁꯦ ꯅꯨꯡꯁꯤꯗ꯭ꯔꯣ? ꯂꯥꯏꯕꯛ ꯊꯤꯗꯅ ꯑꯇꯣꯞꯄꯗ ꯆꯦꯟꯊꯣꯛꯈ꯭ꯔꯗꯤ ꯐꯖꯅꯤꯅ ꯆꯦꯛꯁꯤꯟꯖꯧ ꯍꯥꯏꯁꯤꯅꯤ꯫ ꯊꯕꯛꯁꯦ ꯍꯦꯛꯇ ꯅꯣꯡꯃꯇ ꯍꯥꯡꯗꯦ ꯇꯧꯔꯤꯁꯦ꯫ ꯍꯌꯦꯡꯁꯤꯕꯨ ꯀꯥꯏꯊꯣꯛꯑꯁꯤ꯫ ꯁꯦꯜꯅꯒ ꯃꯊꯥ ꯁꯥꯕꯒ꯫ ꯑꯣ, ꯌꯥꯝ ꯈꯜꯂꯨꯔꯅꯨꯋꯣ꯫ ꯍꯌꯦꯡ ꯀꯥꯏꯊꯣꯛꯑꯒ ꯆꯠꯃꯤꯟꯅꯔꯨꯔꯣ꯫ ꯍꯣꯔꯦꯟꯅꯦ, ꯑꯩꯈꯣꯏꯅ ꯍꯟꯈꯤꯕꯗ ꯃꯉꯣꯟꯗ ꯍꯥꯏꯕꯤꯔꯝꯃꯒꯦ ꯎꯅꯕ ꯊꯣꯛꯂꯛꯅꯕ꯫" "ꯍꯣꯏꯁꯦ, ꯑꯗꯨꯅ ꯐꯔꯅꯤ꯫" ꯀꯦꯕꯤ ꯁꯅꯥꯅ ꯄꯨꯔꯛꯂꯤꯕꯗꯨ ꯄꯨꯟꯅ ꯆꯥꯃꯤꯟꯅꯔꯦ꯫ ꯑꯁꯨꯝꯅ ꯃꯇꯝꯁꯨ ꯊꯦꯡꯖꯤꯟꯈ꯭ꯔꯦ, ꯃꯈꯣꯏꯁꯨ ꯍꯟꯅꯈ꯭ꯔꯦ꯫ ꯅꯨꯄꯥ ꯑꯅꯤꯗꯨ ꯀꯦꯕꯤ ꯁꯅꯥꯒ ꯌꯨꯝ ꯅꯛꯅꯕꯅꯤꯅ ꯂꯝꯕꯤꯗ ꯂꯥꯛꯄꯗ ꯅꯨꯃꯤꯗꯥꯡ ꯋꯥꯏꯔꯝꯒꯤ ꯀꯩꯊꯦꯜ ꯊꯣꯛꯂꯛꯄꯗ ꯊꯦꯡꯅꯗꯨꯅ ꯍꯥꯏꯔꯝꯃꯤ꯫ ꯀꯦꯕꯤ ꯁꯅꯥꯁꯨ ꯋꯥꯗꯨꯗ ꯌꯥꯝꯅ ꯍꯔꯥꯎꯖꯔꯝꯃꯤ꯫ ꯑꯁꯨꯝꯅ ꯃꯊꯪꯒꯤ ꯅꯨꯃꯤꯠꯇꯗꯤ ꯃꯈꯣꯏ ꯑꯅꯤꯗꯨ ꯎꯅꯔꯦ꯫ ꯉꯁꯤꯗꯤ ꯂꯧꯕꯨꯛ ꯀꯨꯝꯕꯒꯤ ꯐꯤꯖꯣꯜ ꯁꯦꯠꯂꯛꯇꯕꯅꯤꯅ ꯈꯔꯗꯤ ꯃꯁꯥꯗꯣ ꯅꯥꯟꯅ ꯎꯔꯦ꯫ ꯃꯁꯛꯅꯒ ꯐꯖꯕꯒ ꯂꯝꯕꯤꯗ ꯅꯨꯄꯤꯅꯁꯨ ꯌꯦꯡꯅꯍꯧꯏ꯫ ꯈꯝꯕꯜ ꯆꯥꯎꯕꯤ ꯀꯦꯕꯤ ꯁꯅꯥꯗꯤ ꯏꯕꯣꯍꯜꯒꯤ ꯃꯈꯨꯠ ꯑꯗꯨ ꯄꯥꯏꯁꯤꯜꯂꯒ ꯆꯠꯂꯝꯃꯤ꯫ ꯑꯁꯨꯝꯅ ꯃꯈꯣꯏ ꯑꯅꯤ ꯎꯃꯪꯒꯤ ꯑꯆꯤꯛꯄ ꯂꯣꯛ ꯑꯃꯗ ꯂꯥꯛꯃꯤꯟꯅꯔꯝꯃꯤ꯫ ꯑꯗꯨꯒ ꯅꯨꯡꯄꯥꯛ ꯑꯃꯗ ꯐꯝꯊꯃꯤꯟꯅꯔꯦ꯫ "ꯉꯁꯤꯒꯤ ꯅꯨꯃꯤꯠꯁꯤꯗ ꯉꯥꯏꯕꯗ ꯊꯥ ꯀꯌꯥꯅꯣ ꯆꯪꯉꯤꯁꯦ? ꯑꯁꯨꯛ ꯐꯖꯕ ꯃꯐꯝꯁꯦ ꯌꯦꯡꯅꯤꯡꯗ꯭ꯔꯣ?" "ꯍꯣꯏ, ꯌꯦꯡꯅꯤꯡꯉꯦ꯫ ꯑꯗꯨꯁꯨ ꯅꯪꯒ ꯐꯝꯃꯤꯟꯅꯔꯒ꯫ ꯊꯕꯛꯁꯤꯅ ꯌꯥꯗꯗꯨꯅ ꯇꯧꯔꯤꯅꯤ꯫ ꯑꯗꯣ ꯑꯩꯈꯣꯏ ꯑꯅꯤ ꯀꯔꯝ ꯀꯥꯟꯗ ꯂꯨꯍꯣꯡꯁꯦ ꯍꯥꯏꯅꯣ? ꯆꯍꯤꯁꯨ 27 ꯂꯣꯏꯅ ꯁꯨꯅꯔꯦ, ꯑꯉꯥꯡꯁꯨ ꯑꯝꯇ ꯅꯠꯇ꯭ꯔꯦ꯫" "ꯍꯟꯗꯛ ꯆꯍꯤꯁꯤꯃꯗꯤ ꯌꯥꯗ꯭ꯔꯦ, ꯃꯊꯪ ꯆꯍꯤꯗ ꯑꯣꯏꯅ ꯂꯨꯍꯣꯡꯉꯁꯤ꯫ ꯌꯨꯝꯁꯨ ꯈꯔ ꯁꯦꯝꯖꯤꯟꯒꯦ, ꯑꯩꯒꯤ ꯅꯨꯄꯤꯅ ꯂꯩꯕꯗ ꯅꯨꯡꯉꯥꯏꯅꯕ꯫" "ꯌꯨꯝ ꯊꯤꯕ ꯐꯖꯕ ꯑꯩꯒꯤꯗꯤ ꯀꯩꯁꯨ ꯈꯟꯗꯦ꯫ ꯅꯪ ꯈꯛꯇꯅꯤ ꯃꯔꯨ ꯑꯣꯏꯅ ꯈꯟꯖꯕ꯫" "ꯑꯩꯁꯨ ꯈꯪꯉꯤꯗ, ꯑꯗꯨ ꯑꯣꯏꯔꯁꯨ ꯑꯩꯒꯤꯗꯤ ꯅꯪ ꯅꯨꯡꯉꯥꯏꯅ ꯊꯝꯗꯕ ꯌꯥꯗꯦ꯫ ꯑꯩꯒꯤ ꯅꯨꯄꯤꯗꯤ ꯃꯍꯥꯔꯥꯅꯤꯒꯨꯝꯅ ꯂꯩꯍꯟꯗꯣꯏꯅꯤ꯫" "ꯅꯪꯁꯦ ꯉꯁꯤꯗ ꯍꯦꯟꯅ ꯅꯨꯡꯁꯤꯔꯛꯏ꯫ ꯋꯥꯈꯜꯁꯦ ꯌꯥꯝ ꯅꯨꯡꯉꯥꯏ꯫" "ꯅꯨꯡꯉꯥꯏꯅ ꯂꯩꯒꯗꯕꯅꯤ꯫ ꯅꯪꯅ ꯅꯨꯡꯉꯥꯏꯔꯗꯤ ꯑꯩꯁꯨ ꯅꯨꯡꯉꯥꯏꯔꯕꯅꯤ꯫ ꯅꯪꯅ ꯅꯨꯡꯉꯥꯏꯇ꯭ꯔꯗꯤ ꯑꯩꯁꯨ ꯅꯨꯡꯉꯥꯏꯇ꯭ꯔꯦ꯫ ꯋꯥꯈꯜꯁꯦ ꯆꯃꯝꯅꯩ꯫" "ꯑꯗꯨꯗꯤ ꯑꯩ ꯑꯗꯨꯝ ꯅꯣꯛꯑꯒ ꯂꯩꯔꯒꯦꯀꯣ?" "ꯎꯝ, ꯂꯩꯔꯣ꯫" ꯋꯥꯁꯦ ꯍꯥꯏꯔꯒ ꯃꯈꯣꯏ ꯑꯅꯤꯗꯨ ꯅꯣꯛꯃꯤꯟꯅꯩ꯫ ꯑꯁꯨꯝꯅ ꯉꯥꯏꯍꯥꯛ ꯋꯥꯔꯤ ꯋꯥꯇꯥꯏ ꯁꯥꯟꯅꯃꯤꯟꯅꯔꯝꯂꯕ ꯃꯇꯨꯡꯗ ꯃꯌꯨꯝꯗ ꯍꯟꯅꯈ꯭ꯔꯦ꯫ ꯑꯁꯨꯝꯅ ꯃꯈꯣꯏ ꯑꯅꯤ ꯅꯨꯡꯁꯤ ꯃꯔꯤ ꯆꯦꯠꯁꯤꯟꯅꯩ, ꯊꯥꯗꯣꯛꯅꯗꯦ, ꯑꯃꯅ ꯑꯃꯕꯨ ꯄꯨꯛꯅꯤꯡ ꯊꯧꯒꯠꯅꯩ꯫ ꯏꯕꯣꯍꯜꯁꯨ ꯃꯥꯅ ꯇꯥꯟꯕ ꯁꯦꯜ ꯑꯗꯨꯅ ꯈꯖꯤꯛ ꯈꯖꯤꯛ ꯅꯣꯡꯃ ꯅꯣꯡꯃꯒꯤ ꯌꯨꯝ ꯁꯦꯝꯖꯤꯟꯕ ꯍꯧꯔꯛꯏ꯫ ꯌꯨꯝꯒꯤ ꯅꯥꯀꯟꯗ ꯂꯩꯕ ꯑꯃꯟꯕ ꯁꯪ ꯃꯆꯥ ꯑꯗꯨ ꯁꯤꯗꯣꯛꯂꯝꯃꯤ, ꯑꯗꯨꯒ ꯏꯪꯈꯣꯜ ꯑꯣꯏꯅ ꯑꯣꯟꯊꯣꯛꯂꯝꯃꯤ꯫ ꯑꯗꯨꯒ ꯌꯨꯝꯒꯤ ꯃꯅꯤꯡꯗ ꯆꯥꯛꯈꯨꯝ ꯃꯆꯥ ꯑꯃ ꯁꯦꯝꯖꯤꯜꯂꯤ꯫ ꯃꯅꯥ ꯃꯁꯤꯡ ꯊꯥꯖꯤꯜꯂꯒ ꯍꯧꯖꯤꯛꯇꯤ ꯌꯦꯡꯕꯗ ꯃꯑꯣꯡ ꯑꯣꯟꯊꯣꯛꯅ ꯇꯥꯈ꯭ꯔꯦ꯫ ꯀꯦꯕꯤꯁꯅꯥꯁꯨ ꯂꯝꯕꯤꯗ ꯏꯁꯤꯡ ꯁꯣꯛꯄ ꯆꯠꯄꯗ ꯍꯥꯏꯐꯦꯠ ꯍꯥꯏꯐꯦꯠ ꯌꯨꯝꯒꯤ ꯑꯍꯣꯡꯕ ꯌꯦꯡꯉꯒ ꯆꯠꯂꯤ꯫ ꯅꯣꯛꯃꯤ ꯅꯣꯛꯃꯤ ꯇꯧꯏ, ꯑꯃꯨꯛ ꯑꯃꯨꯛ ꯏꯕꯣꯍꯜꯒ ꯃꯤꯠꯆꯥꯟꯅꯩ, ꯅꯣꯛꯃꯤꯟꯅꯩ꯫ ꯋꯥꯈꯜꯗꯤ ꯌꯥꯝꯅ ꯅꯨꯡꯉꯥꯏꯅꯔꯤ ꯃꯈꯣꯏ ꯑꯅꯤ꯫ ꯑꯁꯨꯝꯅ ꯁꯨꯝ ꯆꯞ ꯆꯥꯅ ꯆꯍꯤ ꯑꯃ ꯍꯧꯖꯤꯟꯈ꯭ꯔꯦ꯫ ꯏꯕꯣꯍꯜꯅ ꯁꯦꯜ ꯈꯔꯗꯤ ꯇꯨꯡꯁꯤꯟꯖꯔꯦ꯫ ꯃꯈꯣꯏ ꯑꯅꯤꯒꯤ ꯂꯨꯍꯣꯡꯕꯒꯤ ꯃꯇꯝ ꯂꯦꯞꯅꯔꯦ꯫ ꯀꯦꯕꯤꯁꯅꯥꯒꯤ ꯑꯍꯜ ꯑꯅꯤ ꯑꯗꯨꯁꯨ ꯏꯕꯣꯍꯜ ꯍꯣꯠꯅꯕ ꯀꯟꯕ ꯃꯤꯑꯣꯏꯅꯤ ꯈꯪꯕꯅ ꯑꯍꯜ ꯑꯃꯠꯇ ꯂꯩꯇ꯭ꯔꯕꯁꯨ ꯍꯔꯥꯎꯅ ꯌꯥꯔꯛꯏ꯫ ꯃꯈꯣꯏ ꯑꯅꯤꯒꯤ ꯑꯐꯕ ꯅꯨꯃꯤꯠ ꯑꯃꯗ ꯂꯦꯞꯄꯤꯔꯝꯃꯤ, ꯑꯗꯨꯒ ꯂꯨꯍꯣꯡꯊꯣꯛꯄꯤꯔꯦ꯫ ꯅꯨꯡꯁꯤ ꯄꯟꯊꯨꯡ ꯌꯧꯔꯦꯗꯣ ꯍꯧꯖꯤꯛꯇꯤ꯫ ꯂꯨꯍꯣꯡꯂꯦ ꯍꯥꯏꯗꯨꯅ ꯀꯦꯕꯤꯁꯅꯥ ꯃꯄꯨꯔꯣꯏꯕ ꯅꯨꯡꯁꯤꯕ ꯍꯟꯊꯕ ꯂꯩꯇꯦ, ꯍꯦꯟꯅ ꯃꯔꯤ ꯆꯦꯠꯁꯤꯜꯂꯤ꯫ ꯑꯁꯨꯝꯅ ꯁꯨꯝ ꯃꯇꯝ ꯈꯔ ꯍꯧꯈ꯭ꯔꯦ꯫ ꯍꯧꯖꯤꯛꯇꯤ ꯃꯈꯣꯏ ꯑꯅꯤꯒꯤ ꯅꯨꯡꯁꯤꯔꯕ ꯃꯆꯥꯅꯨꯄꯥ ꯑꯃ ꯐꯪꯖꯔꯦ꯫ ꯑꯉꯥꯡꯒꯤ ꯏꯄꯥꯟꯗꯤ ꯂꯣꯏꯁꯤꯟꯈ꯭ꯔꯦ꯫ ꯃꯊꯪꯒꯤ ꯅꯨꯃꯤꯠꯇꯅꯤ꯫ ꯏꯕꯣꯍꯜ ꯃꯆꯥꯒꯤ ꯃꯅꯥꯛꯇ ꯐꯝꯂꯤ꯫ ꯃꯃꯥꯁꯨ ꯆꯪꯂꯛꯏ꯫ "ꯅꯨꯄꯥ, ꯑꯉꯥꯡꯁꯦ ꯅꯨꯡꯁꯤꯗ꯭ꯔꯥ?" "ꯅꯨꯡꯁꯤ꯫ ꯏꯆꯥꯁꯦ ꯍꯌꯦꯡꯋꯥꯏ ꯆꯥꯎꯔꯀꯥꯟꯗ ꯃꯤꯊꯣꯏ ꯃꯤꯍꯦꯟꯕ ꯑꯣꯏꯗꯕ ꯌꯥꯗꯦ꯫" "ꯑꯩꯁꯨ ꯈꯜꯂꯤꯕꯅꯤ, ꯃꯤꯊꯣꯏ ꯃꯤꯍꯦꯟꯕ ꯑꯣꯏꯍꯟꯅꯤꯡꯏ꯫ ꯑꯩꯈꯣꯏꯅ ꯐꯅ ꯌꯥꯝꯅ ꯂꯥꯏꯔꯕ ꯑꯣꯏꯔꯒꯁꯨ ꯏꯆꯥꯁꯤꯗꯤ ꯃꯤ ꯑꯃ ꯑꯣꯏꯍꯟꯗꯕ ꯌꯥꯗꯦ꯫ ꯍꯣꯔꯦꯟꯗꯤꯅꯦ, ꯑꯩ ꯑꯣꯖꯥ ꯃꯥꯏꯕ ꯅꯥꯎꯕꯤꯕꯨ ꯀꯧꯔꯨꯒꯦ, ꯏꯆꯥꯒꯤ ꯄꯨꯟꯁꯤꯒꯤ ꯌꯥꯏꯐ ꯊꯧꯖꯥꯜ ꯄꯤꯕꯤꯅꯕ꯫ ꯃꯥ ꯈꯛꯇꯅꯤ ꯑꯩꯅ ꯊꯥꯖꯕ꯫ ꯄꯤꯛꯂꯤꯉꯩꯗꯒꯤ ꯑꯩꯅ ꯆꯦꯠꯅ ꯊꯥꯖꯔꯛꯄ ꯑꯣꯖꯥ ꯍꯥꯏꯔꯒꯗꯤ ꯃꯥ ꯈꯛꯇꯅꯤ꯫" "ꯍꯣꯏ, ꯍꯣꯏ, ꯅꯪꯅꯕꯨ ꯊꯥꯖꯔꯕꯗꯤ ꯌꯥꯔꯦ, ꯍꯣꯔꯦꯟ ꯍꯦꯛꯇ ꯀꯧꯔꯨꯔꯣ꯫" ꯑꯁꯨꯝꯅ ꯑꯌꯨꯛꯀꯤ ꯆꯥꯛ ꯆꯥꯕ ꯂꯣꯏꯔꯒ ꯑꯣꯖꯥ ꯅꯥꯎꯕꯕꯨ ꯎꯅꯕ ꯂꯥꯛꯂꯝꯃꯤ꯫ ꯑꯣꯖꯥ ꯅꯥꯎꯕꯗꯤ ꯃꯜꯂꯕ ꯌꯨꯝ ꯑꯗꯨꯒꯤ ꯃꯥꯡꯒꯣꯜꯗ ꯍꯤꯞꯇꯨꯅ ꯂꯩꯔꯝꯃꯤ꯫ ꯑꯁꯨꯝꯅ ꯂꯥꯞꯅ ꯀꯣꯟꯊꯣꯡꯗꯒꯤ ꯏꯕꯣꯍꯜ ꯆꯪꯂꯛꯄꯗꯨ ꯎꯔꯝꯃꯤ꯫ ꯃꯗꯨ ꯎꯕꯗ ꯃꯥꯁꯨ ꯍꯧꯒꯠꯇꯨꯅ ꯍꯥꯏꯔꯛꯏ, "ꯍꯩꯃꯥ, ꯏꯕꯣꯍꯜ, ꯅꯪ ꯂꯥꯛꯂꯤꯕ꯭ꯔꯥ?" "ꯍꯣꯏ ꯑꯣꯖꯥ, ꯑꯣꯖꯥꯗ ꯀꯔꯤꯒꯨꯝꯕ ꯑꯃꯗ ꯍꯥꯏꯖꯒꯦꯅ ꯂꯥꯛꯄꯅꯤ꯫" "ꯍꯥꯏꯌꯨꯅꯦ, ꯀꯔꯤ ꯋꯥꯅꯣ?" "ꯑꯣꯖꯥ, ꯑꯩꯒꯤ ꯏꯆꯥꯅꯨꯄꯥ ꯑꯃ ꯐꯪꯖꯕꯗꯣ, ꯑꯣꯖꯥꯅ ꯅꯨꯡꯁꯤꯕꯤꯗꯅ ꯑꯃꯨꯛꯇ ꯃꯥꯅ ꯍꯌꯦꯡ ꯃꯄꯨꯡ ꯃꯔꯩ ꯐꯥꯔꯛꯂꯕ ꯃꯇꯝꯗ ꯃꯤꯊꯣꯏ ꯃꯤꯍꯦꯟꯕ ꯑꯣꯏꯅꯅꯕ, ꯐꯠꯇ ꯅꯨꯡꯗ ꯊꯣꯛꯇꯅꯕ ꯌꯥꯏꯐ ꯊꯧꯖꯥꯜ ꯄꯤꯍꯟꯖꯅꯤꯡꯏ꯫" ꯑꯗꯨꯕꯨꯗꯤ ꯀꯥꯏꯗꯦ꯫ ꯑꯗꯨꯕꯨ ꯂꯥꯏꯔꯕ ꯃꯥꯏꯕ ꯑꯩꯅ ꯇꯧꯕꯤꯕ ꯍꯥꯏꯕꯁꯦ ꯃꯤꯅ ꯎꯔꯒ ꯐꯖꯅꯗꯤ ꯍꯥꯏꯅꯈꯤꯔꯣꯏ꯫" "ꯃꯤꯒꯤ ꯋꯥꯗꯤ ꯊꯣꯏꯗꯣꯛꯅ ꯍꯦꯟꯅ ꯈꯟꯖꯕ ꯂꯩꯇꯦꯗ ꯑꯣꯖꯥ꯫ ꯑꯣꯖꯥꯕꯨ ꯃꯁꯛ ꯈꯪꯖꯔꯛꯄ ꯃꯤꯑꯣꯏꯅꯤ ꯑꯩꯗꯤ꯫ ꯑꯗꯨꯅ ꯑꯣꯖꯥꯕꯨ ꯊꯤꯖꯔꯛꯄꯅꯤ꯫" "ꯐꯔꯦ, ꯐꯔꯦ꯫ ꯑꯗꯨꯗꯤ ꯑꯩꯅ ꯍꯣꯔꯦꯟ ꯅꯨꯃꯤꯗꯥꯡ ꯋꯥꯏꯔꯝ ꯑꯗꯨꯋꯥꯏꯗ ꯍꯦꯛ ꯂꯥꯛꯑꯒꯦ꯫" "ꯌꯥꯝ ꯅꯨꯡꯉꯥꯏꯖꯔꯦ ꯑꯣꯖꯥ꯫ ꯑꯗꯨꯗꯤ ꯑꯩ ꯑꯃꯨꯛ ꯆꯠꯆꯔꯨꯈꯤꯒꯦ꯫ ꯍꯣꯔꯦꯟ ꯂꯥꯛꯄ ꯀꯥꯎꯕꯤꯒꯅꯨ꯫" "ꯍꯣꯏ, ꯍꯣꯏ, ꯀꯥꯎꯔꯣꯏ, ꯀꯥꯎꯔꯣꯏ꯫" ꯏꯕꯣꯍꯜꯁꯨ ꯆꯠꯈ꯭ꯔꯦ꯫ ꯑꯣꯖꯥ ꯅꯥꯎꯕꯁꯨ ꯇꯨꯝꯊꯈ꯭ꯔꯦ꯫ ꯉꯥꯏꯍꯥꯛ ꯇꯨꯝꯂꯦ꯫ ꯅꯨꯡꯊꯤꯜꯁꯨ ꯍꯦꯟꯗꯣꯛꯈꯤꯗꯣꯔ ꯃꯥꯜꯂꯦ꯫ ꯃꯥꯁꯨ ꯃꯐꯤ ꯍꯣꯡꯂꯒ ꯃꯥꯒꯤ ꯎꯄꯨ ꯑꯗꯨꯗꯒꯤ ꯎꯄꯨ ꯃꯆꯥ ꯑꯃ ꯐꯤ ꯑꯃ ꯌꯣꯝꯁꯤꯜꯂꯒ ꯏꯕꯣꯍꯜꯒꯤ ꯁꯪꯒꯥꯏ ꯇꯝꯅ ꯈꯣꯡꯁꯥꯟꯈꯤꯔꯝꯃꯤ꯫ ꯑꯁꯨꯝꯅ ꯌꯧꯔꯛꯂꯦ ꯃꯥꯏꯕ ꯏꯕꯣꯍꯜꯅ ꯑꯉꯥꯡ ꯑꯗꯨꯒꯤꯗꯃꯛ ꯌꯥꯏꯐ ꯊꯧꯖꯥꯜ ꯄꯤꯕꯤꯔꯝꯃꯤ꯫ ꯑꯗꯨꯒ ꯃꯥꯅ ꯐꯤꯅ ꯌꯣꯝꯗꯨꯅ ꯄꯨꯔꯛꯂꯤꯕ ꯎꯄꯨ ꯃꯆꯥ ꯑꯗꯨ ꯄꯤꯔꯝꯃꯤ꯫ "ꯏꯕꯣꯍꯜ, ꯃꯁꯤꯒꯤ ꯎꯄꯨ ꯃꯆꯥ ꯑꯁꯦ ꯅꯆꯥꯅꯨꯄꯥ ꯄꯥꯔꯤꯅ ꯍꯌꯦꯡꯋꯥꯏ ꯆꯍꯤ 17 ꯍꯦꯛ ꯁꯨꯔꯛꯄꯒ ꯃꯁꯤ ꯄꯨꯔꯒ ꯆꯤꯡꯒꯤ ꯃꯇꯣꯟꯗ ꯂꯥꯏꯁꯪ ꯑꯃ ꯂꯩꯕꯅꯤ, ꯃꯗꯨꯗ ꯊꯝꯍꯜꯂꯨꯒꯗꯕꯅꯤ꯫" ꯏꯕꯣꯍꯜ ꯑꯃꯗꯤ ꯀꯦꯕꯤ ꯁꯅꯥ ꯉꯛꯅ, "ꯃꯔꯝꯕꯨ ꯀꯔꯤꯒꯤ ꯑꯣꯏꯔꯕꯅꯣ? ꯑꯣꯖꯥ, ꯎꯄꯨꯁꯤꯒꯤ ꯃꯅꯨꯡꯗ ꯀꯔꯤꯕꯨ ꯌꯥꯎꯕꯒꯦ? ꯑꯩꯈꯣꯏꯁꯨ ꯈꯪꯖꯅꯤꯡꯉꯤꯗꯣ꯫" ꯑꯣꯖꯥ ꯅꯥꯎꯕꯅ ꯅꯣꯛꯂꯒ, "ꯀꯩꯁꯨ ꯅꯨꯡꯁꯥ ꯊꯤꯔꯨꯅꯨꯗ, ꯑꯉꯛꯄ ꯄꯣꯠꯁꯛꯅꯤ, ꯀꯩꯁꯨ ꯄꯥꯈꯠꯀꯅꯨ꯫ ꯑꯉꯥꯡ ꯑꯁꯤꯗ ꯀꯔꯤꯁꯨ ꯐꯠꯇ ꯅꯨꯡꯗ ꯊꯣꯛꯑꯣꯏ꯫ ꯑꯩꯅ ꯌꯥꯏꯐ ꯊꯧꯖꯥꯜ ꯕꯣꯔ ꯄꯤꯈ꯭ꯔꯕꯅꯤ꯫ ꯃꯄꯨ ꯃꯥꯅ ꯃꯥꯕꯨ ꯄꯨꯟꯁꯤ ꯅꯨꯡꯁꯥꯡꯕ ꯄꯤꯕꯤꯁꯅꯨ꯫" "ꯌꯥꯝ ꯅꯨꯡꯉꯥꯏꯖꯔꯦ ꯑꯣꯖꯥ꯫ ꯑꯣꯖꯥꯒꯤ ꯋꯥꯁꯤ ꯇꯥꯕꯗ ꯑꯣꯖꯥꯒꯤ ꯑꯋꯥꯃꯜ ꯌꯥꯝꯗꯤ ꯌꯥꯝꯗ꯭ꯔꯦ꯫ ꯁꯤ ꯈꯛꯇ ꯄꯥꯏꯕꯤꯈꯣ꯫" "ꯌꯥꯔꯦꯗ, ꯌꯥꯔꯦꯗ꯫ ꯀꯔꯤꯒꯤ ꯁꯦꯜꯅꯣ? ꯏꯆꯥꯒꯤ ꯃꯇꯦꯡ ꯇꯧꯕꯕꯨ ꯌꯥꯔꯦ, ꯌꯥꯔꯦ꯫ ꯑꯩ ꯆꯠꯈ꯭ꯔꯒꯦ꯫ ꯍꯧꯖꯤꯛꯇꯤꯅꯦ, ꯀꯔꯤꯁꯨ ꯅꯨꯡꯁꯥ ꯊꯤꯔꯨꯔꯅꯨ꯫ ꯑꯣꯖꯥꯅ ꯁꯦꯜꯁꯨ ꯂꯧ ꯍꯥꯏꯕ ꯌꯥꯗ꯭ꯔꯦ, ꯑꯗꯨꯗꯤ ꯅꯨꯃꯤꯗꯥꯡꯒꯤ ꯆꯥꯛꯂꯦꯟꯁꯦ ꯑꯩꯒꯤꯗ ꯆꯥꯃꯤꯟꯅꯈꯤꯕꯗ ꯀꯔꯤ ꯑꯀꯥꯏꯕ ꯂꯩꯕꯒꯦ ꯑꯣꯖꯥ?" "ꯍꯣꯏ, ꯍꯣꯏ, ꯍꯣꯏ꯫ ꯅꯈꯣꯏꯅ ꯅꯨꯡꯉꯥꯏꯇ꯭ꯔꯦ ꯍꯥꯏꯔꯒꯗꯤ ꯆꯥꯊꯣꯛꯑꯁꯤ꯫" "ꯌꯥꯝ ꯅꯨꯡꯉꯥꯏꯔꯦ꯫ ꯑꯗꯨꯗꯤ ꯑꯣꯖꯥ, ꯑꯩ ꯀꯩꯊꯦꯜ ꯐꯥꯎꯕꯗ ꯊꯣꯛꯑꯒ ꯁꯥꯔꯦꯡ ꯑꯝꯇ ꯂꯩꯔꯨꯈꯤꯒꯦ꯫" ꯏꯕꯣꯍꯜꯁꯨ ꯊꯨꯅ ꯆꯠꯈ꯭ꯔꯦ꯫ ꯑꯁꯨꯝꯅ ꯅꯨꯃꯤꯗꯥꯡ ꯑꯗꯨꯃ ꯁꯥꯔꯦꯡ ꯆꯥꯃꯤꯟꯅꯔꯦ꯫ ꯑꯗꯨꯒ ꯏꯕꯣꯍꯜꯅ ꯑꯣꯖꯥ ꯅꯥꯎꯕꯕꯨ ꯃꯌꯨꯝ ꯇꯝꯅ ꯊꯤꯟꯕꯤꯈꯤꯔꯝꯃꯤ꯫ ꯑꯁꯨꯝꯅ ꯁꯨꯝ ꯃꯇꯝꯗꯤ ꯂꯦꯞꯄ ꯂꯩꯇꯅ ꯍꯧꯖꯤꯟꯈꯤ꯫ ꯄꯥꯔꯤ ꯍꯥꯏꯕ ꯏꯟꯕ ꯃꯔꯝ ꯃꯣꯛꯄ ꯑꯉꯥꯡ ꯑꯃ ꯑꯣꯏꯅ ꯍꯧꯔꯛꯂꯝꯃꯤ꯫ ꯃꯁꯛꯁꯨ ꯌꯥꯝꯅ ꯐꯖꯩ, ꯃꯤꯅ ꯉꯥꯎꯅꯩ꯫ ꯃꯁꯥꯗꯣ ꯑꯗꯨꯝ ꯐꯩ, ꯃꯤꯅ ꯌꯥꯝꯅ ꯅꯨꯡꯁꯤꯕ ꯑꯣꯏꯔꯝꯃꯤ꯫ ꯃꯥꯕꯨ ꯎꯔꯒ ꯃꯤꯅ ꯅꯨꯡꯁꯤ ꯅꯨꯡꯁꯤꯅ ꯀꯧꯕꯤ꯫ ꯑꯁꯨꯝꯅ ꯃꯇꯝꯗꯤ ꯂꯦꯞꯄ ꯂꯩꯇꯅ ꯍꯧꯖꯤꯟꯈ꯭ꯔꯦ꯫ ꯉꯁꯤꯗꯤ ꯄꯥꯔꯤ ꯆꯍꯤ 17 ꯁꯨꯕꯒꯤ ꯃꯄꯣꯛ ꯅꯨꯃꯤꯠ ꯄꯥꯡꯊꯣꯛꯄꯤꯕ ꯅꯨꯃꯤꯠꯅꯤ꯫ ꯃꯃꯥ ꯃꯄꯥ ꯑꯅꯤꯅ ꯃꯆꯥꯒꯤꯗꯃꯛ ꯌꯥꯝꯈ꯭ꯔꯕ ꯍꯥꯎꯔꯕ ꯃꯊꯦꯜ ꯂꯨꯀꯣꯏ ꯁꯦꯝꯕꯤꯔꯝꯃꯤ꯫ ꯄꯥꯔꯤꯁꯨ ꯍꯜꯂꯛꯄꯒ ꯑꯦꯟꯁꯥꯡ ꯃꯌꯥꯝ ꯑꯗꯨ ꯎꯕꯗ ꯍꯔꯥꯎꯅ ꯐꯝꯊꯔꯒ ꯆꯥꯔꯒꯦ ꯍꯥꯏꯅ ꯂꯩꯈ꯭ꯔꯦ꯫ ꯃꯃꯥ ꯏꯕꯦꯝꯃ ꯀꯦꯕꯤ ꯁꯅꯥꯅ, "ꯏꯃꯥꯒꯤ ꯄꯥꯔꯤ, ꯉꯁꯤꯗꯤ ꯏꯆꯥꯒꯤ ꯅꯄꯣꯛ ꯅꯨꯃꯤꯠꯅꯤ꯫ ꯉꯁꯤꯗꯤ ꯅꯪꯅ ꯄꯦꯟꯅꯅꯕ ꯆꯥꯎ꯫" ꯑꯁꯨꯝꯅ ꯃꯊꯦꯜ ꯂꯣꯏꯅ ꯄꯨꯔꯛꯂꯦ, ꯑꯗꯨꯒ ꯃꯆꯥꯅ ꯆꯥꯕꯗꯨ ꯃꯃꯥ ꯃꯄꯥ ꯑꯅꯤꯅ ꯄꯨꯛꯅꯤꯡ ꯄꯦꯟꯅ ꯌꯦꯡꯗꯨꯅ ꯂꯩꯔꯝꯃꯤ꯫ ꯆꯥꯕ ꯂꯣꯏꯔꯒ ꯃꯄꯥꯕꯨꯡꯅ ꯎꯄꯨ ꯃꯆꯥ ꯑꯃ ꯄꯨꯔꯛꯂꯝꯃꯤ, ꯑꯗꯨꯒ ꯄꯤꯔꯝꯃꯤ꯫ ꯃꯗꯨ ꯎꯕꯗ ꯄꯥꯔꯤꯗꯤ ꯃꯥꯒꯤ ꯈꯨꯗꯣꯜꯅꯤ ꯍꯥꯏꯅ ꯈꯜꯂꯝꯃꯤ꯫ ꯃꯄꯥꯕꯨꯡꯗꯒꯤ ꯂꯧꯁꯤꯜꯂꯤ, ꯑꯗꯨꯒ, "ꯑꯩꯒꯤ ꯏꯄꯣꯛ ꯅꯨꯃꯤꯠꯀꯤ ꯈꯨꯗꯣꯜ ꯑꯁꯤꯕꯨ ꯄꯥꯕꯨꯡ?" "ꯅꯠꯇꯦ, ꯅꯠꯇꯦ꯫ ꯃꯁꯤꯒꯤ ꯆꯥꯎꯔꯕ ꯃꯔꯝ ꯑꯃ ꯂꯩꯈ꯭ꯔꯦ꯫ ꯆꯍꯤ 17ꯀꯤ ꯃꯃꯥꯡꯒꯤ ꯋꯥꯔꯤꯅꯤ꯫ ꯃꯁꯤꯕꯨ ꯄꯤꯕꯤꯔꯝꯕ ꯑꯣꯖꯥ ꯃꯥꯏꯕ ꯑꯗꯨꯗꯤ ꯂꯩꯈꯤꯗ꯭ꯔꯦ꯫ ꯃꯥꯅ ꯄꯤꯕꯤꯔꯝꯕꯅꯤ꯫ ꯃꯁꯤꯕꯨ ꯅꯪꯅ ꯉꯁꯤꯃꯛ ꯆꯤꯡꯒꯤ ꯃꯇꯣꯟꯗ ꯂꯥꯏꯁꯪ ꯑꯃ ꯂꯩꯕꯅꯤ, ꯃꯗꯨ ꯌꯧꯅꯅꯕ ꯆꯠꯀꯗꯕꯅꯤ꯫ ꯑꯗꯨꯒ ꯎꯄꯨ ꯑꯁꯦ ꯍꯥꯡꯇꯣꯛꯎ꯫ ꯌꯥꯝ ꯄꯥꯛꯅꯗꯤ ꯂꯥꯞꯇꯕꯅꯤ꯫" ꯄꯥꯔꯤꯗꯤ ꯃꯤ ꯀꯤꯗꯦ, ꯃꯊꯧꯅꯥ ꯂꯩ, ꯃꯃꯥ ꯃꯄꯥꯒ ꯂꯣꯏꯅꯅ ꯆꯠꯁꯤ ꯍꯥꯏꯕꯒ ꯍꯥꯏꯗꯦ꯫ ꯃꯈꯣꯏ ꯑꯅꯤꯕꯨ ꯋꯥꯍꯟꯅꯤꯡꯗꯦ꯫ ꯀꯔꯤꯒꯨꯝꯕ ꯈꯨꯗꯣꯡꯊꯤꯕ ꯊꯣꯛꯂꯕꯗꯤ ꯈꯟꯗꯨꯅ ꯃꯇꯣꯝꯇ ꯆꯠꯂꯒꯦ ꯈꯜꯂꯝꯃꯤ꯫ ꯑꯁꯨꯝꯅ ꯃꯍꯥꯛ ꯃꯐꯤ ꯍꯣꯡꯂꯦ꯫ ꯎꯄꯨꯗꯨ ꯄꯥꯏꯔꯒ ꯊꯣꯔꯛꯂꯦ꯫ ꯃꯥꯅ ꯆꯠꯈꯤꯕꯗꯨ ꯃꯃꯥ ꯃꯄꯥꯅ ꯀꯣꯟꯊꯣꯡꯗꯒꯤ ꯌꯦꯡꯍꯧꯏ꯫ ꯂꯝꯕꯤꯗ ꯃꯥꯒꯤ ꯃꯔꯨꯞ ꯑꯃꯅ ꯍꯪꯂꯛꯏ, "ꯑꯦ, ꯏꯇꯥꯎ, ꯎꯄꯨꯁꯤꯗꯤ ꯄꯤꯛꯇꯛ ꯇꯧꯔꯒ ꯃꯒꯨꯟ ꯂꯩꯅ ꯐꯖꯈ꯭ꯔꯦꯗ꯫ ꯀꯔꯤ ꯎꯄꯨꯅꯣ ꯁꯤꯕꯣ? ꯀꯔꯤ ꯌꯥꯎꯒꯦ?" ꯄꯥꯔꯤ ꯃꯁꯤꯒꯤ ꯋꯥꯔꯤꯁꯦ ꯍꯥꯏꯗꯣꯛꯅꯤꯡꯗꯦ, ꯑꯗꯨꯅ ꯂꯣꯠꯂꯒ ꯍꯥꯏꯔꯛꯏ, "ꯀꯩꯁꯨ ꯅꯠꯇꯦꯗ, ꯃꯤꯒꯤꯅꯤ, ꯊꯤꯜꯂꯨꯒꯦꯅ ꯇꯧꯕꯅꯤ꯫ ꯅꯪꯕꯨ ꯀꯥꯏ ꯆꯠꯇꯣꯏꯅꯣ ꯏꯇꯥꯎ?" "ꯑꯩꯗꯤ ꯉꯥꯏꯍꯥꯛꯇꯪ ꯂꯝꯄꯥꯛꯇ ꯆꯠꯂꯨꯒꯦꯅ ꯇꯧꯕꯅꯤ꯫ ꯑꯗꯣ ꯍꯣꯔꯦꯟ ꯁꯥꯟꯅꯕ ꯊꯣꯔꯛꯎꯀꯣ꯫ ꯅꯪ ꯌꯥꯎꯗ꯭ꯔꯗꯤ ꯅꯨꯡꯉꯥꯏꯇꯦꯕ꯫" "ꯎꯝ, ꯊꯣꯔꯛꯀꯦ ꯏꯇꯥꯎ꯫ ꯑꯗꯨꯗꯤ ꯑꯩ ꯑꯃꯨꯛ ꯆꯠꯂꯨꯈꯤꯒꯦ꯫" "ꯍꯣꯏ, ꯍꯣꯏ꯫" ꯄꯥꯔꯤꯁꯨ ꯆꯠꯈ꯭ꯔꯦ꯫ ꯃꯥꯁꯨ ꯆꯤꯡ ꯀꯥꯐꯝ ꯌꯧꯔꯦ꯫ ꯁꯣꯔ ꯁꯥꯡꯅ ꯍꯣꯟꯊꯔꯒ ꯂꯥꯛꯄ ꯍꯧꯔꯦ꯫ ꯂꯝꯕꯤꯗ ꯁꯨꯝ ꯂꯥꯛꯄꯗ ꯂꯤꯟ ꯑꯃꯈꯛ ꯃꯥꯒꯤ ꯃꯃꯥꯡꯗ ꯂꯩꯔꯝꯃꯤ꯫ ꯃꯍꯥꯛ ꯃꯇꯧ ꯀꯔꯝꯅ ꯆꯠꯀꯅꯤ ꯍꯥꯏꯕ ꯈꯪꯗꯦ, ꯑꯗꯨꯕꯨ ꯎꯄꯨꯗꯨꯒꯤ ꯃꯁꯛ ꯑꯗꯨ ꯍꯦꯛ ꯃꯆꯦꯠ ꯑꯃ ꯂꯤꯟ ꯑꯗꯨꯅ ꯎꯈꯤꯕꯗ ꯂꯤꯟ ꯑꯗꯨ ꯊꯨꯅ ꯆꯠꯈꯤꯔꯝꯃꯤ꯫ ꯃꯗꯨꯗ ꯄꯥꯔꯤꯗꯨ ꯌꯥꯝꯅ ꯉꯛꯂꯝꯃꯤ꯫ ꯎꯄꯨꯁꯤꯒꯤ ꯃꯅꯨꯡꯗ ꯀꯔꯤ ꯌꯥꯎꯕꯒꯦ ꯍꯥꯏꯕꯗꯨ ꯃꯍꯥꯛ ꯈꯪꯅꯤꯡꯕꯅ ꯌꯥꯝꯅ ꯈꯧꯔꯥꯡꯉꯤ꯫ ꯀꯔꯤ ꯃꯃꯜ ꯂꯩꯕ ꯄꯣꯠꯄꯨ ꯌꯥꯎꯔꯤꯕꯅꯣ ꯍꯥꯏꯗꯨꯅ ꯆꯤꯡꯅꯕꯅ ꯂꯥꯡꯇꯛꯅꯩ꯫ ꯄꯥꯔꯤ ꯈꯔ ꯊꯨꯅ ꯆꯦꯜꯂꯒ ꯆꯤꯡ ꯃꯇꯣꯟ ꯇꯝꯅ ꯂꯥꯛꯂꯝꯃꯤ꯫ ꯑꯁꯨꯝꯅ ꯋꯥꯅ ꯂꯥꯛꯄꯅ ꯌꯧꯔꯛꯂꯦ꯫ ꯁꯣꯔ ꯁꯥꯡꯅ ꯍꯣꯟꯊꯩ, ꯑꯗꯨꯒ ꯑꯀꯣꯏꯕꯗ ꯍꯧꯔꯤꯕ ꯐꯖꯔꯕ ꯎꯁꯤꯡ ꯑꯗꯨ ꯌꯦꯡꯉꯤ ꯑꯃꯗꯤ ꯂꯤꯔꯤ ꯂꯤꯔꯤ ꯁꯤꯠꯄ ꯅꯨꯡꯁꯤꯠ ꯑꯗꯨ ꯉꯥꯏꯍꯥꯛ ꯁꯣꯔ ꯍꯣꯜꯂꯤ꯫ ꯑꯗꯨꯒ ꯎꯄꯨ ꯑꯗꯨ ꯍꯥꯡꯗꯣꯛꯏ꯫ ꯎꯄꯨꯗꯨ ꯍꯦꯛ ꯍꯥꯡꯗꯣꯛꯄꯒ ꯌꯥꯝꯅ ꯉꯛꯅ ꯊꯥꯖꯗꯅ ꯃꯇꯣꯝꯇ ꯄꯥꯏꯈꯠꯈꯤꯔꯝꯃꯤ꯫ ꯑꯗꯨꯒ ꯃꯗꯨꯗꯒꯤ ꯍꯤꯒꯣꯛ ꯃꯆꯨꯒꯤ ꯁꯣ ꯑꯃꯈꯛ ꯊꯣꯔꯛꯂꯝꯃꯤ꯫ ꯑꯉꯛꯄ ꯊꯧꯑꯣꯡ ꯑꯗꯨ ꯎꯕꯗ ꯉꯛꯅ ꯃꯇꯣꯝꯇ ꯈꯟꯖꯔꯝꯃꯤ, "ꯀꯔꯤꯅꯣꯅꯦ? ꯑꯩꯕꯨ ꯃꯪꯂ ꯇꯥꯏꯕꯪꯂ? ꯃꯁꯤ ꯄꯥꯏꯔꯒ ꯑꯃꯨꯛ ꯑꯩꯒꯤ ꯄꯨꯟꯁꯤꯗ ꯀꯔꯤ ꯑꯋꯥ ꯆꯩꯊꯦꯡ ꯐꯪꯂꯤꯒꯕ? ꯅꯠꯇ꯭ꯔꯒꯅ ꯃꯥꯏꯕꯗꯨꯅ ꯑꯆꯨꯝꯕ ꯁꯥꯔꯒ ꯑꯃꯨꯛ ꯑꯩꯒꯤ ꯏꯃꯨꯡ ꯀꯥꯏꯅꯅꯕ ꯁꯤꯟꯕ ꯑꯣꯏꯔꯝꯂꯕꯗꯤ ꯀꯝꯗꯧꯕ? ꯅꯠꯇ꯭ꯔꯒꯅ ꯃꯁꯤꯅ ꯑꯩꯒꯤ ꯄꯨꯟꯁꯤꯗ ꯀꯔꯤ ꯑꯍꯣꯡꯕꯕꯨ ꯄꯤꯔꯤꯒꯕꯅꯣ?" ꯑꯁꯨꯝꯅ ꯆꯤꯡꯅ ꯆꯤꯡꯅꯅ ꯃꯍꯥꯛ ꯁꯣ ꯑꯗꯨ ꯄꯥꯏꯒꯦ ꯍꯥꯏꯅ ꯇꯧꯕꯅꯤ꯫ ꯁꯣ ꯑꯗꯨ ꯃꯇꯣꯝꯇ ꯄꯥꯏꯗꯨꯅ ꯆꯠꯈꯤꯔꯝꯃꯤ꯫ ꯃꯗꯨꯗ ꯃꯥꯁꯨ ꯁꯣꯗꯨꯒꯤ ꯃꯇꯨꯡꯗ ꯏꯟꯅꯗꯨꯅ ꯂꯥꯛꯂꯝꯃꯤ꯫ ꯑꯁꯨꯝꯅ ꯈꯔ ꯆꯠꯂꯒ ꯌꯥꯝ ꯊꯥꯖꯗꯅ ꯁꯣ ꯑꯗꯨꯒꯤ ꯃꯄꯥꯟꯗꯒꯤ ꯌꯥꯝꯅ ꯐꯖꯔꯕ ꯅꯤꯡꯊꯧ ꯀꯣꯅꯨꯡ ꯑꯃ ꯊꯣꯔꯛꯂꯝꯃꯤ, ꯑꯗꯨꯒ ꯐꯖꯔꯕ ꯃꯁꯥ ꯐꯕ ꯁꯒꯣꯜ ꯑꯃꯁꯨ ꯊꯣꯛꯂꯛꯏ꯫ ꯃꯗꯨ ꯎꯕꯗ ꯌꯥꯝꯅ ꯉꯛꯏ꯫ ꯄꯥꯔꯤ ꯁꯒꯣꯜ ꯑꯗꯨꯒꯤ ꯃꯅꯥꯛꯇ ꯆꯪꯁꯤꯜꯂꯛꯏ, ꯑꯗꯨꯕꯨ ꯌꯥꯝꯅ ꯉꯛꯅ ꯁꯒꯣꯜ ꯑꯗꯨꯅ ꯍꯥꯏꯔꯛꯏ, "ꯄꯥꯔꯤ, ꯃꯁꯤꯒꯤ ꯌꯨꯝꯁꯦ ꯅꯪꯒꯤꯅꯤ, ꯑꯃꯗꯤ ꯑꯩꯁꯨ ꯅꯪꯒꯤ ꯑꯣꯏꯔꯕꯅꯤ꯫ ꯅꯪꯅ ꯆꯠꯅꯤꯡꯕ ꯃꯐꯝ ꯈꯨꯗꯤꯡ ꯑꯩꯅ ꯄꯨꯕꯤꯒꯅꯤ꯫" ꯁꯒꯣꯜꯗꯨꯅ ꯋꯥ ꯉꯥꯡꯂꯛꯄꯗꯨꯗ ꯃꯍꯥꯛ ꯌꯥꯝꯅ ꯉꯛꯂꯝꯃꯤ꯫ "ꯀꯔꯤꯅꯣ ꯍꯥꯏꯔꯤꯁꯤꯕꯣ? ꯁꯒꯣꯜ ꯅꯍꯥꯛꯅ ꯋꯥ ꯉꯥꯡꯕ ꯉꯝꯕ?" "ꯉꯛꯄ꯭ꯔꯥ? ꯑꯩꯗꯤ ꯃꯤꯇ꯭ꯔꯪꯅ ꯁꯦꯝꯕ ꯁꯒꯣꯜꯅꯤ꯫ ꯑꯗꯨꯕꯨ ꯃꯤꯇ꯭ꯔꯪ ꯁꯤꯖꯤꯟꯅꯕꯗꯤ ꯂꯩꯇꯦ꯫ ꯅꯍꯥꯛꯅ ꯆꯠꯅꯤꯡꯕ ꯃꯐꯝ ꯈꯨꯗꯤꯡ ꯑꯩꯅ ꯐꯅ ꯌꯥꯝꯅ ꯋꯥꯔꯕꯁꯨ ꯏꯈꯣꯡ ꯑꯁꯤꯅ ꯆꯦꯟꯗꯨꯅ ꯄꯨꯒꯅꯤ꯫" ꯄꯥꯔꯤ ꯁꯒꯣꯜ ꯑꯗꯨꯗ ꯅꯨꯡꯁꯤꯅ ꯀꯣꯜꯂꯝꯃꯤ, ꯑꯗꯨꯒ ꯌꯨꯝ ꯑꯗꯨꯗ ꯆꯪꯉꯤ꯫ ꯀꯌꯥꯗ ꯐꯖꯈ꯭ꯔꯦꯗꯣ! ꯌꯨꯝ ꯑꯗꯨ ꯆꯥꯎꯅ ꯆꯥꯎꯔꯤꯕ, ꯐꯅ ꯐꯖꯔꯤꯕ, ꯏꯪꯁꯨ ꯏꯪꯅ ꯐꯖꯈ꯭ꯔꯦ꯫ ꯃꯗꯨꯗꯁꯨ ꯅꯠꯇꯦ, ꯀꯅꯥꯒꯤ ꯐꯤꯔꯣꯜ ꯀꯣꯜ ꯂꯤꯛ ꯂꯣꯏꯅ ꯁꯨꯅ ꯂꯩꯔꯝꯃꯤ꯫ ꯃꯗꯨꯗ ꯋꯥꯈꯜꯗꯤ ꯁꯥꯟꯇꯤ ꯄꯨꯔꯥ ꯑꯣꯏꯔꯦ꯫ ꯃꯍꯥꯛ ꯍꯔꯥꯎꯅ ꯅꯨꯡꯉꯥꯏꯔꯕ ꯄꯥꯎ ꯑꯁꯤ ꯃꯃꯥ ꯃꯄꯥꯗ ꯇꯝꯂꯨꯅꯕ ꯍꯥꯏꯗꯨꯅ ꯊꯨꯅ ꯁꯒꯣꯜꯗꯨ ꯇꯣꯡꯂꯒ ꯂꯥꯛꯂꯝꯃꯤ꯫ ꯃꯥꯅ ꯁꯒꯣꯜ ꯇꯣꯡꯗꯨꯅ ꯆꯠꯈꯤꯕꯗꯨ ꯎꯕꯗ ꯈꯨꯜꯒꯤ ꯃꯤꯁꯤꯡꯗꯨ ꯉꯛꯅꯩ꯫ ꯑꯁꯨꯛ ꯐꯖꯈ꯭ꯔꯕ ꯁꯒꯣꯜ! ꯑꯁꯨꯝꯅ ꯃꯌꯨꯝ ꯌꯧꯔꯦ꯫ ꯑꯅꯤꯗꯨꯁꯨ ꯉꯛꯏ꯫ "ꯄꯥꯔꯤ, ꯁꯒꯣꯜ ꯑꯁꯤꯗꯤ ꯀꯗꯥꯏꯗꯒꯤꯅꯣ?" ꯄꯥꯔꯤꯅ ꯍꯔꯥꯎꯅ ꯋꯥꯔꯤꯁꯤꯡ ꯑꯗꯨ ꯇꯝꯂꯝꯃꯤ꯫ ꯃꯃꯥ ꯃꯄꯥ ꯑꯅꯤꯗꯨ ꯉꯛꯂꯝꯃꯤ ꯑꯃꯁꯨꯡ ꯃꯄꯨ ꯃꯍꯥꯛꯄꯨ ꯌꯥꯝꯅ ꯊꯥꯒꯠꯆꯔꯝꯃꯤ꯫ ꯑꯁꯨꯝꯅ ꯃꯈꯣꯏ ꯑꯗꯨ ꯃꯜꯂꯕ ꯌꯨꯝꯖꯥꯎ ꯑꯗꯨ ꯊꯥꯗꯣꯛꯂꯝꯂꯒ ꯍꯥꯏꯔꯤꯕ ꯌꯨꯝ ꯑꯗꯨꯗ ꯂꯥꯛꯂꯝꯃꯤ꯫ ꯌꯨꯝ ꯑꯗꯨ ꯀꯌꯥꯒꯤ ꯃꯇꯤꯛ ꯐꯖꯈ꯭ꯔꯕꯅꯣ, ꯑꯋꯥꯠꯄ ꯑꯃꯠꯇ ꯂꯩꯇꯦ꯫ ꯃꯗꯨꯗ ꯃꯈꯣꯏ ꯃꯅꯤꯡ ꯇꯝꯅ ꯏꯪꯅ ꯂꯩꯔꯝꯃꯤ꯫ ꯄꯥꯔꯤꯒꯤ ꯃꯔꯨꯞꯁꯤꯡꯁꯨ ꯌꯨꯝꯗꯨ ꯎꯕꯗ ꯌꯥꯝꯅ ꯉꯛꯏ꯫ ꯃꯉꯣꯟꯗ ꯋꯥꯍꯪ ꯀꯌꯥ ꯑꯃ ꯍꯪꯉꯤ, ꯑꯗꯨꯕꯨ ꯃꯥꯁꯨ ꯈꯨꯝꯐꯝ ꯈꯪꯗꯦ꯫ ꯑꯗꯨꯅ ꯅꯍꯥꯟ ꯃꯈꯩ ꯂꯣꯟꯅ ꯁꯥꯗꯨꯅ ꯊꯝꯕꯅꯤ ꯍꯥꯏꯅ ꯈꯟꯖꯔꯝꯃꯤ꯫ ꯃꯥꯒꯤ ꯃꯔꯨꯞꯁꯤꯡꯁꯨ ꯑꯅꯝꯕ ꯃꯇꯝꯗ ꯌꯨꯝ ꯑꯗꯨꯗ ꯂꯥꯛꯏ꯫ ꯂꯩꯀꯥꯏꯒꯤ ꯃꯤ ꯐꯥꯎꯕ ꯂꯥꯛꯅꯩ꯫ ꯑꯉꯛꯄ ꯀꯌꯥꯗꯤ ꯊꯜꯂꯦ, ꯑꯗꯨꯕꯨ ꯃꯈꯣꯏꯒꯤ ꯏꯃꯨꯡꯗꯤ ꯍꯨꯔꯥꯟ ꯆꯤꯟꯊꯤ ꯇꯧꯒꯗꯕ ꯃꯤꯑꯣꯏꯗꯤ ꯅꯠꯇꯕꯅꯤꯅ ꯃꯈꯣꯏꯗ ꯆꯤꯡꯅꯕꯗꯤ ꯌꯥꯝꯅ ꯇꯧꯔꯝꯗꯦ꯫ ꯅꯣꯡꯃ ꯄꯥꯔꯤꯅ ꯇꯨꯝꯅ ꯇꯨꯝꯅ ꯃꯇꯣꯝꯇ ꯋꯥꯈꯜ ꯇꯧꯔꯝꯃꯤ, "ꯑꯩꯁꯦ ꯑꯉꯥꯡ ꯍꯥꯏꯕꯗꯣ ꯍꯧꯖꯤꯛꯇꯤ ꯑꯣꯏꯗ꯭ꯔꯕꯅꯤ꯫ ꯑꯩꯅ ꯆꯠꯅꯤꯡꯕ ꯃꯐꯝ ꯍꯧꯖꯤꯛꯇꯤ ꯆꯠꯄ ꯌꯥꯔꯅꯤ꯫ ꯃꯇꯝ ꯂꯩꯔꯤꯉꯩ ꯆꯠꯍꯧꯕꯅ ꯐꯒꯗꯕ ꯃꯥꯜꯂꯤ꯫ ꯃꯇꯝ ꯍꯥꯏꯕꯁꯤꯗꯤ ꯍꯧꯈꯤꯕ ꯈꯪꯍꯧꯔꯣꯏ, ꯑꯗꯨꯝ ꯂꯦꯞꯇꯅ ꯍꯧꯖꯤꯟꯈꯤꯅꯤ꯫ ꯍꯧꯖꯤꯛꯇꯤ ꯑꯩꯅ ꯆꯠꯅꯤꯡꯕ ꯃꯐꯝꯁꯤꯡ ꯑꯗꯣ ꯀꯣꯏꯍꯧꯔꯒ ꯅꯍꯥ ꯑꯣꯏꯔꯤꯉꯩ ꯑꯁꯤꯗ ꯑꯍꯜ ꯑꯅꯤꯁꯤꯁꯨ ꯍꯧꯖꯤꯛꯇꯤ ꯂꯦꯞꯇꯅ ꯆꯥꯕ ꯀꯣꯟꯅꯔꯅꯤ꯫ ꯑꯗꯨꯅ ꯃꯇꯝ ꯈꯔꯗꯤ ꯑꯩꯒꯤ ꯑꯄꯥꯝꯕ ꯂꯝꯕꯤꯗ ꯆꯠꯂꯨꯔꯒꯦ꯫" ꯑꯁꯨꯝꯅ ꯃꯊꯪꯒꯤ ꯅꯨꯃꯤꯠꯇꯗꯤ ꯃꯍꯥꯛ ꯄꯣꯠꯌꯣꯝ ꯍꯦꯛꯇ ꯄꯨꯔꯛꯂꯒ ꯊꯣꯔꯛꯂꯦ꯫ ꯃꯗꯨꯗ ꯃꯃꯥ ꯃꯄꯥ ꯑꯅꯤꯗꯨꯗꯤ ꯉꯛꯅ, "ꯄꯥꯔꯤ, ꯅꯪꯗꯤ ꯑꯌꯨꯛꯁꯤꯗ ꯀꯗꯥꯏꯗ ꯆꯠꯀꯗꯧꯔꯤꯕꯅꯣ?" "ꯏꯃꯥ, ꯄꯥꯕꯨꯡ, ꯑꯩ ꯃꯇꯝ ꯈꯔ ꯀꯣꯏꯕ ꯆꯠꯂꯨꯈꯤꯒꯦ꯫ ꯋꯥꯈꯜꯁꯦ ꯑꯃꯨꯛꯇ ꯂꯩꯇꯥꯍꯟꯒꯦ꯫" "ꯀꯔꯤꯅꯣ ꯈꯨꯗꯛꯁꯤꯗ? ꯅꯍꯥꯟꯈꯩ ꯍꯥꯏꯕꯁꯨ ꯅꯠꯇꯦ꯫ ꯀꯅꯥ ꯀꯅꯥ ꯆꯠꯀꯗꯣꯏꯅꯣ?" "ꯑꯩ ꯏꯇꯣꯝꯇꯅꯤ, ꯀꯩꯁꯨ ꯅꯨꯡꯁꯥ ꯊꯤꯔꯨꯅꯨꯗ꯫ ꯑꯩ ꯀꯅꯥꯁꯨ ꯀꯤꯗꯦ꯫" "ꯏꯄꯥꯗꯤ ꯋꯥꯗꯕ ꯉꯝꯗꯦ꯫ ꯅꯇꯣꯝꯇ ꯆꯠꯄ ꯍꯥꯏꯕꯁꯦ ꯐꯤꯕꯝ ꯆꯥꯔꯛꯂꯣꯏ꯫" "ꯑꯁꯦꯡꯕꯅꯤ ꯄꯥꯔꯤ, ꯅꯄꯥꯕꯨꯡꯅ ꯍꯥꯏꯔꯤꯕꯁꯦ꯫ ꯆꯠꯈꯤꯅꯨ, ꯅꯣꯡꯃ ꯐꯖꯅ ꯑꯩꯈꯣꯏ ꯑꯍꯨꯝ ꯄꯨꯟꯅ ꯆꯠꯁꯤ꯫" "ꯏꯃꯥ, ꯑꯩꯒꯤꯁꯨ ꯑꯩꯅ ꯅꯤꯡꯖꯕ ꯈꯟꯖꯕ ꯀꯌꯥ ꯑꯃ ꯂꯩ꯫ ꯅꯤꯡꯊꯧ ꯈꯛꯇꯅ ꯃꯥꯒꯤ ꯑꯅꯤꯡꯕ ꯑꯄꯥꯝꯕ ꯂꯩꯕ ꯅꯠꯇꯦ꯫ ꯑꯩ ꯃꯤ ꯑꯃ ꯑꯣꯏꯅ ꯍꯤꯡꯂꯨꯔꯕꯅꯤꯅ ꯈꯔꯗ ꯑꯣꯏꯔꯁꯨ ꯅꯤꯡꯇꯝꯅ ꯍꯤꯡꯒꯦ꯫ ꯑꯩꯕꯨ ꯍꯜꯂꯛꯄ ꯉꯥꯏꯕꯤꯔꯝꯃꯨ꯫ ꯇꯦꯛꯇ ꯀꯥꯏꯗꯅ ꯍꯜꯂꯛꯀꯅꯤ꯫ ꯅꯆꯥꯕꯨ ꯊꯥꯖꯕꯤꯌꯨ꯫" ꯃꯆꯥꯅꯨꯄꯥꯅ ꯍꯥꯏꯃꯟꯕꯗꯒꯤ ꯍꯧꯖꯤꯛꯇꯤ ꯆꯠꯍꯟꯅꯤꯡꯗ ꯆꯠꯍꯟꯅꯤꯡꯗ ꯃꯆꯥꯅꯨꯄꯥꯕꯨ ꯆꯠꯍꯟꯕꯗ ꯇꯥꯈꯤꯔꯝꯃꯤ꯫ ꯄꯥꯔꯤ ꯃꯥꯒꯤ ꯁꯒꯣꯜ ꯑꯗꯨ ꯄꯨꯔꯒ ꯈꯥꯎ ꯑꯍꯨꯝ ꯑꯃꯒ ꯄꯨꯟꯅ ꯆꯠꯈ꯭ꯔꯦ꯫ ꯑꯁꯨꯝꯅ ꯃꯍꯥꯛ ꯁꯒꯣꯜ ꯑꯗꯨ ꯇꯣꯡꯗꯨꯅ ꯂꯥꯛꯄ ꯍꯧꯔꯦ꯫ ꯁꯨꯝ ꯂꯥꯛꯄꯗ ꯐꯖꯔꯕ ꯇꯨꯔꯦꯜ ꯑꯃ ꯆꯦꯟꯕ ꯎꯔꯝꯃꯤ꯫ ꯃꯗꯨ ꯎꯕꯗ ꯃꯍꯥꯛ ꯉꯥꯏꯍꯥꯛ ꯀꯨꯝꯊꯗꯨꯅ ꯏꯁꯤꯡ ꯊꯛꯀꯦ ꯇꯧꯕꯅꯤ꯫ ꯅꯥꯀꯟꯗ ꯌꯥꯝꯅ ꯋꯥꯅ ꯅꯨꯡꯁꯥꯒꯤ ꯃꯩꯁꯥꯂꯛꯇ ꯉꯥ ꯑꯃ ꯆꯣꯡꯗꯨꯅ ꯂꯩꯕꯗꯨ ꯎꯔꯝꯃꯤ꯫ ꯃꯗꯨ ꯎꯕꯗ ꯃꯍꯥꯛ ꯊꯨꯅ ꯆꯦꯟꯁꯤꯜꯂꯒ ꯏꯁꯤꯡ ꯑꯗꯨꯗ ꯇꯞꯅ ꯊꯝꯕꯤꯔꯝꯃꯤ꯫ ꯉꯥꯗꯨ ꯌꯥꯝꯅ ꯍꯔꯥꯎꯅ ꯑꯃꯨꯛ ꯏꯁꯤꯡ ꯑꯗꯨꯗꯒꯤ ꯐꯥꯎꯒꯠꯂꯛꯇꯨꯅ ꯍꯥꯏꯔꯛꯏ, "ꯄꯨꯛꯆꯦꯜ ꯆꯥꯎꯕ ꯅꯨꯄꯥ, ꯅꯍꯥꯛꯄꯨ ꯌꯥꯝꯅ ꯊꯥꯒꯠꯆꯔꯤ꯫ ꯀꯔꯤꯅ ꯂꯃꯟ ꯁꯤꯡꯒꯅꯤ ꯍꯥꯏꯕ ꯈꯪꯗ꯭ꯔꯦ꯫" "ꯀꯩꯅꯣ? ꯉꯥ ꯅꯍꯥꯛꯄꯨ ꯋꯥ ꯉꯥꯡꯕ ꯉꯝꯕ ꯑꯣꯏꯔꯦ?" ꯉꯥꯗꯨꯅ ꯑꯃꯨꯛꯁꯨ ꯍꯔꯥꯎꯅ, "ꯄꯨꯛꯆꯦꯜ ꯆꯥꯎꯕ, ꯊꯃꯣꯏ ꯁꯦꯡꯕ ꯃꯤꯑꯣꯏꯁꯤꯡꯗꯤ ꯇꯥꯏꯕꯪ ꯃꯤꯑꯣꯏꯕ ꯅꯠꯇ꯭ꯔꯗꯤ ꯑꯩꯈꯣꯏꯒꯤ ꯋꯥꯁꯦ ꯋꯥꯈꯜ ꯇꯥꯕ ꯉꯝꯕꯅꯤ꯫ ꯃꯁꯤꯅ ꯇꯥꯛꯄꯗꯤ ꯅꯍꯥꯛ ꯑꯐꯕ ꯃꯤꯁꯛ ꯑꯃꯅꯤ꯫ ꯃꯇꯝ ꯄꯨꯝꯕꯗ ꯃꯪꯒꯣꯜ ꯑꯣꯏꯌꯨ ꯃꯔꯨꯞ꯫" "ꯅꯪꯅ ꯄꯪꯊꯥꯗ ꯊꯥꯒꯠꯄꯤꯔꯤ꯫" ꯑꯁꯨꯝꯅ ꯄꯥꯔꯤ ꯏꯁꯤꯡ ꯈꯔ ꯊꯛꯂꯦ, ꯑꯗꯨꯒ ꯆꯠꯅꯅꯕ ꯇꯧꯕꯅꯤ꯫ ꯉꯥꯗꯨꯅ ꯑꯃꯨꯛ ꯀꯧꯔꯛꯏ, ꯑꯗꯨꯒ ꯕꯥꯁꯤ ꯈꯣꯡꯅꯅꯕ ꯑꯃ ꯄꯤꯔꯛꯂꯝꯃꯤ꯫ "ꯁꯦ, ꯃꯁꯤꯒꯤ ꯈꯣꯡꯅꯅꯕꯁꯦ ꯂꯧꯁꯤꯜꯂꯨ, ꯀꯔꯤꯒꯨꯝꯕꯗ ꯀꯥꯟꯅꯔꯛꯄ ꯌꯥꯏ꯫" "ꯕꯥꯁꯤꯁꯤꯗꯤ ꯑꯣꯟꯊꯣꯛꯅ ꯐꯖꯈ꯭ꯔꯦꯗ, ꯃꯒꯨꯟꯁꯨ ꯌꯥꯝꯅ ꯂꯩ꯫ ꯃꯆꯨꯁꯤꯁꯨ ꯑꯩꯅ ꯌꯥꯝ ꯄꯥꯝꯖꯕ ꯑꯉꯥꯡꯕꯅꯤꯅꯦ꯫ ꯀꯔꯤꯒꯨꯝꯕ ꯅꯪꯅ ꯑꯩꯒꯤ ꯃꯇꯦꯡ ꯄꯥꯝꯂꯛꯂꯕꯗꯤ ꯕꯥꯁꯤ ꯑꯁꯦ ꯇꯨꯔꯦꯜꯒꯤ ꯃꯅꯥꯛꯇ ꯈꯣꯡꯉꯛꯎ꯫ ꯐꯅ ꯌꯥꯝꯅ ꯂꯥꯞꯂꯕꯁꯨ ꯑꯩꯅ ꯂꯥꯛꯇꯨꯅ ꯅꯪꯒꯤ ꯃꯇꯦꯡ ꯁꯣꯏꯗꯅ ꯄꯥꯡꯂꯛꯀꯅꯤ꯫ ꯕꯥꯁꯤꯁꯦ ꯑꯔꯥꯏꯕ ꯅꯠꯇꯦ꯫ ꯃꯥꯒꯤ ꯈꯣꯟꯖꯦꯜꯗꯤ ꯑꯩꯒꯤ ꯊꯃꯣꯏꯅꯤ꯫ ꯑꯩꯅ ꯁꯣꯏꯗꯅ ꯇꯥꯒꯅꯤ꯫" "ꯐꯔꯦ ꯃꯔꯨꯞ, ꯌꯥꯝ ꯅꯨꯡꯉꯥꯏꯖꯔꯦ ꯅꯍꯥꯛꯀꯤ ꯆꯝꯂꯕ ꯈꯨꯗꯣꯜ ꯑꯁꯤꯒꯤꯗꯃꯛꯇ꯫ ꯑꯩꯅ ꯑꯃꯨꯛ ꯌꯨꯝꯗ ꯍꯜꯂꯛꯄ ꯃꯇꯝꯗ ꯅꯍꯥꯛꯀꯤ ꯁꯣꯏꯗꯅ ꯈꯨꯗꯣꯜ ꯑꯃ ꯄꯨꯔꯛꯀꯦ꯫" ꯉꯥꯗꯨꯅ, "ꯑꯩ ꯉꯥꯏꯔꯝꯒꯦ꯫" ꯄꯥꯔꯤꯁꯨ ꯃꯣꯃꯣꯟ ꯅꯣꯛꯅ ꯕꯤꯗꯥꯏ ꯄꯤꯔꯝꯂꯒ ꯆꯠꯈ꯭ꯔꯦ꯫ ꯄꯥꯔꯤ ꯁꯨꯝ ꯁꯨꯝ ꯂꯥꯛꯂꯦ꯫ ꯂꯥꯛꯅ ꯂꯥꯛꯅ ꯋꯥꯈꯜ ꯇꯧꯏ꯫ "ꯑꯩ ꯊꯕꯛ ꯑꯝꯇ ꯍꯥꯟꯅ ꯊꯤꯈꯤꯒꯦ꯫ ꯊꯕꯛ ꯐꯖꯅ ꯁꯨꯔꯒ ꯁꯦꯜ ꯈꯔ ꯌꯥꯝꯅ ꯇꯥꯜꯂꯒ ꯑꯇꯣꯞꯄ ꯂꯩꯕꯥꯛꯇ ꯆꯠꯂꯨꯒꯦ꯫ ꯀꯣꯅꯨꯡꯗꯕꯨ ꯊꯕꯛ ꯂꯩꯕ ꯖꯥꯠꯂꯥ? ꯑꯃꯨꯛꯇꯕꯨ ꯍꯪꯂꯨꯈꯤꯒꯦ꯫ ꯅꯤꯡꯊꯧꯗꯨꯁꯨ ꯀꯨꯏꯔꯦꯗꯣ, ꯍꯟꯗꯛꯇꯤ ꯃꯄꯥꯎ ꯇꯥꯈꯤꯗꯕ꯫" ꯑꯁꯨꯝꯅ ꯄꯥꯔꯤ ꯈꯨꯜ ꯑꯃ ꯌꯧꯁꯤꯜꯂꯛꯂꯦ꯫ ꯅꯤꯡꯊꯧꯒꯤ ꯀꯣꯅꯨꯡ ꯂꯩꯕ ꯈꯨꯜꯅꯤ꯫ ꯃꯥꯅ ꯁꯨꯝ ꯂꯥꯛꯄꯗ ꯅꯨꯄꯥ ꯑꯃ ꯐꯟ ꯆꯣꯡꯁꯤꯜꯂꯛꯂꯝꯃꯤ, ꯑꯗꯨꯒ ꯌꯥꯝꯅ ꯈꯣꯟꯖꯦꯜ ꯀꯥꯝꯅ ꯎꯁꯤꯠꯇꯅ ꯍꯥꯏꯔꯛꯏ, "ꯑꯩ, ꯅꯪ ꯅꯈ꯭ꯋꯥꯡꯗ ꯀꯤꯔꯤꯕ ꯏꯁꯤꯡꯗꯣ ꯄꯤꯔꯛꯎ ꯊꯛꯀꯦ꯫" ꯄꯥꯔꯤ ꯂꯧꯊꯣꯛꯂꯒ ꯄꯤꯔꯝꯃꯤ꯫ ꯅꯨꯄꯥꯗꯨꯅ ꯇꯥꯞ ꯂꯧꯔꯒ ꯊꯛꯂꯝꯃꯤ, ꯑꯗꯨꯒ ꯄꯥꯇ꯭ꯔ ꯑꯗꯨ ꯂꯪꯊꯣꯛꯈꯤꯔꯝꯃꯤ꯫ "ꯀꯩꯒꯤꯅꯣ ꯅꯪꯅ ꯑꯩꯒꯤ ꯄꯥꯇ꯭ꯔꯁꯤ ꯂꯪꯊꯣꯛꯂꯤꯕꯗꯤ?" "ꯍꯧꯖꯤꯛꯇꯤ ꯑꯩꯒꯤ ꯑꯄꯥꯝꯕ ꯇꯧꯔꯅꯤ꯫ ꯃꯤꯌꯥꯝꯅ ꯑꯩꯕꯨ ꯐꯠꯇꯕ ꯃꯤꯑꯣꯏ ꯑꯃꯒꯨꯝꯅ ꯎꯔꯕꯅꯤꯅ ꯑꯩꯅ ꯑꯐꯕ ꯇꯧꯔꯒ ꯀꯔꯤ ꯀꯥꯟꯅꯗꯣꯏꯅꯣ? ꯃꯤꯅꯨꯡꯁꯤ ꯍꯥꯏꯕꯗꯣ ꯑꯩ ꯀꯔꯤꯅꯣ ꯍꯥꯏꯕ ꯃꯆꯦꯠ ꯑꯝꯇ ꯐꯥꯎꯗ꯭ꯔꯦ꯫" ꯄꯥꯔꯤꯅ ꯅꯨꯄꯥꯗꯨꯒꯤ ꯋꯥꯗꯨꯗ ꯉꯛꯅ, "ꯃꯔꯨꯞ, ꯀꯩꯅꯣ ꯅꯪꯅ ꯍꯥꯏꯔꯤꯕ ꯃꯌꯥꯝꯗꯨꯕꯣ? ꯑꯗꯨꯃꯥꯏꯅ ꯈꯟꯒꯅꯨ꯫ ꯅꯪꯕꯨ ꯀꯩ ꯃꯤꯡ ꯀꯧꯒꯦ?" "ꯄꯥꯔꯤ ꯀꯧꯏ꯫ ꯑꯗꯨꯁꯨ ꯃꯤꯌꯥꯝꯅ ꯃꯤꯅꯨꯡꯁꯤ ꯂꯩꯇꯕ ꯄꯥꯔꯤ ꯍꯥꯏꯅ ꯀꯧꯅꯩ꯫" "ꯑꯦ, ꯑꯗꯨꯗꯤ ꯑꯩꯒ ꯃꯤꯡ ꯆꯞ ꯃꯥꯟꯅꯩ꯫ ꯑꯩꯗꯤ ꯃꯤꯌꯥꯝꯅ ꯃꯤꯅꯨꯡꯁꯤ ꯂꯩꯕ ꯄꯥꯔꯤ ꯍꯥꯏꯅ ꯈꯪꯅꯩ꯫" ꯐꯠꯇꯕ ꯄꯥꯔꯤꯅ ꯅꯣꯛꯂꯒ, "ꯑꯣꯟꯊꯣꯛꯅꯁꯨ ꯆꯥꯟꯅꯈ꯭ꯔꯦ, ꯑꯐꯕ ꯄꯥꯔꯤꯒ ꯐꯠꯇꯕ ꯄꯥꯔꯤꯒ꯫ ꯑꯗꯨꯗꯤ ꯑꯐꯕ ꯄꯥꯔꯤ, ꯅꯪꯁꯦ ꯑꯐꯕ ꯍꯥꯏꯕꯗꯣ ꯀꯌꯥꯝ ꯐꯕꯅꯣ ꯍꯥꯏꯕꯗꯨ ꯌꯦꯡꯕ ꯇꯥꯔꯦ꯫ ꯀꯔꯤꯒꯨꯝꯕ ꯑꯩꯅ ꯍꯥꯏꯕ ꯌꯥꯔꯕꯗꯤ ꯅꯍꯥꯛ ꯑꯐꯕ ꯄꯥꯔꯤꯅꯤ, ꯌꯥꯗ꯭ꯔꯕꯗꯤ ꯑꯩꯈꯣꯏ ꯑꯅꯤ ꯁꯣꯏꯗꯅ ꯃꯥꯟꯅꯔꯒꯅꯤ꯫" ꯋꯥꯁꯦ ꯍꯥꯏꯔꯒ ꯐꯠꯇꯕ ꯄꯥꯔꯤꯗꯨꯅ ꯑꯐꯕ ꯄꯥꯔꯤꯒꯤ ꯁꯒꯣꯜ ꯃꯅꯤꯡꯗ ꯀꯥꯈꯠꯂꯛꯂꯦ꯫ ꯃꯇꯧ ꯑꯗꯨꯗ ꯄꯥꯔꯤ ꯌꯥꯝ ꯌꯥꯅꯤꯡꯗꯦ, ꯁꯥꯎꯅꯤꯡꯉꯤ, ꯑꯗꯨꯕꯨ ꯃꯍꯥꯛ ꯀꯩꯁꯨ ꯍꯥꯏꯗꯦ꯫ ꯑꯁ꯭ꯋꯥꯏ ꯐꯥꯎꯕ ꯌꯥꯎꯔꯁꯅꯨ ꯍꯥꯏꯅ, ꯑꯗꯨꯒ ꯂꯩꯖꯔꯁꯅꯨ, ꯃꯥꯒ ꯑꯣꯟꯁꯤꯟꯅꯕ ꯉꯝꯂꯔꯣꯏ ꯍꯥꯏꯅ ꯈꯜꯂꯝꯃꯤ꯫ ꯑꯁꯨꯝꯅ ꯃꯈꯣꯏ ꯂꯥꯛꯃꯤꯟꯅꯔꯦ꯫ ꯄꯥꯔꯤꯗꯨ ꯆꯥꯛ ꯂꯥꯝꯂꯛꯂꯦ, ꯑꯗꯨꯅ ꯑꯆꯥ ꯑꯊꯛ ꯌꯣꯟꯐꯝ ꯊꯤꯔꯛꯏ꯫ ꯑꯃꯗꯤ ꯂꯩꯔꯦ꯫ ꯀꯨꯝꯊꯔꯒ ꯂꯥꯛꯄꯅꯤ꯫ ꯐꯠꯇꯕ ꯄꯥꯔꯤꯗꯨ ꯍꯥꯟꯅ ꯇꯥꯞ ꯂꯧꯔꯒ ꯆꯥꯔꯒ ꯆꯠꯈꯤꯔꯝꯃꯤ꯫ ꯃꯗꯨꯗ ꯗꯨꯀꯥꯟ ꯃꯄꯨ ꯑꯗꯨꯅ, "ꯍꯩ, ꯐꯠꯇꯕ, ꯃꯤꯅꯨꯡꯁꯤ ꯂꯩꯇꯕ ꯄꯥꯔꯤ, ꯅꯪꯗ ꯈꯨꯜꯁꯦ ꯊꯥꯗꯣꯛꯂꯒ ꯆꯠꯈ꯭ꯔꯣꯅꯦꯍꯦ꯫ ꯀꯔꯤ ꯃꯤꯅꯣ ꯅꯪꯕꯣ?" ꯑꯐꯕ ꯄꯥꯔꯤꯅ ꯁꯦꯜꯗꯨ ꯂꯧꯊꯣꯛꯂꯒ ꯄꯤꯔꯝꯃꯤ꯫ "ꯁꯦꯜꯗꯣ ꯁꯤ ꯑꯣꯏꯅ ꯂꯧꯕꯤꯔꯣ꯫" ꯄꯥꯔꯤꯅ ꯃꯥꯒꯤꯁꯨ ꯄꯨꯟꯅ ꯄꯤꯕꯤꯔꯦ꯫ "ꯀꯔꯤꯒꯤꯅꯣ ꯅꯪꯅ ꯑꯗꯨꯃꯥꯏꯅ ꯇꯧꯔꯤꯕꯗꯤ? ꯐꯖꯅ ꯁꯦꯜ ꯄꯤꯔꯒ ꯂꯧꯕ ꯌꯥꯗ꯭ꯔꯣ? ꯑꯍꯜꯁꯤꯅ ꯋꯥꯅ ꯇꯧꯖꯔꯤꯕ ꯊꯕꯛꯁꯦ ꯏꯀꯥꯏ ꯈꯨꯝꯅꯕꯤꯌꯨ꯫" "ꯑꯩꯒꯤ ꯑꯄꯥꯝꯕ ꯇꯧꯒꯅꯤ, ꯃꯤꯒꯤ ꯋꯥ ꯇꯥꯔꯣꯏ꯫ ꯅꯪꯁꯦ ꯑꯐꯕ ꯃꯤꯅꯨꯡꯁꯤ ꯂꯩꯕ ꯄꯥꯔꯤꯅꯤ ꯍꯥꯏꯕꯗꯥꯏ? ꯑꯗꯨꯅ ꯅꯪꯒꯤ ꯅꯇꯨꯡ ꯏꯟꯒꯅꯤ꯫ ꯅꯪꯁꯦ ꯑꯐꯕꯔꯥ ꯐꯠꯇꯕꯔꯥ ꯌꯦꯡꯊꯣꯛꯀꯅꯤ꯫ ꯅꯪꯅ ꯇꯧꯔꯤꯕ ꯊꯕꯛꯇꯨꯅ ꯑꯩꯁꯦ ꯃꯤꯅ ꯐꯖꯅ ꯈꯜꯂꯔꯣꯏ꯫ ꯅꯪꯅ ꯆꯥꯔꯒ ꯑꯩꯅ ꯁꯦꯜ ꯇꯤꯡꯉꯤ꯫" ꯋꯥꯁꯦ ꯍꯥꯏꯔꯒ ꯄꯥꯔꯤꯗꯣ ꯉꯁꯤꯗꯤ ꯃꯇꯝ ꯊꯦꯡꯂꯦ ꯍꯥꯏꯗꯨꯅ ꯑꯅꯛꯄꯗ ꯉꯁꯤ ꯅꯣꯡꯃ ꯂꯦꯟꯕ ꯌꯥꯕ ꯀꯥ ꯃꯆꯥ ꯑꯃꯇꯪ ꯊꯤꯔꯛꯂꯝꯃꯤ꯫ ꯃꯗꯨꯗ ꯐꯠꯇꯕ ꯄꯥꯔꯤ ꯑꯗꯨꯁꯨ ꯍꯦꯛꯇ ꯂꯥꯛꯏ꯫ "ꯀꯩꯅꯣ ꯅꯪ ꯂꯥꯛꯏꯗꯨꯕꯣ? ꯆꯠꯂꯣ, ꯍꯧꯖꯤꯛꯇꯤ ꯅꯪꯒꯤ ꯂꯝꯕꯤ ꯊꯤꯖꯔꯨꯔꯣ꯫" "ꯑꯩꯅ ꯍꯥꯏꯔꯦꯗꯅ, ꯑꯩꯗꯤ ꯅꯪꯒꯤ ꯅꯇꯧ ꯌꯦꯡꯈꯤꯅꯤ ꯍꯥꯏꯗꯅ꯫ ꯑꯩꯒꯤ ꯑꯄꯥꯝꯕ ꯊꯨꯡꯗ꯭ꯔꯤꯕ ꯐꯥꯎꯕ ꯑꯩꯗꯤ ꯅꯇꯨꯡꯗꯒꯤ ꯂꯥꯞꯈꯤꯔꯣꯏ꯫" ꯐꯠꯇꯕ ꯄꯥꯔꯤꯗꯨ ꯎꯁꯤꯠꯇꯅ ꯌꯨꯝ ꯑꯗꯨꯗ ꯍꯦꯛꯇ ꯆꯪꯈꯤꯔꯝꯃꯤ꯫ ꯄꯥꯔꯤ ꯀꯔꯤ ꯍꯥꯏꯗꯣꯏꯅꯣ ꯈꯪꯗꯦ, ꯁꯣꯔ ꯁꯥꯡꯅ ꯍꯣꯟꯊꯔꯒ ꯂꯩ꯫ ꯃꯥꯒꯤ ꯁꯦꯜ ꯑꯗꯨ ꯐꯨꯔꯤꯠꯇ ꯍꯥꯞꯆꯤꯜꯂꯒ ꯇꯨꯝꯂꯤ꯫ ꯐꯠꯇꯕ ꯄꯥꯔꯤ ꯑꯗꯨ ꯊꯥꯖꯕ ꯉꯝꯗꯦ꯫ ꯐꯠꯇꯕ ꯄꯥꯔꯤꯗꯨ ꯑꯐꯕ ꯄꯥꯔꯤꯅ ꯁꯦꯜ ꯈꯔ ꯍꯥꯞꯆꯤꯟꯈꯤꯕ ꯑꯗꯨ ꯎꯕꯗ ꯃꯇꯣꯝꯇ ꯈꯜꯂꯝꯃꯤ, "ꯁꯦꯜꯁꯦ ꯂꯧꯔꯒ ꯆꯠꯈ꯭ꯔꯒꯦ ꯇꯧꯕꯅꯤ, ꯐꯨꯔꯤꯠꯇ ꯍꯥꯞꯆꯤꯟꯈ꯭ꯔꯦꯅꯦ꯫ ꯑꯃꯨꯛ ꯃꯨꯜꯂꯁꯨ ꯃꯁꯥꯗꯤ ꯐꯩ, ꯈꯨꯠ ꯍꯟꯕ ꯉꯝꯒꯗꯕ ꯃꯤꯑꯣꯏꯅꯤ꯫ ꯑꯗꯨꯅ ꯑꯩ ꯑꯗꯨꯝ ꯇꯥꯛꯐꯝ ꯇꯥꯗꯅ ꯇꯣꯛꯀꯅꯤ꯫ ꯐꯔꯦ, ꯃꯥꯒ ꯂꯣꯏꯅꯔꯤꯉꯩꯗ ꯈꯨꯗꯣꯡꯆꯥꯕꯁꯤꯡ ꯑꯁꯤ ꯂꯧꯍꯧꯔꯒꯦ꯫ ꯑꯩ ꯁꯦꯜ ꯃꯌꯥꯝ ꯑꯃ ꯄꯥꯏꯍꯧꯔꯒꯦ꯫ ꯉꯥꯡꯅꯕ ꯌꯥꯒꯗꯕꯗꯤ ꯑꯣꯏꯕꯖꯥꯠꯅꯤ꯫" ꯐꯠꯇꯕ ꯄꯥꯔꯤꯗꯨ ꯅꯨꯡꯉꯥꯏꯅ ꯇꯨꯝꯈ꯭ꯔꯦ꯫ ꯃꯊꯪꯒꯤ ꯑꯌꯨꯛꯇ ꯑꯐꯕ ꯄꯥꯔꯤ ꯑꯗꯨ ꯉꯟꯅ ꯍꯧꯒꯠꯂꯦ, ꯑꯗꯨꯒ ꯊꯣꯛꯂꯛꯄꯗ ꯅꯤꯡꯊꯧꯒꯤ ꯃꯅꯥꯏ ꯑꯃꯅ ꯄꯥꯎꯖꯦꯜ ꯄꯨꯔꯛꯏ꯫ ꯅꯨꯄꯥ ꯃꯆꯥ ꯑꯃꯠꯇ ꯊꯕꯛ ꯁꯨꯕꯒꯤ ꯄꯥꯝꯖꯩ ꯍꯥꯏꯅ ꯀꯧꯔꯝꯃꯤ꯫ ꯃꯗꯨꯗ ꯃꯍꯥꯛ ꯌꯥꯎꯔꯨꯔꯒꯦ ꯍꯥꯏꯅ ꯈꯜꯂꯝꯃꯤ꯫ ꯐꯠꯇꯕ ꯄꯥꯔꯤꯗꯨ ꯍꯧꯒꯠꯇ꯭ꯔꯤꯉꯩꯗ ꯂꯣꯟꯅ ꯆꯠꯀꯦ ꯍꯥꯏꯅ ꯇꯧꯕꯅꯤ꯫ ꯃꯥꯒꯤ ꯄꯣꯠ ꯆꯩ ꯇꯞꯅ ꯂꯧꯊꯣꯛꯏ, ꯑꯗꯨꯒ ꯁꯒꯣꯜ ꯑꯗꯨꯗ ꯍꯥꯞꯂꯦ꯫ ꯁꯒꯣꯜꯗꯨꯅ ꯁꯣꯏꯈꯤꯕꯗꯒꯤ ꯈꯣꯡꯂꯛꯄꯗꯒꯤ ꯐꯠꯇꯕ ꯄꯥꯔꯤꯗꯨ ꯄꯨꯛ ꯍꯧꯒꯠꯂꯛꯂꯦ꯫ ꯅꯨꯄꯥ ꯑꯃꯗꯨ ꯂꯩꯔꯝꯗꯕꯗꯨꯗ ꯃꯍꯥꯛ ꯊꯨꯅ ꯆꯦꯟꯊꯣꯔꯛꯏ, ꯑꯗꯨꯒ "ꯑꯩ ꯍꯨꯟꯗꯣꯛꯑꯝꯃꯒ ꯆꯠꯀꯦꯒꯁꯨ ꯈꯜꯂꯤ? ꯑꯩꯗꯤ ꯑꯗꯨꯝ ꯏꯟꯅꯔꯛꯀꯅꯤ꯫ ꯂꯥꯛꯑꯣ, ꯀꯥꯏ ꯆꯠꯇꯣꯏꯅꯣ?" "ꯏꯟꯅꯔꯛꯀꯅꯨ꯫ ꯑꯩꯗꯤ ꯊꯕꯛ ꯍꯪꯕ ꯆꯠꯇꯣꯏꯅꯤ꯫ ꯀꯣꯅꯨꯡꯗ ꯅꯤꯡꯊꯧꯅ ꯊꯕꯛꯀꯤ ꯃꯤꯑꯣꯏ ꯑꯃꯠꯇ ꯀꯧꯕꯅꯤ꯫ ꯑꯩꯈꯣꯏ ꯑꯅꯤ ꯆꯠꯂꯗꯤ ꯑꯩ ꯈꯜꯂꯔꯣꯏ꯫ ꯑꯩꯅ ꯍꯥꯟꯅ ꯈꯟꯕꯅꯤꯅ ꯅꯪꯒꯤ ꯑꯃ ꯊꯤꯔꯣ꯫" ꯐꯠꯇꯕ ꯄꯥꯔꯤꯗꯨꯅ ꯅꯣꯛꯂꯒ, "ꯃꯗꯨꯗ ꯑꯩꯅ ꯇꯔꯥꯏꯅ ꯌꯥꯔꯛꯀꯅꯤ ꯈꯟꯕ꯭ꯔꯣ? ꯂꯥꯛꯑꯣ ꯆꯠꯂꯁꯤ꯫ ꯑꯩꯈꯣꯏ ꯑꯅꯤ ꯄꯨꯟꯅ ꯆꯠꯃꯤꯟꯅꯒꯗꯕꯅꯤ꯫ ꯑꯃꯗꯤ ꯈꯟꯒꯅꯤꯗꯅ, ꯈꯟꯕ ꯑꯃꯗꯨꯅ ꯈꯜꯂꯦ, ꯈꯟꯗꯕ ꯑꯃꯗꯨꯅ ꯃꯥꯏꯊꯤꯔꯒ ꯍꯟꯈꯤꯕ ꯇꯥꯔꯦꯗꯅ꯫" ꯑꯐꯕ ꯄꯥꯔꯤꯗꯨ ꯈꯔꯗꯤ ꯃꯤꯄꯥꯏꯕ ꯄꯣꯛꯏ ꯐꯠꯇꯕ ꯄꯥꯔꯤꯒꯤ ꯃꯇꯧ ꯑꯗꯨꯗ, ꯑꯗꯨꯕꯨ ꯃꯥꯒꯤ ꯆꯀ꯭ꯔꯤ ꯑꯗꯨꯗꯤ ꯈꯥꯡ ꯂꯥꯛꯄ ꯉꯝꯗ꯭ꯔꯦ꯫ ꯃꯥꯁꯨ ꯃꯤꯅꯤ꯫ ꯃꯤꯅ ꯍꯦꯛꯇ ꯂꯥꯛꯆꯍꯟꯕ ꯌꯥꯗꯦ ꯈꯟꯗꯨꯅ ꯂꯥꯛꯃꯤꯟꯅꯔꯦ꯫ ꯑꯁꯨꯝꯅ ꯃꯈꯣꯏ ꯑꯅꯤꯗꯨ ꯀꯣꯅꯨꯡꯗ ꯌꯧꯔꯛꯂꯦ꯫ ꯅꯤꯡꯊꯧ ꯑꯗꯨꯅ ꯐꯠꯇꯕ ꯄꯥꯔꯤ ꯑꯗꯨꯒꯤ ꯃꯁꯛ ꯈꯪꯏ꯫ ꯃꯥꯕꯨ ꯊꯕꯛ ꯈꯜꯍꯟꯕ ꯄꯥꯝꯂꯝꯗꯦ꯫ "ꯌꯦꯠꯇ ꯂꯦꯞꯂꯤꯕ ꯄꯥꯔꯤ, ꯅꯪ ꯑꯣꯏꯅ ꯑꯩꯒꯤ ꯊꯕꯛ ꯑꯁꯤꯒꯤꯗꯃꯛꯇ ꯈꯜꯂꯦ꯫" ꯋꯥꯗꯨ ꯇꯥꯕꯗ ꯐꯠꯇꯕ ꯄꯥꯔꯤ ꯑꯗꯨꯅ, "ꯏꯅꯤꯡꯊꯧ, ꯑꯩꯒꯤ ꯊꯕꯛꯇꯤ? ꯑꯩꯗꯤ ꯉꯁꯥꯏꯗꯒꯤ ꯃꯥ ꯂꯥꯛꯇ꯭ꯔꯤꯉꯩꯗ ꯀꯣꯅꯨꯡꯒꯤ ꯃꯄꯥꯟꯗ ꯉꯥꯏꯗꯨꯅ ꯂꯩꯔꯕꯅꯤ꯫ ꯃꯥꯅ ꯍꯥꯟꯅ ꯆꯪꯈꯤꯕꯅꯤ꯫ ꯑꯩꯁꯨ ꯏꯁꯥ ꯌꯥꯝ ꯐꯩ, ꯊꯕꯛ ꯁꯨꯕꯁꯨ ꯐꯖꯅ ꯉꯝꯒꯅꯤ꯫" ꯅꯤꯡꯊꯧ ꯑꯗꯨꯅ ꯐꯠꯇꯕ ꯄꯥꯔꯤ ꯑꯗꯨꯒꯤ ꯆꯀ꯭ꯔꯤ ꯑꯗꯨ ꯈꯪꯏ꯫ ꯃꯥ ꯋꯥ ꯑꯣꯟꯁꯤꯟꯅꯗꯨꯅ ꯉꯥꯡꯕ ꯇꯟꯕꯗꯒꯤ ꯃꯥꯒꯤ ꯊꯕꯛ ꯃꯆꯥ ꯑꯃ ꯄꯤꯕꯤꯔꯒꯦ ꯍꯥꯏꯅ ꯈꯜꯂꯝꯃꯤ꯫ "ꯐꯔꯦ, ꯐꯔꯦ, ꯑꯗꯨꯗꯤ ꯅꯪꯒꯤ ꯊꯕꯛ ꯃꯆꯥ ꯑꯃ ꯑꯩꯅ ꯁꯣꯏꯗꯅ ꯄꯤꯔꯒꯦ꯫" ꯑꯁꯨꯝꯅ ꯅꯤꯡꯊꯧ ꯑꯗꯨꯅ ꯑꯐꯕ ꯄꯥꯔꯤꯅ ꯈꯔ ꯑꯐꯕ ꯊꯕꯛ ꯑꯃ ꯄꯤꯕꯤꯔꯦ, ꯑꯗꯨꯒ ꯐꯠꯇꯕ ꯄꯥꯔꯤ ꯑꯗꯨꯅ ꯁꯪꯒꯣꯟꯒꯤ ꯃꯐꯝꯁꯤꯡ ꯑꯗꯨ ꯁꯦꯡꯗꯣꯛꯅꯕ ꯊꯕꯛ ꯄꯤꯔꯝꯃꯤ꯫ ꯐꯠꯇꯕ ꯄꯥꯔꯤꯗꯨ ꯁꯟꯊꯤ ꯈꯨꯟꯕꯗ ꯁꯤꯒꯗꯧꯔꯦ꯫ ꯏꯁꯧꯁꯨ ꯂꯥꯡꯅ ꯑꯗꯨꯝ ꯊꯕꯛ ꯇꯧꯏ꯫ ꯃꯥꯒꯤ ꯃꯇꯧ ꯑꯗꯨꯗ ꯅꯣꯡꯃꯗꯤ ꯁꯦꯅꯥꯄꯇꯤ ꯑꯗꯨꯅ ꯋꯥ ꯍꯥꯏꯔꯛꯂꯝꯃꯤ꯫ "ꯍꯦ ꯄꯥꯔꯤ, ꯀꯩꯅꯣ ꯅꯪꯅ ꯊꯕꯛ ꯇꯧꯕꯗ ꯑꯗꯨꯛ ꯌꯥꯝ ꯇꯟꯗꯦ ꯃꯥꯟꯗꯦ ꯇꯧꯔꯤꯗꯨꯕꯣ? ꯐꯖꯅ ꯇꯧꯕ ꯇꯝꯃꯨꯅꯦ꯫" "ꯑꯩꯅ ꯇꯧꯕ ꯈꯨꯗꯤꯡꯃꯛ ꯄꯥꯅꯔꯤꯕ ꯅꯍꯥꯛꯁꯦ ꯊꯥꯗ ꯁꯦꯜ ꯀꯌꯥ ꯐꯪꯒꯦ?" "ꯁꯦꯅꯥꯄꯇꯤꯅꯤ ꯀꯥꯏꯅ꯫ ꯀꯅꯥꯅ ꯄꯤꯗꯣꯏꯅꯣ?" "ꯀꯩꯝ ꯈꯜꯂꯨꯅꯨ꯫ ꯍꯩ, ꯋꯥ ꯌꯥꯝꯅ ꯉꯥꯡꯅꯒꯅꯨ꯫ ꯈꯨꯗꯛꯁꯤꯗꯅꯦ ꯊꯕꯛ ꯊꯥꯗꯠꯄ ꯉꯝꯕꯖꯥꯠꯅꯤꯀꯣ꯫ ꯍꯦ, ꯃꯗꯨꯗ ꯑꯩꯅ ꯍꯦꯛꯇ ꯀꯤꯒꯗꯕ ꯅꯠꯇꯦ, ꯈꯪꯉꯕ? ꯄꯥꯔꯤꯒꯤꯅ ꯅꯨꯡꯉꯥꯏꯕ ꯊꯕꯛꯅꯤ ꯁꯨꯍꯜꯂꯤꯕ, ꯑꯗꯨꯒ ꯑꯩꯅ ꯑꯋꯥꯕ ꯊꯕꯛ ꯑꯣꯏꯅ ꯁꯨꯍꯜꯂꯤ꯫ ꯃꯁꯤꯕꯨ ꯌꯥꯔꯤꯕ꯭ꯔꯕ? ꯃꯥꯁꯨ ꯑꯩꯁꯨ ꯆꯞ ꯃꯥꯟꯅꯅ ꯃꯤꯆꯪ ꯃꯤꯈꯥꯏ ꯅꯥꯏꯗꯕ ꯑꯣꯏꯔꯗꯤ ꯐꯔꯣꯏꯗ꯭ꯔꯣ? ꯍꯦ, ꯅꯪꯒ ꯃꯥꯒꯕꯨ ꯃꯥꯟꯅꯕ ꯌꯥꯕ꯭ꯔꯣ? ꯋꯥꯈꯜꯁꯨ ꯃꯥꯟꯅꯗꯦ, ꯊꯕꯛ ꯈꯨꯁꯨꯁꯨ ꯃꯥꯟꯅꯗꯦ꯫ ꯅꯪꯅ ꯇꯧꯕꯗ ꯅꯤꯌꯝ ꯆꯥꯔꯣꯏꯗꯕ ꯊꯕꯛ꯫ ꯅꯪꯗꯤꯅꯦ, ꯃꯁꯤꯅ ꯍꯦꯟꯅ ꯆꯥꯟꯅꯔꯅꯤ꯫" "ꯌꯥꯔꯦ, ꯀꯅꯥꯁꯨ ꯇꯥꯖꯅꯤꯡꯗ꯭ꯔꯦ, ꯆꯠꯄꯤꯈ꯭ꯔꯣ꯫ ꯑꯩ ꯊꯕꯛꯁꯦ ꯏꯪꯅ ꯁꯨꯖꯍꯧꯒꯦ꯫" ꯁꯦꯅꯥꯄꯇꯤꯗꯨ ꯄꯥꯏꯊꯣꯛꯂꯒ ꯆꯤꯕꯣꯟ ꯆꯤꯕꯣꯟ ꯉꯥꯡꯂꯒ ꯆꯠꯈ꯭ꯔꯦ꯫ ꯁꯣꯝꯗ ꯄꯥꯔꯤ ꯑꯐꯕꯗꯨꯗꯤ ꯅꯤꯡꯊꯤꯅ ꯊꯕꯛ ꯇꯧꯔꯤ꯫ ꯅꯤꯡꯊꯧ ꯑꯗꯨꯅ ꯃꯥꯕꯨ ꯂꯣꯟꯅ ꯂꯣꯟꯅ ꯌꯦꯡꯉꯤ꯫ ꯃꯥꯒꯤ ꯊꯕꯛ ꯇꯧꯕ ꯐꯖꯕ, ꯃꯤꯅꯨꯡꯁꯤ ꯆꯥꯎꯕ ꯑꯗꯨꯗ ꯌꯥꯝꯅ ꯈꯣꯏꯗꯥꯖꯔꯝꯃꯤ꯫ ꯅꯣꯡꯃꯗꯤ ꯌꯥꯝ ꯊꯥꯖꯗꯅ ꯅꯤꯡꯊꯧ ꯑꯗꯨꯒꯤ ꯃꯆꯥꯅꯨꯄꯤ ꯔꯥꯖꯀꯨꯃꯥꯔꯤ ꯑꯗꯨ ꯂꯥꯏ ꯈꯨꯔꯨꯝꯕ ꯍꯜꯂꯛꯄꯗ ꯑꯇꯣꯞꯄ ꯂꯩꯕꯥꯛꯀꯤ ꯃꯤꯑꯣꯏꯁꯤꯡꯅ ꯐꯥꯈꯤꯔꯝꯃꯤ꯫ ꯄꯥꯎꯗꯨ ꯇꯥꯕꯗ ꯏꯪꯅ ꯐꯝꯗꯨꯅ ꯂꯩꯔꯝꯕ ꯅꯤꯡꯊꯧ ꯑꯗꯨ ꯐꯨꯛ ꯍꯧꯒꯠꯂꯤ꯫ ꯃꯍꯥꯛ ꯃꯀꯣꯛ ꯄꯥꯏꯗꯨꯅ ꯍꯪꯒꯠ ꯍꯟꯗꯥ ꯆꯠꯂꯝꯃꯤ꯫ ꯄꯥꯎꯁꯤꯡ ꯑꯗꯨ ꯁꯦꯅꯥꯄꯇꯤꯁꯨ ꯇꯥꯔꯤ꯫ ꯅꯤꯡꯊꯧꯒꯤ ꯃꯅꯥꯛꯇ ꯆꯪꯂꯛꯂꯒ, "ꯏꯅꯤꯡꯊꯧ, ꯀꯝꯗꯧꯁꯤꯒꯦ? ꯐꯤꯕꯝꯁꯤ ꯌꯧꯔꯒꯗꯤ ꯀꯩꯅꯣꯝꯃ ꯇꯥꯟꯅꯕꯅ ꯐꯒꯅꯤ ꯈꯜꯂꯤ꯫ ꯑꯩꯈꯣꯏꯕꯨ ꯂꯥꯟꯃꯤꯁꯤꯡ ꯁꯦꯝ ꯁꯥꯕ ꯍꯧꯔꯁꯤ ꯍꯥꯏꯕ꯭ꯔꯥ? ꯔꯥꯖꯀꯨꯃꯥꯔꯤꯗꯣ ꯃꯤꯒꯤ ꯂꯩꯕꯥꯛ ꯑꯗꯨꯗ ꯅꯤꯡꯊꯤꯅ ꯀꯩꯁꯨ ꯂꯩꯔꯝꯃꯣꯏ꯫ ꯃꯈꯣꯏꯅ ꯑꯣꯠꯄꯤꯔꯝꯒꯅꯤ꯫" "ꯁꯦꯅꯥꯄꯇꯤ, ꯄꯥꯎ ꯑꯁꯤꯗ ꯑꯩꯁꯨ ꯍꯦꯟꯅ ꯍꯦꯟꯅ ꯅꯨꯡꯁꯥ ꯊꯤꯔꯤꯕꯅꯤ꯫ ꯑꯗꯨꯕꯨ ꯍꯦꯛꯇ ꯑꯩꯈꯣꯏꯅ ꯂꯥꯟ ꯁꯣꯛꯅꯕ ꯌꯥꯕ ꯅꯠꯇꯦ꯫ ꯃꯈꯣꯏꯒꯤ ꯃꯁꯤꯡ ꯊꯤꯉꯝꯗ꯭ꯔꯕ ꯂꯥꯟꯃꯤꯁꯤꯡ ꯑꯩꯈꯣꯏꯒꯤ ꯑꯁꯤꯒ ꯆꯥꯡꯗꯝꯅꯕ ꯌꯥꯔꯣꯏ꯫ ꯂꯥꯛꯆꯈ꯭ꯔꯦꯗ ꯃꯗꯨꯒꯤ ꯐꯠꯈꯤꯗ꯭ꯔꯕ ꯅꯤꯡꯊꯧ ꯆꯂꯥꯝꯕꯗꯣ꯫ ꯔꯥꯖꯀꯨꯃꯥꯔꯤꯅ ꯂꯥꯏ ꯈꯨꯔꯨꯝꯕ ꯆꯠꯄꯗꯣ ꯑꯩꯁꯨ ꯌꯥꯎꯔꯝꯂꯕꯗꯤ ꯃꯍꯥꯛ ꯐꯥꯔꯝꯂꯣꯏꯗꯕꯅꯤ꯫ ꯏꯅꯤꯡꯊꯧ, ꯃꯈꯣꯏꯅ ꯐꯅ ꯌꯥꯝꯅ ꯂꯥꯟꯃꯤ ꯌꯥꯝꯖꯔꯕꯁꯨ, ꯑꯩꯈꯣꯏꯅ ꯌꯥꯝꯗ꯭ꯔꯕꯁꯨ, ꯑꯩꯈꯣꯏꯅ ꯁꯤꯡꯕ ꯍꯦꯜꯂꯕꯗꯤ ꯁꯣꯏꯗꯅ ꯃꯥꯏ ꯄꯥꯛꯀꯅꯤ ꯈꯜꯂꯤ꯫ ꯑꯗꯨꯕꯨ ꯀꯔꯤ ꯄꯥꯝꯕꯩ ꯇꯧꯁꯤꯒꯦ? ꯍꯥꯏꯌꯨꯅꯦ꯫" ꯃꯈꯣꯏꯅ ꯉꯁꯥꯏ ꯃꯈꯩ ꯁꯥꯟꯅꯔꯤꯕ ꯋꯥꯗꯨ ꯐꯠꯇꯕ ꯄꯥꯔꯤꯅ ꯂꯣꯏꯅ ꯂꯣꯟꯅ ꯇꯥꯔꯝꯃꯤ꯫ ꯃꯍꯥꯛ ꯇꯟꯖꯥꯁꯤ ꯂꯧꯔꯒ ꯃꯇꯣꯝꯇ ꯋꯥꯈꯜ ꯀꯌꯥ ꯑꯃ ꯈꯜꯂꯝꯃꯤ꯫ "ꯍꯩꯁ, ꯇꯟꯖꯥꯁꯤꯗꯤ ꯌꯥꯝꯅ ꯐꯖꯔꯦꯗꯅ꯫ ꯄꯥꯔꯤꯗ ꯑꯩꯅ ꯇꯧꯁꯤꯟꯅꯗꯨꯅ ꯆꯠꯍꯜꯂꯒꯦ ꯃꯇꯣꯝꯇ꯫ ꯑꯗꯨꯒ ꯑꯩꯅ ꯃꯉꯣꯟꯗꯒꯤ ꯃꯨꯜꯂꯒ ꯔꯥꯖꯀꯨꯃꯥꯔꯤꯗꯨ ꯐꯥꯔꯒ ꯑꯩꯒꯤ ꯑꯣꯏꯕ꯫ ꯄꯥꯔꯤꯗꯣ ꯌꯥꯝ ꯄꯪꯕꯅꯤ꯫" ꯐꯠꯇꯕ ꯄꯥꯔꯤꯗꯨ ꯆꯪꯂꯛꯏ꯫ ꯊꯧꯅꯥ ꯂꯩꯅ ꯍꯦꯛꯇ ꯍꯥꯏꯔꯛꯏ, "ꯏꯅꯤꯡꯊꯧ, ꯔꯥꯖꯀꯨꯃꯥꯔꯤꯒꯤꯗꯃꯛꯇ ꯀꯔꯤꯒꯤ ꯃꯤꯄꯥꯏꯕ ꯄꯣꯛꯂꯤꯕꯅꯣ? ꯑꯩꯒꯤ ꯊꯋꯥꯏꯁꯦ ꯊꯥꯔꯕꯁꯨ ꯑꯩ ꯁꯣꯏꯗꯅ ꯃꯥꯕꯨ ꯀꯟꯕ ꯆꯠꯀꯅꯤ꯫ ꯅꯍꯥꯛꯅ ꯑꯩꯕꯨ ꯊꯥꯖꯕꯤꯔꯕꯗꯤ ꯑꯩ ꯏꯇꯣꯝꯇ ꯍꯦꯛꯇ ꯆꯠꯂꯨꯒꯦ꯫ ꯑꯩꯅ ꯁꯣꯏꯗꯅ ꯃꯥꯕꯨ ꯄꯨꯔꯛꯀꯅꯤ꯫ ꯑꯩꯅ ꯋꯥꯁꯛꯂꯤ, ꯅꯤꯡꯊꯧ꯫" ꯅꯤꯡꯊꯧ ꯑꯃꯗꯤ ꯁꯦꯅꯥꯄꯇꯤ ꯉꯛꯅ ꯌꯦꯡꯅꯩ꯫ "ꯃꯗꯨꯒꯤ ꯋꯥꯐꯝ ꯑꯗꯨꯕꯨ ꯑꯩꯅ ꯍꯦꯛꯇ ꯇꯔꯥꯏꯅ ꯊꯥꯖꯕ ꯉꯝꯒꯗ꯭ꯔꯥ? ꯌꯥꯝꯈ꯭ꯔꯕ ꯂꯥꯟꯃꯤ ꯑꯗꯨꯅ ꯐꯥꯖꯤꯟꯗꯨꯅ ꯊꯝꯂꯤꯕꯅꯤ ꯏꯆꯥꯅꯨꯄꯤꯗꯨ꯫ ꯑꯗꯨꯒꯤꯁꯨ ꯃꯊꯛꯇ ꯑꯩꯒꯤ ꯂꯥꯟꯃꯤ ꯃꯌꯥꯝ ꯑꯁꯤꯅ ꯐꯥꯎꯕ ꯀꯟꯕ ꯉꯝꯈꯤꯗꯦ꯫ ꯃꯁꯤꯗ ꯅꯪꯅ ꯃꯇꯧ ꯀꯔꯝꯅ ꯉꯝꯒꯗꯧꯔꯤꯕꯅꯣ? ꯑꯩꯕꯨ ꯑꯃꯨꯛꯇ ꯀꯣꯛ ꯁꯥꯍꯜꯂꯅꯨ ꯄꯔꯤ꯫" "ꯏꯅꯤꯡꯊꯧ, ꯀꯩꯒꯤꯅꯣ ꯑꯩꯕꯨ ꯑꯗꯨ ꯄꯥꯡꯗꯕ ꯑꯣꯏꯅ ꯈꯟꯕꯤꯔꯤꯕ? ꯑꯩꯅ ꯍꯩꯁꯤꯡꯅ ꯊꯕꯛ ꯈꯨꯗꯤꯡ ꯁꯣꯏꯗꯅꯕ ꯍꯣꯠꯅꯒꯅꯤ꯫ ꯑꯩꯕꯨ ꯊꯥꯖꯕꯤꯌꯨ꯫ ꯁꯨꯛꯁꯣꯏ ꯁꯣꯏꯗꯅ ꯑꯩꯅ ꯔꯥꯖꯀꯨꯃꯥꯔꯤꯕꯨ ꯄꯨꯔꯛꯇꯨꯅ ꯏꯅꯤꯡꯊꯧꯗ ꯁꯤꯟꯅꯖꯒꯅꯤ꯫ ꯃꯁꯦ ꯑꯩꯒꯤ ꯂꯦꯡꯗ꯭ꯔꯕ ꯋꯥꯁꯛꯅꯤ꯫ ꯃꯁꯤ ꯅꯍꯥꯛꯅ ꯌꯥꯕꯤꯌꯨ꯫ ꯑꯗꯨꯒ ꯀꯔꯤꯒꯨꯝꯕ ꯑꯩꯅ ꯃꯍꯥꯛꯄꯨ ꯄꯨꯔꯛꯇꯨꯅ ꯅꯍꯥꯛꯀꯤ ꯈꯨꯠꯇ ꯁꯤꯟꯅꯕꯤꯔꯕꯗꯤ, ꯑꯩꯅ ꯍꯥꯏꯕ ꯋꯥ ꯑꯃꯈꯛꯇꯗꯤ ꯅꯍꯥꯛꯅ ꯉꯥꯛꯄꯤꯕ ꯇꯥꯏ꯫" "ꯐꯔꯦ꯫ ꯅꯪꯅ ꯀꯔꯤꯁꯨ ꯆꯤꯡꯅꯗ꯭ꯔꯕꯗꯤ ꯆꯠꯂꯨꯔꯣ꯫ ꯅꯪꯅ ꯏꯆꯥꯅꯨꯄꯤꯕꯨ ꯀꯟꯗꯨꯅ ꯐꯠꯇꯕꯁꯤꯡꯒꯤ ꯃꯈꯨꯠꯇꯒꯤ ꯄꯨꯔꯛꯇꯨꯅ ꯃꯄꯥ ꯑꯩꯒꯤ ꯏꯐꯝꯗ ꯁꯤꯟꯅꯨ꯫ ꯅꯪꯅ ꯏꯆꯥꯅꯨꯄꯤꯕꯨ ꯍꯦꯛ ꯑꯩꯉꯣꯟꯗ ꯁꯤꯟꯅꯕ ꯃꯤꯀꯨꯞꯇ ꯅꯪꯉꯣꯟꯗ ꯃꯃꯜ ꯌꯥꯝꯂꯕ ꯁꯅꯥ ꯂꯨꯄꯥ ꯃꯗꯨꯁꯨ ꯑꯩꯅ ꯄꯤꯒꯅꯤ, ꯑꯃꯗꯤ ꯅꯪꯅ ꯍꯥꯏꯔꯤꯕ ꯋꯥꯗꯨꯁꯨ ꯑꯩꯅ ꯍꯔꯥꯎꯅ ꯌꯥꯒꯅꯤ꯫" "ꯑꯗꯨꯗꯤ ꯏꯅꯤꯡꯊꯧ, ꯑꯩꯅ ꯉꯁꯤ ꯅꯆꯥꯅꯨꯄꯤꯕꯨ ꯄꯨꯔꯛꯄ ꯉꯝꯂꯕꯗꯤ ꯃꯍꯥꯛꯄꯨ ꯑꯩꯉꯣꯟꯗ ꯂꯨꯍꯣꯡꯕꯤꯒꯅꯤ ꯍꯥꯏꯅ ꯋꯥꯁꯛꯄꯤꯌꯨ꯫" ꯋꯥꯗꯨꯗ ꯅꯤꯡꯊꯧꯗꯣ ꯍꯥꯏꯐꯝ ꯈꯪꯗꯦ꯫ ꯃꯆꯥꯅꯨꯄꯤꯒꯤ ꯑꯄꯥꯝ ꯄꯥꯝꯗ ꯀꯔꯤ ꯀꯔꯤꯅꯣ ꯍꯥꯏꯕꯁꯨ ꯈꯪꯗꯦ꯫ ꯑꯗꯨꯕꯨ ꯃꯆꯥ ꯃꯥꯡꯕꯗꯤ ꯌꯥꯗꯦ ꯈꯟꯗꯨꯅ ꯄꯥꯔꯤꯅ ꯍꯥꯟꯅ ꯆꯠꯇꯨꯅ ꯃꯥꯅ ꯀꯔꯤ ꯇꯧꯕ ꯉꯝꯕꯒꯦ ꯍꯥꯏꯕꯗꯨ ꯌꯦꯡꯊꯣꯛꯍꯜꯂꯨꯔꯒꯦ ꯍꯥꯏꯅ ꯂꯦꯞꯂꯤ꯫ "ꯐꯔꯦ, ꯑꯩ ꯅꯪꯅ ꯍꯥꯏꯕ ꯋꯥꯗꯣ ꯌꯥꯔꯒꯦ꯫ ꯑꯗꯨꯗꯤ ꯆꯠꯂꯣ, ꯉꯁꯤꯃꯛ ꯆꯠꯂꯨꯔꯣ꯫" ꯄꯥꯔꯤꯗꯣ ꯃꯣꯃꯣꯟ ꯅꯣꯛꯅ ꯊꯣꯛꯂꯛꯏ꯫ ꯃꯍꯥꯛ ꯂꯥꯛꯅ ꯂꯥꯛꯅ ꯋꯥꯈꯜ ꯈꯜꯂꯤ꯫ "ꯑꯄꯪꯕ ꯄꯥꯔꯤꯗꯣ ꯃꯥ ꯆꯠꯍꯜꯂꯒꯦ, ꯑꯗꯨꯒ ꯑꯩꯅ ꯃꯥꯒꯤ ꯃꯈꯨꯠꯇꯒꯤ ꯃꯨꯜꯂꯒꯦ꯫ ꯍꯟꯗꯛꯀꯤꯁꯤꯅ ꯑꯔꯣꯏꯕ ꯑꯣꯏꯖꯔꯒꯦ ꯍꯥꯏꯔꯒ ꯁꯣꯏꯗꯅ ꯑꯩꯅ ꯔꯥꯖꯀꯨꯃꯥꯔꯤꯕꯨ ꯐꯥꯒꯅꯤ꯫" ꯐꯠꯇꯕ ꯄꯥꯔꯤ ꯑꯗꯨꯅ ꯅꯤꯡꯊꯧꯒꯤ ꯆꯦꯔꯣꯜ ꯁꯥꯁꯤꯟꯅꯔꯒ ꯃꯥꯅ ꯏꯁꯤꯜꯂꯒ ꯄꯥꯔꯤꯒꯤ ꯃꯅꯥꯛꯇ ꯂꯥꯛꯂꯝꯃꯤ꯫ ꯄꯥꯔꯤꯗꯤ ꯁꯣꯝꯗ ꯂꯩꯀꯣꯜ ꯑꯗꯨ ꯏꯁꯤꯡ ꯆꯥꯏꯗꯨꯅ ꯋꯥꯈꯜ ꯅꯨꯡꯉꯥꯏꯅ ꯂꯩꯔꯝꯃꯤ꯫ ꯐꯠꯇꯕ ꯄꯥꯔꯤ ꯑꯗꯨꯅ ꯐꯟ ꯆꯣꯡꯁꯤꯜꯂꯛꯏ꯫ ꯄꯥꯝꯕꯤ ꯑꯃ ꯅꯦꯠꯊꯠꯂꯝꯃꯤ꯫ "ꯍꯩꯃꯥ, ꯄꯥꯝꯕꯤꯁꯦ ꯇꯦꯛꯑꯦꯗꯅ꯫ ꯅꯃꯤꯠꯇꯣ ꯐꯖꯅ ꯌꯦꯡꯉꯨ ꯌꯥꯗ꯭ꯔꯣ? ꯄꯥꯝꯕꯤꯁꯦ ꯀꯔꯤ ꯁꯥꯔꯒꯦ?" "ꯄꯥꯝꯕꯤꯗꯤ ꯄꯥꯝꯕꯤꯅꯤꯗꯅ꯫ ꯃꯤꯅ ꯃꯤ ꯍꯥꯏ ꯀꯥꯟꯅꯗꯦ꯫ ꯑꯉꯥꯎꯕ, ꯁꯦ, ꯅꯤꯡꯊꯧꯅ ꯄꯤꯔꯛꯄ ꯆꯤꯊꯤꯅꯤ, ꯄꯥꯎ꯫" ꯄꯥꯔꯤ ꯂꯧꯔꯒ ꯄꯥꯔꯝꯃꯤ꯫ ꯃꯍꯥꯛ ꯌꯥꯝꯅ ꯉꯛꯅ, "ꯀꯔꯤꯅꯣ? ꯔꯥꯖꯀꯨꯃꯥꯔꯤꯕꯨ ꯑꯩꯉꯣꯟꯗ ꯊꯤꯔꯨꯆꯣ ꯍꯥꯏꯔꯤꯕꯁꯤꯕꯨ? ꯑꯁꯨꯛ ꯌꯥꯝꯈ꯭ꯔꯕ ꯂꯥꯟꯃꯤ ꯃꯌꯥꯝ ꯑꯃ ꯂꯩꯔꯤꯕꯁꯤꯕꯨ? ꯍꯦ ꯄꯥꯔꯤ, ꯃꯁꯤ ꯄꯨꯝꯅꯃꯛꯁꯦ ꯅꯪꯅ ꯈꯗ꯭ꯔꯛ ꯁꯣꯏꯗꯅ ꯇꯧꯕ ꯑꯣꯏꯔꯝꯒꯅꯤ꯫ ꯑꯩꯅ ꯊꯥꯖꯕ ꯉꯝꯂꯣꯏ꯫" "ꯇꯧꯅꯨ, ꯇꯧꯅꯨ꯫ ꯏꯅꯤꯡꯊꯧꯅ ꯑꯩꯅ ꯑꯃꯨꯛ ꯆꯤꯊꯤꯁꯦ ꯅꯉꯣꯟꯗ ꯄꯤꯗꯕ ꯃꯥꯟꯈꯤꯅꯤ꯫ ꯑꯩꯕꯨ ꯋꯥ ꯌꯥꯝꯅ ꯉꯥꯡꯍꯟꯒꯅꯨ꯫ ꯆꯠꯂꯣ, ꯉꯁꯤꯃꯛ ꯆꯠꯀꯗꯕꯅꯤ꯫" "ꯑꯩ ꯅꯪꯒꯤ ꯋꯥꯁꯦ ꯊꯥꯖꯕ ꯉꯝꯗꯦ꯫ ꯑꯩ ꯆꯪꯗꯨꯅ ꯍꯪꯉꯨꯈꯤ꯫" ꯐꯠꯇꯕ ꯄꯥꯔꯤꯅ ꯆꯦꯔꯣꯜ ꯑꯗꯨ ꯐꯠ ꯃꯨꯜꯂꯒ, "ꯌꯥꯝꯅ ꯊꯥꯖꯗ꯭ꯔꯕꯅꯤꯅ ꯐꯔꯦ, ꯑꯩ ꯑꯣꯏꯅ ꯆꯠꯂꯨꯔꯒꯦ꯫ ꯀꯗꯥꯏ? ꯆꯤꯊꯤꯗꯨ ꯄꯤꯔꯛꯑꯣ꯫ ꯏꯅꯤꯡꯊꯧꯗ ꯅꯪꯅ ꯋꯥꯁꯦ ꯊꯥꯖꯗꯦ ꯍꯥꯏꯔꯨꯔꯒꯦ꯫ ꯑꯗꯨ ꯑꯣꯏꯔꯗꯤ ꯅꯪꯁꯨ ꯊꯕꯛꯇꯨ ꯇꯣꯛꯄ ꯇꯥꯕ, ꯅꯌꯨꯝꯗ ꯍꯟꯈꯤꯕ ꯇꯥꯕ꯫" ꯄꯥꯔꯤꯗꯣ ꯑꯃꯨꯛꯁꯨ ꯄꯥꯈꯠꯂꯝꯃꯤ꯫ ꯐꯠꯇꯕ ꯄꯥꯔꯤꯒꯤ ꯋꯥꯗꯣ ꯑꯁꯦꯡꯕ ꯑꯣꯏꯔꯕꯣꯏ ꯍꯥꯏꯅ ꯈꯜꯂꯝꯃꯤ꯫ "ꯐꯔꯦ, ꯅꯪꯅ ꯍꯥꯏꯕꯁꯤꯅ ꯑꯆꯨꯝꯕ ꯑꯣꯏꯔꯒꯗꯤ꯫" ꯄꯥꯔꯤꯗꯨ ꯃꯥꯒꯤ ꯃꯄꯣꯠ ꯃꯆꯩ ꯌꯣꯝꯕ ꯆꯠꯈ꯭ꯔꯦ꯫ ꯃꯇꯝ ꯑꯃꯗ ꯉꯥꯅ ꯄꯤꯔꯝꯕ ꯕꯥꯁꯤ ꯑꯗꯨꯁꯨ ꯍꯥꯞꯆꯤꯜꯂꯛꯏ꯫ ꯀꯔꯤꯒꯨꯝꯕꯗ ꯀꯥꯟꯅꯔꯛꯄ ꯌꯥꯏ ꯍꯥꯏꯅ ꯈꯜꯂꯝꯃꯤ꯫ ꯑꯁꯨꯝꯅ ꯃꯥꯅ ꯍꯦꯛ ꯆꯠꯈꯤꯕꯒ ꯐꯠꯇꯕ ꯄꯥꯔꯤ ꯑꯗꯨꯁꯨ ꯀꯣꯅꯨꯡꯗꯒꯤ ꯁꯒꯣꯜ ꯑꯃ ꯄꯨꯔꯒ ꯂꯣꯟꯅ ꯈꯔ ꯂꯥꯞꯅ ꯃꯇꯨꯡ ꯏꯟꯅꯔꯛꯂꯝꯃꯤ꯫ ꯑꯁꯨꯝꯅ ꯁꯨꯝ ꯂꯥꯛꯄꯗ ꯍꯧꯖꯤꯛꯇꯤ ꯑꯇꯣꯞꯄ ꯂꯩꯕꯥꯛ ꯑꯗꯨ ꯌꯧꯔꯦ꯫ ꯑꯗꯨꯕꯨ ꯑꯍꯤꯡꯗꯤ ꯇꯥꯁꯤꯜꯂꯛꯀꯗꯧꯔꯦ꯫ ꯃꯍꯥꯛ ꯃꯇꯧ ꯀꯔꯝꯅ ꯌꯦꯛꯅꯕꯒꯤ ꯂꯩꯕꯥꯛꯇ ꯆꯪꯒꯅꯤ ꯍꯥꯏꯅ ꯋꯥꯈꯜ ꯇꯧꯔꯝꯃꯤ꯫ ꯐꯠꯇꯕ ꯄꯥꯔꯤꯅ ꯈꯔ ꯂꯥꯞꯅ ꯄꯥꯔꯤꯅ ꯔꯥꯖꯀꯨꯃꯥꯔꯤ ꯄꯨꯊꯣꯔꯛꯄ ꯉꯥꯏꯗꯨꯅ ꯂꯩꯔꯝꯃꯤ꯫ ꯑꯐꯕ ꯄꯥꯔꯤꯅ ꯃꯥꯒꯤ ꯐꯤꯖꯣꯜ ꯑꯆꯝꯕ ꯑꯗꯨ ꯈꯔ ꯈꯔ ꯁꯦꯒꯥꯏꯔꯝꯃꯤ, ꯑꯗꯨꯒ ꯂꯥꯏꯔꯕ ꯃꯤꯑꯣꯏ ꯑꯃ ꯁꯥꯔꯝꯃꯤ꯫ ꯃꯥꯒꯤ ꯁꯒꯣꯜ ꯑꯗꯨꯁꯨ ꯌꯥꯝꯅ ꯋꯥꯔꯕ ꯑꯃꯒꯨꯝ ꯃꯥꯜꯍꯜꯂꯝꯃꯤ꯫ ꯑꯁꯨꯝꯅ ꯆꯪꯂꯛꯏ, ꯌꯥꯝ ꯊꯥꯖꯗꯅ ꯂꯥꯟꯃꯤ ꯑꯅꯤꯈꯛ ꯍꯪꯒꯠ ꯍꯟꯗꯥ ꯆꯠꯇꯨꯅ ꯂꯩꯕ ꯊꯦꯡꯅꯔꯦ꯫ ꯃꯁꯥꯗꯤ ꯍꯥꯏꯒꯠꯇꯅ ꯐꯔꯕ ꯂꯥꯟꯃꯤꯅꯤ꯫ ꯃꯥꯅ ꯃꯥꯌꯣꯛꯅꯕ ꯉꯝꯂꯣꯏ, ꯑꯗꯨꯅ ꯀꯔꯤ ꯄꯥꯝꯕꯩ ꯁꯤꯖꯤꯟꯅꯅꯤ ꯍꯥꯏꯅ ꯃꯍꯥꯛ ꯈꯜꯂꯝꯃꯤ꯫ ꯄꯥꯔꯤꯅ ꯃꯥꯒꯤ ꯁꯒꯣꯜ ꯑꯗꯨ ꯍꯥꯟꯅ ꯆꯪꯍꯜꯂꯝꯃꯤ꯫ ꯃꯗꯨ ꯎꯕꯗ ꯂꯥꯟꯃꯤ ꯑꯅꯤ ꯑꯗꯨ ꯃꯥꯕꯨ ꯐꯥꯅꯅꯕ ꯇꯧꯔꯝꯃꯤ꯫ ꯁꯒꯣꯜ ꯑꯗꯨꯅ ꯂꯥꯟꯃꯤ ꯑꯅꯤ ꯑꯗꯨ ꯄꯨꯊꯣꯛꯈ꯭ꯔꯦ, ꯑꯗꯨꯒ ꯆꯤꯡꯒꯤ ꯃꯇꯣꯟꯗꯒꯤ ꯀꯥꯎꯊꯔꯝꯃꯤ꯫ ꯄꯥꯔꯤ ꯃꯥꯒꯤ ꯁꯒꯣꯜ ꯂꯥꯛꯄ ꯉꯥꯏꯔꯝꯃꯤ꯫ ꯂꯥꯛꯂꯕꯗ ꯑꯃꯨꯛ ꯆꯪꯃꯤꯟꯅꯔꯛꯂꯤ꯫ ꯐꯠꯇꯕ ꯅꯤꯡꯊꯧ ꯑꯗꯨꯒꯤ ꯀꯣꯅꯨꯡ ꯑꯗꯨꯗꯤ ꯃꯉꯥꯜ ꯃꯌꯥꯝ ꯑꯃ ꯂꯩ, ꯃꯤ ꯌꯥꯝꯅ ꯂꯩꯕ ꯃꯥꯜꯂꯤ꯫ ꯇꯟꯖꯥ ꯑꯁꯤꯗ ꯔꯥꯖꯀꯨꯃꯥꯔꯤ ꯀꯟꯕ ꯑꯣꯏꯔꯔꯣꯏ꯫ ꯀꯔꯝꯕ ꯀꯥꯟꯗ, ꯀꯔꯝꯕ ꯃꯐꯝꯗ ꯊꯝꯕꯒꯦ ꯍꯥꯏꯕꯁꯨ ꯈꯪꯗꯦꯗꯣ ꯇꯧꯔꯤꯕ꯫ ꯑꯗꯨꯅ ꯄꯥꯔꯤ ꯑꯍꯤꯡꯗꯨꯃꯗꯤ ꯑꯅꯛꯄꯗ ꯑꯣꯏꯅ ꯂꯩꯔꯝꯃꯤ꯫ ꯈꯨꯟꯖꯥꯁꯤꯡ ꯁꯥꯁꯤꯟꯅꯔꯝꯃꯤ꯫ ꯃꯊꯪꯒꯤ ꯅꯨꯃꯤꯠꯇ ꯄꯥꯔꯤꯗꯨ ꯀꯣꯅꯨꯡꯒꯤ ꯃꯅꯥꯛꯇ ꯅꯛꯁꯤꯜꯂꯛꯂꯤ꯫ ꯂꯥꯟꯃꯤ ꯊꯣꯛꯂꯛꯄꯗ ꯁ꯭ꯋꯥꯏ ꯂꯥꯎꯏ꯫ ꯃꯥꯁꯨ ꯄꯥꯈꯠꯃꯟꯗꯅ ꯆꯥꯛꯅꯤꯕ ꯁꯥꯁꯤꯟꯅꯔꯛꯂꯝꯃꯤ꯫ ꯂꯥꯟꯃꯤ ꯑꯗꯨꯅ ꯍꯟꯅ ꯌꯦꯡꯂꯝꯗꯅ ꯆꯠꯈ꯭ꯔꯦ꯫ ꯄꯥꯔꯤ ꯁꯣꯔ ꯁꯥꯡꯅ ꯍꯣꯟꯇꯣꯛꯏ꯫ ꯀꯣꯅꯨꯡ ꯑꯗꯨꯒꯤ ꯅꯥꯀꯜꯗ ꯇꯨꯔꯦꯜ ꯑꯃ ꯆꯦꯟꯕ ꯎꯏ꯫ ꯃꯗꯨ ꯎꯕꯗ ꯃꯍꯥꯛ ꯊꯨꯅ ꯑꯃꯨꯛ ꯂꯥꯛꯏ꯫ ꯉꯥꯗꯨꯅ ꯄꯤꯔꯝꯕ ꯕꯥꯁꯤꯗꯨ ꯂꯧꯊꯣꯛꯂꯝꯃꯤ, ꯑꯗꯨꯒ ꯈꯣꯡꯂꯛꯏ꯫ ꯃꯗꯨꯗꯒꯤ ꯃꯤꯀꯨꯞ ꯈꯔꯒꯤ ꯃꯇꯨꯡꯗ ꯉꯥ ꯑꯗꯨ ꯐꯥꯎꯒꯠꯂꯛꯂꯦ꯫ ꯃꯗꯨꯗ ꯄꯥꯔꯤꯗꯨ ꯌꯥꯝꯅ ꯍꯔꯥꯎꯏ꯫ "ꯃꯔꯨꯞ, ꯑꯩꯅ ꯀꯧꯕ ꯇꯥꯕꯤꯕꯒꯤꯗꯃꯛꯇ ꯅꯍꯥꯛꯄꯨ ꯌꯥꯝꯅ ꯊꯥꯒꯠꯆꯔꯤ꯫ ꯅꯍꯥꯛꯅ ꯑꯩꯒꯤ ꯃꯇꯦꯡ ꯄꯥꯡꯕꯤꯗꯕ ꯌꯥꯗ꯭ꯔꯦ꯫" "ꯀꯔꯤ ꯃꯇꯦꯡꯅꯣ? ꯍꯦꯛꯇ ꯍꯥꯏꯌꯨ꯫ ꯑꯩꯅ ꯁꯣꯏꯗꯅ ꯄꯥꯡꯒꯅꯤ꯫" "ꯑꯩꯒꯤ ꯏꯅꯤꯡꯊꯧꯒꯤ ꯃꯆꯥꯅꯨꯄꯤꯗꯣ ꯂꯩꯕꯥꯛ ꯑꯁꯤꯒꯤ ꯅꯤꯡꯊꯧꯁꯤꯅ ꯐꯥꯗꯨꯅ ꯄꯨꯈ꯭ꯔꯦ꯫ ꯀꯣꯅꯨꯡꯗ ꯆꯪꯕꯁꯨ ꯌꯥꯗ꯭ꯔꯦ꯫ ꯑꯗꯨꯅ ꯅꯍꯥꯛꯅ ꯌꯥꯕꯤꯔꯒꯗꯤ ꯀꯣꯅꯨꯡ ꯑꯁꯤꯗ ꯆꯦꯜꯂꯤꯕ ꯇꯨꯔꯦꯜ ꯑꯁꯤꯗ ꯀꯣꯏꯅ ꯆꯠꯄꯤꯔꯒ ꯔꯥꯖꯀꯨꯃꯥꯔꯤ ꯑꯗꯨꯕꯨ ꯎꯕ꯭ꯔꯥ ꯍꯥꯏꯅ ꯌꯦꯡꯕꯤꯌꯨ꯫ ꯀꯔꯤꯒꯨꯝꯕ ꯎꯕꯤꯔꯕꯗꯤ ꯃꯍꯥꯛꯄꯨ ꯀꯤꯒꯅꯨ꯫ ꯃꯥꯕꯨ ꯀꯟꯕ ꯑꯩ ꯂꯥꯛꯀꯅꯤ ꯍꯥꯏꯅ ꯈꯪꯍꯟꯕꯤꯌꯨ꯫ ꯑꯃꯗꯤ ꯃꯥꯅ ꯊꯥꯖꯅꯕ ꯅꯍꯥꯛꯅ ꯄꯤꯔꯝꯕ ꯕꯥꯁꯤ ꯑꯁꯦ ꯃꯥꯒꯤ ꯃꯐꯝꯗ ꯑꯃꯨꯛꯇ ꯄꯤꯕꯤꯔꯝꯃꯨ꯫" "ꯍꯣꯏ ꯃꯔꯨꯞ, ꯀꯩꯁꯨ ꯋꯥꯒꯅꯨ꯫ ꯑꯩꯅ ꯁꯣꯏꯗꯅ ꯃꯇꯦꯡ ꯄꯥꯡꯒꯅꯤ꯫ ꯅꯪꯒꯤ ꯃꯔꯨꯞ ꯑꯩ ꯂꯩꯔꯤ꯫ ꯑꯩꯒꯤ ꯑꯇꯣꯞꯄ ꯃꯔꯨꯞꯁꯤꯡꯗꯁꯨ ꯃꯇꯦꯡ ꯄꯥꯡꯅꯅꯕ ꯍꯥꯏꯒꯅꯤ꯫ ꯑꯗꯨꯗꯤ ꯑꯩ ꯑꯃꯨꯛꯇ ꯌꯦꯡꯂꯨꯈꯤꯒꯦ꯫ ꯅꯍꯥꯛ ꯃꯐꯝꯁꯤꯗ ꯂꯦꯡꯗꯅ ꯂꯩꯔꯝꯃꯨ꯫" ꯄꯥꯔꯤꯅ ꯉꯥꯗꯨꯗ ꯕꯥꯁꯤꯗꯨ ꯄꯤꯔꯝꯃꯤ꯫ ꯉꯥꯗꯨ ꯏꯔꯣꯜꯅꯨꯡꯗ ꯂꯨꯞꯇꯨꯅ ꯆꯪꯈ꯭ꯔꯦ꯫ ꯑꯁꯨꯝꯅ ꯃꯥꯅ ꯀꯣꯅꯨꯡꯒꯤ ꯃꯅꯨꯡꯗ ꯆꯦꯜꯂꯤꯕ ꯇꯨꯔꯦꯜ ꯑꯗꯨꯗ ꯐꯥꯎꯒꯠꯇꯨꯅ ꯌꯦꯡꯂꯝꯃꯤ꯫ ꯈꯔ ꯂꯥꯞꯅ ꯅꯨꯄꯤ ꯑꯃ ꯀꯞꯇꯨꯅ ꯂꯩꯕꯗꯨ ꯎꯔꯝꯃꯤ꯫ ꯃꯗꯨ ꯎꯕꯗ ꯈꯪꯂꯦ, ꯃꯍꯥꯛ ꯔꯥꯖꯀꯨꯃꯥꯔꯤ ꯑꯗꯨ ꯑꯣꯏꯔꯝꯂꯒꯅꯤ ꯍꯥꯏꯕ꯫ ꯃꯔꯝꯗꯤ ꯌꯦꯛꯅꯕꯒꯤ ꯃꯆꯥꯗꯗꯤ ꯔꯥꯖꯀꯨꯃꯥꯔꯤ ꯑꯣꯏꯔꯒꯁꯨ ꯐꯖꯕ ꯐꯤꯖꯣꯜꯗꯤ ꯀꯔꯤꯁꯨ ꯁꯦꯠꯍꯜꯂꯣꯏ, ꯑꯃꯟꯕ ꯑꯣꯏꯅ ꯁꯦꯠꯍꯟꯒꯅꯤ꯫ ꯉꯥꯗꯨꯅ ꯃꯥꯒꯤ ꯃꯅꯥꯛꯇ ꯆꯪꯁꯤꯜꯂꯛꯇꯨꯅ, "ꯅꯨꯄꯤ ꯃꯆꯥ, ꯅꯪꯕꯨ ꯑꯇꯣꯞꯄ ꯂꯩꯕꯥꯛꯇꯒꯤ ꯐꯥꯗꯨꯅ ꯄꯨꯔꯛꯂꯤꯕꯤ ꯔꯥꯖꯀꯨꯃꯥꯔꯤꯗꯨ ꯅꯠꯇ꯭ꯔꯥ?" ꯔꯥꯖꯀꯨꯃꯥꯔꯤꯗꯨ ꯉꯛꯅ, "ꯀꯔꯤꯅꯣ? ꯉꯥ ꯅꯍꯥꯛꯅ ꯋꯥ ꯉꯥꯡꯕ ꯉꯝꯂꯕ?" "ꯔꯥꯖꯀꯨꯃꯥꯔꯤ, ꯀꯔꯤꯁꯨ ꯆꯤꯡꯅꯒꯅꯨ꯫ ꯅꯪꯕꯨ ꯀꯟꯕ ꯄꯨꯛꯆꯦꯜ ꯌꯥꯝꯅ ꯆꯥꯎꯈ꯭ꯔꯕ ꯅꯨꯄꯥ ꯑꯃ ꯂꯥꯛꯂꯦ꯫ ꯃꯥꯅ ꯅꯪꯕꯨ ꯁꯣꯏꯗꯅ ꯀꯟꯕꯤꯒꯅꯤ꯫ ꯁꯦ, ꯃꯁꯤꯒꯤ ꯕꯥꯁꯤꯁꯦ ꯂꯧꯁꯤꯜꯂꯨ, ꯃꯥꯅ ꯄꯤꯔꯛꯄꯅꯤ꯫ ꯃꯇꯥꯡ ꯆꯥꯔꯕ ꯃꯇꯝꯗ ꯃꯥꯅ ꯂꯥꯛꯇꯨꯅ ꯅꯪꯕꯨ ꯀꯟꯕꯤꯒꯅꯤ꯫" ꯔꯥꯖꯀꯨꯃꯥꯔꯤꯗꯨ ꯉꯛꯄꯒ ꯂꯣꯏꯅꯅ ꯌꯥꯝꯅ ꯍꯔꯥꯎꯔꯝꯃꯤ꯫ "ꯌꯥꯝ ꯅꯨꯡꯉꯥꯏꯖꯔꯦ꯫ ꯑꯩꯗꯤ ꯀꯅꯥꯅꯁꯨ ꯑꯩꯕꯨ ꯀꯟꯕ ꯂꯥꯛꯂꯔꯣꯏꯗ꯭ꯔꯥ ꯍꯥꯏꯅ ꯈꯜꯂꯨꯔꯕꯅꯤ꯫ ꯑꯗꯨꯒ ꯌꯥꯝꯅ ꯂꯥꯏꯒꯗꯕ ꯑꯃꯅ, ꯀꯔꯤꯒꯨꯝꯕ ꯅꯍꯥꯛꯅ ꯃꯐꯝꯁꯤꯗꯒꯤ ꯍꯦꯛ ꯅꯥꯟꯊꯣꯛꯂꯕꯗꯤ ꯌꯥꯝꯅ ꯐꯒꯅꯤ, ꯃꯔꯝꯗꯤ ꯅꯨꯄꯥ ꯑꯗꯨꯗꯤ ꯀꯣꯅꯨꯡ ꯑꯁꯤꯗ ꯂꯥꯏꯅ ꯆꯪꯕ ꯌꯥꯕ ꯅꯠꯇꯕꯅꯤꯅ꯫" "ꯃꯗꯨꯃꯗꯤ ꯑꯩꯅ ꯉꯝꯗ꯭ꯔꯦ ꯃꯔꯨꯞ꯫ ꯐꯠꯇ꯭ꯔꯕ ꯂꯥꯟꯃꯤꯁꯤꯡ ꯑꯁꯤꯅ ꯑꯩꯕꯨ ꯅꯨꯃꯤꯗꯥꯡ ꯋꯥꯏꯔꯝ ꯍꯦꯛ ꯇꯥꯔꯛꯄꯒ ꯃꯤꯠꯁꯦ ꯍꯦꯛꯇ ꯄꯨꯟꯁꯤꯜꯂꯤ, ꯈꯨꯠꯁꯨ ꯄꯨꯟꯁꯤꯟꯗꯨꯅ ꯀꯥꯗ ꯊꯣꯡ ꯂꯣꯟꯗꯨꯅ ꯊꯝꯃꯤ꯫ ꯑꯃꯝꯕ ꯃꯔꯛꯇ ꯑꯩꯍꯥꯛ ꯌꯥꯝꯅ ꯋꯥꯅ ꯈꯥꯡꯏ꯫" "ꯃꯗꯨꯃꯛꯇꯤ ꯌꯥꯝ ꯐꯠꯇꯕ ꯋꯥꯈꯜ ꯑꯣꯏꯒꯅꯤ꯫ ꯐꯔꯦ, ꯑꯗꯨꯗꯤ ꯑꯩ ꯄꯥꯎꯁꯦ ꯃꯉꯣꯟꯗ ꯇꯝꯂꯨꯈꯤꯒꯦ, ꯑꯗꯨꯒ ꯃꯥꯁꯨ ꯀꯔꯤꯅꯣ ꯇꯧꯕ ꯌꯥꯕꯗꯣ ꯇꯧꯖꯔꯁꯅꯨ꯫" ꯉꯥꯗꯨꯅ ꯃꯉꯣꯟꯗ ꯃꯣꯃꯣꯟ ꯅꯣꯛꯂꯝꯂꯒ ꯑꯃꯨꯛ ꯆꯠꯈ꯭ꯔꯦ꯫ ꯄꯥꯎ ꯑꯁꯤ ꯄꯥꯔꯤꯗ ꯇꯝꯂꯝꯃꯤ꯫ "ꯃꯔꯨꯞ, ꯅꯍꯥꯛꯀꯤ ꯂꯧꯁꯤꯡꯅ ꯃꯍꯥꯛꯄꯨ ꯀꯟꯕ ꯉꯝꯕ ꯑꯣꯏꯖꯔꯣ꯫ ꯑꯩꯅ ꯕꯣꯔ ꯄꯤꯔꯕꯅꯤ꯫ ꯅꯪꯒꯤ ꯑꯅꯤꯡꯕꯗꯨ ꯊꯨꯡꯖꯔꯣ꯫" ꯉꯥꯗꯨ ꯆꯪꯈ꯭ꯔꯦ꯫ ꯄꯥꯔꯤꯗꯨ ꯈꯟꯐꯝꯒ ꯑꯝꯇ ꯈꯪꯗ꯭ꯔꯦ꯫ ꯑꯔꯣꯏꯕꯗꯗꯤ ꯃꯍꯥꯛ ꯋꯥꯈꯜ ꯑꯃꯗꯤ ꯂꯥꯛꯂꯤ꯫ ꯅꯨꯃꯤꯗꯥꯡ ꯑꯗꯨꯗ ꯃꯍꯥꯛ ꯀꯣꯅꯨꯡꯒꯤ ꯅꯥꯀꯟꯗ ꯂꯩꯕ ꯂꯥꯟꯃꯤ ꯑꯃ ꯊꯣꯛꯂꯛꯄ ꯉꯥꯏꯕꯅꯤ꯫ ꯂꯥꯏꯕꯛ ꯐꯕꯗꯤ ꯃꯁꯥ ꯈꯔ ꯁꯣꯟꯕ ꯑꯃ ꯊꯣꯛꯂꯛꯏ꯫ ꯃꯗꯨ ꯃꯥꯅ ꯐꯥꯔꯒ ꯋꯥꯟꯊꯍꯜꯂꯝꯃꯤ꯫ ꯃꯥꯒꯤ ꯐꯤꯖꯣꯜ ꯑꯗꯨ ꯁꯦꯠꯆꯤꯜꯂꯦ, ꯑꯗꯨꯒ ꯃꯥꯕꯨ ꯃꯁꯛ ꯈꯪꯗꯅꯕ ꯍꯥꯏꯗꯨꯅ ꯐꯤꯅ ꯃꯃꯥꯏ ꯌꯦꯠꯁꯤꯜꯂꯤ, ꯑꯗꯨꯒ ꯆꯪꯂꯛꯂꯦ꯫ ꯁꯨꯝ ꯁꯨꯝ ꯔꯥꯖꯀꯨꯃꯥꯔꯤꯅ ꯂꯩꯔꯝꯒꯗꯕ ꯀꯥ ꯑꯗꯨ ꯊꯤꯔꯛꯏ꯫ ꯀꯥ ꯃꯊꯛꯁꯤꯡꯗꯁꯨ ꯆꯠꯂꯨꯔꯦ, ꯑꯗꯨꯕꯨ ꯑꯃꯠꯇ ꯊꯦꯡꯅꯗꯦ꯫ ꯀꯥ ꯂꯣꯏꯅ ꯉꯥꯜꯂꯤ, ꯐꯖꯩ꯫ ꯀꯗꯥꯏꯗꯕꯨ ꯂꯣꯠꯂꯤꯕꯅꯣ? ꯃꯍꯥꯛ ꯈꯟꯐꯝ ꯈꯪꯗ꯭ꯔꯦ꯫ ꯂꯣꯠꯐꯝ ꯑꯗꯨ ꯃꯍꯥꯛꯅ ꯀꯟꯅ ꯈꯟꯕꯅꯤ꯫ ꯄꯥꯔꯤ ꯁꯨꯝ ꯌꯦꯡꯂꯛꯄꯗ ꯃꯥꯒꯤ ꯃꯇꯨꯡꯂꯣꯝꯗ ꯀꯥ ꯑꯃꯗꯤ ꯎꯏ, ꯏꯃꯝ ꯃꯝꯃꯤ꯫ ꯃꯍꯥꯛ ꯑꯃꯨꯛꯁꯨ ꯃꯁꯤꯗꯕꯨ ꯃꯤ ꯊꯝꯒꯗ꯭ꯔꯥ ꯍꯥꯏꯅ ꯈꯜꯂꯝꯃꯤ꯫ ꯊꯝꯂꯝꯒꯗꯕ ꯃꯥꯟꯗꯦ, ꯑꯗꯨꯅ ꯆꯪꯂꯣꯏ ꯈꯜꯂꯤ꯫ ꯑꯃꯨꯛꯁꯨ ꯆꯤꯡꯅꯔꯞ ꯇꯧꯏ, ꯑꯗꯨꯅ ꯍꯦꯛꯇ ꯆꯪꯂꯒꯦ ꯈꯜꯂꯤ꯫ ꯃꯥꯅ ꯇꯞꯅ ꯊꯣꯡ ꯑꯗꯨ ꯍꯥꯡꯗꯣꯛꯄ ꯃꯇꯝꯗꯗꯤ ꯄꯣꯇꯣꯟ ꯑꯃꯈꯛ ꯊꯥꯟꯗꯨꯅ ꯂꯩꯔꯝꯃꯤ꯫ ꯑꯃꯝꯕ ꯃꯔꯛ ꯑꯗꯨꯗ ꯀꯔꯤꯅꯣ ꯈꯪꯗꯦ ꯑꯃꯁꯨ ꯂꯦꯡꯂꯛꯄ ꯎꯏ꯫ ꯁꯨꯝ ꯅꯛꯁꯤꯜꯂꯨꯕꯗ ꯔꯥꯖꯀꯨꯃꯥꯔꯤ ꯑꯗꯨ ꯑꯣꯏꯔꯝꯃꯤ꯫ ꯃꯥꯁꯨ ꯊꯨꯅ ꯍꯦꯛꯇ ꯄꯨꯊꯣꯔꯛꯏ꯫ ꯃꯃꯤꯠ ꯑꯗꯨ ꯍꯦꯛ ꯂꯧꯊꯣꯛꯀꯦ ꯇꯧꯕꯅꯤ, ꯀꯅꯥꯒꯨꯝꯕ ꯑꯃ ꯂꯥꯛꯄꯒꯤ ꯈꯣꯟꯖꯦꯜ ꯇꯥꯔꯛꯏ꯫ ꯃꯗꯨꯗ ꯃꯍꯥꯛ ꯊꯣꯡꯖꯤꯜꯂꯣꯝꯗ ꯆꯦꯟꯁꯤꯟꯗꯨꯅ ꯂꯣꯠꯂꯝꯃꯤ꯫ ꯂꯥꯟꯃꯤ ꯑꯗꯨ ꯉꯛꯅ ꯊꯨꯅ ꯆꯪꯁꯤꯜꯂꯛꯏ꯫ ꯄꯥꯔꯤꯅ ꯃꯥꯕꯨ ꯃꯉꯛꯁꯝꯗ ꯁꯨꯔꯒ ꯋꯥꯟꯊꯍꯜꯂꯝꯃꯤ꯫ ꯂꯥꯟꯃꯤꯅ ꯂꯤꯠꯄ ꯐꯨꯔꯤꯠ ꯑꯗꯨ ꯂꯧꯊꯣꯔꯛꯂꯒ ꯔꯥꯖꯀꯨꯃꯥꯔꯤ ꯑꯗꯨꯗ ꯏꯟꯕꯤꯔꯝꯃꯤ, ꯑꯗꯨꯒ ꯍꯧꯒꯠꯄꯤꯔꯝꯃꯤ꯫ ꯔꯥꯖꯀꯨꯃꯥꯔꯤ ꯑꯗꯨꯅ, "ꯅꯍꯥꯛꯂꯥ ꯑꯩꯕꯨ ꯀꯟꯕꯤꯕ ꯂꯥꯛꯂꯤꯕ ꯃꯤꯁꯛ ꯑꯗꯣ?" "ꯃꯥꯅꯤ ꯃꯖꯥ ꯏꯕꯦꯝꯃ, ꯑꯩꯅꯤ꯫ ꯂꯥꯛꯑꯣ, ꯆꯠꯂꯁꯤ꯫" "ꯉꯥꯏꯈꯣ, ꯑꯩꯒꯤ ꯃꯤꯠ ꯑꯁꯦ ꯂꯧꯊꯣꯛꯄꯤꯒꯅꯨ꯫ ꯑꯩ ꯀꯅꯥꯁꯨ ꯎꯅꯤꯡꯗ꯭ꯔꯦ꯫ ꯃꯐꯝ ꯑꯁꯤꯗꯒꯤ ꯂꯥꯟꯊꯣꯛꯄꯒ ꯑꯩꯕꯨ ꯂꯧꯊꯣꯛꯄꯤꯌꯨ꯫" "ꯐꯒꯅꯤ ꯃꯖꯥ ꯏꯕꯦꯝꯃ꯫" ꯑꯁꯨꯝꯅ ꯄꯥꯔꯤꯅ ꯀꯥꯗꯨꯒꯤ ꯅꯥꯀꯟꯗ ꯊꯣꯡꯅꯥꯎ ꯑꯃ ꯂꯩꯕꯗꯣ ꯍꯥꯡꯗꯣꯛꯏ, ꯑꯗꯨꯒ ꯇꯞꯅ ꯔꯥꯖꯀꯨꯃꯥꯔꯤꯕꯨ ꯀꯨꯝꯊꯍꯜꯂꯤ꯫ ꯑꯗꯨꯒ ꯂꯣꯟꯅ ꯃꯈꯣꯏ ꯑꯅꯤ ꯁꯒꯣꯜ ꯇꯣꯡꯗꯨꯅ ꯆꯠꯈ꯭ꯔꯦ꯫ ꯑꯁꯨꯝ ꯑꯁꯨꯝ ꯂꯥꯛꯄꯗ ꯅꯣꯡꯁꯨ ꯉꯥꯜꯂꯛꯀꯗꯧꯔꯦ꯫ ꯁꯣꯝꯗ ꯐꯠꯇꯕ ꯄꯥꯔꯤ ꯑꯗꯨꯗꯤ ꯉꯥꯏꯕ ꯋꯥꯁꯤꯜꯂꯛꯂꯦ꯫ ꯃꯥꯅ ꯄꯥꯏꯔꯤꯕ ꯎꯇꯨꯞ ꯑꯗꯨꯁꯨ ꯂꯨꯝꯁꯤꯜꯂꯛꯂꯦ꯫ ꯄꯥꯔꯤꯗꯨ ꯁꯤꯈ꯭ꯔꯕ ꯖꯥꯠꯂꯥ ꯍꯥꯏꯅꯁꯨ ꯈꯜꯂꯝꯃꯤ꯫ ꯁꯨꯝ ꯍꯥꯏꯅꯔꯤꯉꯩ ꯂꯥꯞꯅ ꯁꯒꯣꯜ ꯊꯧꯔꯒ ꯂꯥꯛꯄꯗꯨ ꯎꯔꯦ꯫ ꯃꯗꯨ ꯎꯕꯗ ꯃꯍꯥꯛ ꯎꯖꯥꯎ ꯑꯗꯨꯒꯤ ꯃꯊꯛꯇ ꯂꯣꯠꯇꯨꯅ ꯂꯩꯔꯝꯃꯤ꯫ ꯑꯗꯨꯒ ꯍꯦꯛ ꯅꯛꯁꯤꯜꯂꯛꯄꯗ ꯄꯥꯔꯤꯒꯤ ꯃꯀꯣꯛ ꯑꯗꯨꯗ ꯊꯥꯔꯝꯃꯤ꯫ ꯃꯗꯨꯗꯒꯤ ꯄꯥꯔꯤꯗꯨ ꯃꯀꯣꯛ ꯉꯥꯎꯅ ꯂꯩꯃꯥꯏꯗ ꯇꯥꯗꯨꯅ ꯂꯩꯔꯝꯃꯤ꯫ ꯔꯥꯖꯀꯨꯃꯥꯔꯤ ꯑꯗꯨꯗꯤ ꯃꯃꯤꯠꯁꯨ ꯍꯥꯡꯗꯣꯛꯇ꯭ꯔꯤ, ꯃꯈꯨꯠꯁꯨ ꯑꯗꯨꯝ ꯄꯨꯜꯂꯤ꯫ ꯑꯗꯨꯅ ꯀꯔꯤ ꯇꯧꯔꯤꯕꯅꯣ ꯈꯪꯗ꯭ꯔꯦ꯫ ꯐꯠꯇꯕ ꯄꯥꯔꯤꯅ ꯑꯐꯕ ꯄꯥꯔꯤꯕꯨ ꯅꯥꯀꯟꯗ ꯏꯟꯊꯣꯛꯂꯝꯂꯒ ꯃꯍꯥꯛ ꯔꯥꯖꯀꯨꯃꯥꯔꯤ ꯑꯗꯨ ꯄꯨꯔꯒ ꯊꯨꯅ ꯀꯣꯅꯨꯡ ꯇꯝꯅ ꯂꯥꯛꯂꯝꯃꯤ꯫ ꯂꯦꯞꯇꯅ ꯂꯥꯛꯄꯅ ꯀꯣꯅꯨꯡꯁꯨ ꯌꯧꯔꯛꯂꯦ, ꯅꯣꯡꯁꯨ ꯉꯥꯜꯂꯦ꯫ ꯅꯤꯡꯊꯧꯗꯨ ꯌꯥꯝ ꯊꯥꯖꯗꯅ ꯐꯠꯇꯕ ꯄꯥꯔꯤꯅ ꯃꯆꯥꯅꯨꯄꯤ ꯄꯨꯗꯨꯅ ꯂꯥꯛꯄꯗꯨ ꯎꯕꯗ ꯌꯥꯝꯅ ꯍꯔꯥꯎꯖꯔꯝꯃꯤ꯫ ꯃꯆꯥꯕꯨ ꯀꯧꯖꯔꯛꯏ꯫ ꯃꯃꯤꯠꯇꯨ ꯂꯧꯊꯣꯛꯂꯦ, ꯃꯈꯨꯠ ꯑꯗꯨꯁꯨ ꯊꯥꯗꯣꯛꯂꯦ꯫ ꯑꯗꯨꯕꯨ ꯔꯥꯖꯀꯨꯃꯥꯔꯤ ꯑꯗꯨꯗꯤ ꯃꯥꯒ ꯂꯥꯛꯃꯤꯟꯅꯔꯤꯕ ꯃꯤ ꯑꯗꯨ ꯈꯔ ꯆꯤꯡꯅꯔꯞ ꯇꯧꯏ ꯑꯃꯗꯤ ꯉꯁꯥꯏ ꯃꯈꯣꯜ ꯈꯔ ꯇꯥꯈꯤꯕꯗꯨ ꯀꯔꯤꯅꯣ ꯃꯥꯗꯤ ꯋꯥꯈꯜ ꯇꯥꯗ꯭ꯔꯦ꯫ "ꯄꯥꯔꯤ, ꯍꯧꯖꯤꯛꯇꯤ ꯅꯍꯥꯛ ꯑꯩꯅ ꯍꯥꯏꯕ ꯋꯥ ꯉꯥꯛꯂꯦꯗꯅ?" "ꯏꯅꯤꯡꯊꯧ, ꯑꯩꯅ ꯍꯥꯟꯅ ꯍꯥꯏꯖꯈꯤꯕꯗꯨꯅꯤ, ꯑꯩꯗꯤ ꯍꯥꯏꯈꯤꯕ ꯋꯥ ꯉꯥꯛꯀꯅꯤ ꯍꯥꯏꯗꯅ꯫ ꯍꯧꯖꯤꯛꯇꯤ ꯑꯩꯅ ꯅꯪꯒꯤ ꯅꯆꯥꯅꯨꯄꯤꯕꯨ ꯅꯪꯒꯤ ꯈꯨꯠꯇ ꯁꯤꯟꯅꯔꯕꯅꯤꯅ ꯑꯩꯒꯤ ꯑꯄꯥꯝꯕ ꯊꯨꯡꯍꯟꯕꯤꯌꯨ꯫ ꯃꯥꯕꯨ ꯑꯩꯉꯣꯟꯗ ꯂꯨꯍꯣꯡꯕꯤꯔꯣ꯫ ꯑꯩ ꯂꯩꯕꯥꯛ ꯑꯁꯤꯒꯤ ꯅꯤꯡꯊꯧꯅꯤ꯫ ꯑꯩꯅ ꯍꯥꯏꯈꯤꯕ ꯉꯥꯡꯈꯤꯕ ꯋꯥ ꯉꯥꯛꯄ ꯇꯥꯕ꯫ ꯑꯩ ꯁꯣꯏꯗꯅ ꯉꯥꯛꯀꯅꯤ꯫" ꯇꯥꯂꯛ ꯑꯗꯨꯗ ꯑꯐꯕ ꯄꯥꯔꯤꯗꯨ ꯁꯒꯣꯜ ꯇꯣꯡꯂꯒ ꯊꯨꯅ ꯂꯥꯛꯏ꯫ ꯃꯀꯣꯛꯇ ꯏꯁꯨ ꯇꯥꯏ꯫ ꯃꯗꯨ ꯎꯕꯗ ꯃꯌꯥꯝꯗꯣ ꯉꯛꯅꯩ꯫ ꯃꯍꯥꯛ ꯊꯨꯅ ꯌꯧꯁꯤꯜꯂꯛꯂꯒ, "ꯏꯅꯤꯡꯊꯧ, ꯔꯥꯖꯀꯨꯃꯥꯔꯤꯕꯨ ꯀꯟꯕ ꯆꯠꯈꯤꯕ ꯃꯤꯁꯛ ꯑꯗꯣ ꯑꯩꯍꯥꯛꯅꯤ, ꯃꯍꯥꯛ ꯅꯠꯇꯦ꯫ ꯃꯥꯗꯤ ꯑꯣꯏꯗꯕ ꯃꯤꯅꯝꯕꯅꯤ꯫" ꯐꯠꯇꯕ ꯄꯥꯔꯤꯅ, "ꯅꯠꯇꯦ, ꯅꯠꯇꯦ, ꯏꯅꯤꯡꯊꯧ꯫ ꯅꯍꯥꯛꯁꯨ ꯑꯃꯨꯛꯇ ꯈꯟꯕꯤꯌꯨ꯫ ꯅꯍꯥꯛ ꯅꯁꯥꯃꯛꯅ ꯑꯩꯉꯣꯟꯗ ꯑꯌꯥꯕ ꯄꯤꯔꯛꯈꯤꯕ ꯅꯠꯇ꯭ꯔꯥ? ꯃꯥꯅ ꯇꯧꯁꯤꯟꯅꯗꯨꯅ ꯅꯆꯥꯅꯨꯄꯤꯕꯨ ꯃꯨꯜꯂꯒ ꯂꯟ ꯊꯨꯝ ꯃꯨꯟꯅꯅꯕ ꯍꯣꯠꯅꯔꯤꯕꯅꯤ꯫" "ꯏꯅꯤꯡꯊꯧ, ꯃꯥꯒꯤ ꯋꯥꯁꯦ ꯑꯔꯥꯟꯕꯅꯤ꯫ ꯃꯥꯅ ꯑꯩꯉꯣꯟꯗ ꯅꯝꯊꯥꯛ ꯇꯧꯗꯨꯅ ꯑꯩꯕꯨ ꯆꯠꯍꯟꯕꯅꯤ꯫ ꯇꯁꯦꯡꯅ ꯑꯩꯅ ꯅꯍꯥꯛꯀꯤ ꯅꯆꯥꯅꯨꯄꯤꯕꯨ ꯀꯟꯕ ꯆꯠꯂꯨꯕꯅꯤ꯫" ꯔꯥꯖꯀꯨꯃꯥꯔꯤ ꯑꯗꯨ ꯅꯨꯄꯥ ꯑꯅꯤꯗꯨꯒꯤ ꯈꯣꯟꯖꯦꯜꯗꯨ ꯇꯥꯔꯦ ꯑꯃꯗꯤ ꯃꯍꯥꯛꯅ ꯕꯥꯁꯤ ꯑꯃꯈꯛ ꯃꯈ꯭ꯋꯥꯡꯗꯒꯤ ꯂꯧꯊꯣꯔꯛꯏ, ꯑꯗꯨꯒ ꯊꯥꯡꯒꯠꯂꯛꯇꯨꯅ, "ꯕꯥꯁꯤꯁꯤꯕꯨ ꯀꯅꯥꯒꯤꯅꯣ?" ꯑꯐꯕ ꯄꯥꯔꯤꯅ ꯃꯈꯨꯠ ꯊꯥꯡꯒꯠꯂꯛꯇꯨꯅ "ꯑꯩꯒꯤꯅꯤ" ꯍꯥꯏꯔꯛꯏ ꯑꯃꯗꯤ ꯐꯠꯇꯕ ꯄꯥꯔꯤꯗꯨꯗꯤ "ꯑꯩꯒꯤ ꯅꯠꯇꯦ" ꯍꯥꯏꯅ ꯍꯥꯏꯔꯛꯏ꯫ ꯃꯗꯨꯗ ꯔꯥꯖꯀꯨꯃꯥꯔꯤ ꯑꯗꯨ ꯋꯥꯈꯜ ꯇꯥꯔꯦ꯫ ꯃꯄꯥꯕꯨꯡꯗ ꯃꯣꯃꯣꯟ ꯅꯣꯛꯅ ꯌꯦꯡꯂꯒ ꯍꯥꯏꯔꯛꯏ, "ꯄꯥꯕꯨꯡ, ꯅꯆꯥ ꯀꯩꯅꯣꯝꯇ ꯍꯥꯏꯖꯒꯦ꯫ ꯑꯩꯕꯨ ꯀꯟꯕꯤꯔꯛꯂꯤꯕ ꯃꯤꯁꯛ ꯑꯗꯣ ꯑꯩ ꯃꯁꯛ ꯈꯪꯏ꯫ ꯑꯩꯕꯨ ꯀꯟꯕꯤꯕ ꯅꯨꯄꯥ ꯑꯗꯨꯅ ꯁꯤꯒꯤ ꯕꯥꯁꯤ ꯑꯁꯦ ꯑꯩꯉꯣꯟꯗ ꯄꯤꯔꯛꯈꯤꯕꯅꯤ꯫ ꯑꯗꯨꯒ ꯌꯦꯡꯉꯨ, ꯑꯩꯅ ꯍꯧꯖꯤꯛꯇ ꯂꯥꯛꯄ ꯂꯝꯕꯤ ꯑꯗꯨꯗ ꯃꯁꯤꯒꯤ ꯅꯨꯄꯥ ꯑꯁꯤꯅ ꯂꯝꯕꯤꯗꯨꯕꯨ ꯊꯠꯇꯨꯅ ꯃꯉꯣꯟꯗ ꯈꯨꯠ ꯊꯥꯗꯨꯅ ꯃꯥꯕꯨ ꯐꯤꯕꯝ ꯑꯁꯤꯗ ꯑꯣꯏꯍꯜꯂꯤꯕꯅꯤ꯫ ꯄꯥꯕꯨꯡ, ꯅꯤꯡꯊꯧꯒꯤ ꯋꯥꯕꯨ ꯍꯤꯛꯇꯣꯛꯄ ꯃꯍꯥꯛꯇꯤ ꯆꯩꯔꯥꯛ ꯄꯤꯕꯤꯌꯨꯗꯣ ꯄꯥꯕꯨꯡ꯫" ꯅꯤꯡꯊꯧꯗꯣ ꯍꯧꯖꯤꯛꯇꯤ ꯐꯠꯇꯕ ꯄꯥꯔꯤ ꯑꯗꯨꯗ ꯃꯩ ꯍꯧꯅ ꯁꯥꯎꯔꯦ꯫ "ꯏꯌꯥ, ꯅꯤꯡꯊꯧ ꯑꯩꯕꯨ ꯁꯤꯡꯅꯕ? ꯍꯩ, ꯀꯅꯥ ꯀꯅꯥ ꯂꯩ? ꯃꯁꯤꯒꯤ ꯅꯨꯄꯥ ꯑꯁꯦ ꯃꯄꯨꯟꯁꯤ ꯆꯨꯞꯄ ꯀꯩꯁꯨꯝꯁꯪꯗ ꯊꯝꯒꯗꯕꯅꯤ꯫ ꯃꯥꯕꯨ ꯃꯇꯤꯛ ꯊꯣꯛꯄ ꯂꯥꯛꯅꯒꯗꯕꯅꯤ꯫ ꯃꯥꯕꯨ ꯋꯥꯍꯟꯒꯗꯕꯅꯤ꯫" ꯐꯠꯇꯕ ꯄꯥꯔꯤꯗꯨ ꯐꯅ ꯀꯟꯅ ꯍꯥꯏꯖꯔꯕꯁꯨ ꯇꯥꯕꯤꯈꯤꯗ꯭ꯔꯦ꯫ ꯃꯥꯒꯤ ꯐꯠꯇꯕ ꯃꯔꯥꯜ ꯑꯗꯨꯅ ꯍꯧꯖꯤꯛꯇꯤ ꯋꯥꯕꯗ ꯋꯥꯕ ꯇꯥꯈ꯭ꯔꯦꯗꯣ꯫ ꯑꯐꯕ ꯄꯥꯔꯤꯗꯤ ꯃꯥꯒꯤ ꯄꯨꯛꯆꯦꯜ ꯆꯥꯎꯕ ꯃꯇꯧ ꯑꯗꯨꯅ, ꯃꯥꯒꯤ ꯃꯤꯅꯨꯡꯁꯤ ꯆꯥꯎꯕ ꯃꯇꯧ ꯑꯗꯨꯅ ꯃꯤꯅ ꯅꯨꯡꯁꯤꯕ ꯃꯤꯁꯛ ꯑꯃ ꯍꯥꯏꯕꯗꯨ ꯑꯣꯏꯗꯨꯅ ꯅꯨꯡꯉꯥꯏꯅ ꯂꯩꯈꯤꯔꯝꯃꯤ꯫ ꯑꯁꯨꯝꯅ ꯅꯤꯡꯊꯧ ꯑꯗꯨꯅ ꯔꯥꯖꯀꯨꯃꯥꯔꯤ ꯑꯗꯨꯕꯨ ꯃꯉꯣꯟꯗ ꯊꯥꯖꯗꯨꯅ ꯃꯈꯣꯏ ꯑꯅꯤꯕꯨ ꯆꯥꯎꯅ ꯂꯨꯍꯣꯡꯈꯤꯔꯝꯃꯤ꯫ ꯔꯥꯖꯀꯨꯃꯥꯔꯤ ꯑꯗꯨꯅꯁꯨ ꯇꯨꯔꯦꯜ ꯑꯗꯨꯒꯤ ꯉꯥ ꯑꯗꯨꯅ ꯄꯤꯔꯝꯕ ꯅꯨꯡꯁꯤꯔꯕ ꯕꯥꯁꯤ ꯑꯗꯨꯕꯨ ꯆꯦꯛꯁꯤꯟꯅ ꯊꯝꯖꯤꯜꯂꯝꯃꯤ, ꯃꯔꯝꯗꯤ ꯕꯥꯁꯤ ꯑꯗꯨ ꯂꯩꯔꯝꯗ꯭ꯔꯕꯗꯤ ꯃꯥꯒꯤ ꯑꯁꯦꯡꯕ ꯅꯨꯡꯁꯤꯕ ꯈꯪꯂꯝꯂꯣꯏ, ꯊꯨꯡꯅꯔꯝꯂꯣꯏ꯫ ꯄꯤꯛꯆꯔꯕꯁꯨ ꯃꯒꯨꯟ ꯂꯩꯈ꯭ꯔꯕ ꯕꯥꯁꯤꯅꯤ, ꯃꯥꯒꯤ ꯊꯃꯣꯏꯒꯤ ꯕꯥꯁꯤ, ꯅꯨꯡꯁꯤ ꯕꯥꯁꯤ꯫ ꯅꯤꯡꯊꯧ ꯑꯗꯨꯁꯨ ꯃꯌꯥ ꯑꯐꯕ ꯑꯃ ꯐꯪꯂꯕꯗ ꯋꯥꯈꯜ ꯅꯨꯡꯉꯥꯏꯅ ꯏꯪꯅ ꯆꯤꯛꯅ ꯂꯩꯈꯤꯔꯝꯃꯤ꯫